ꯗꯥꯏꯔꯦꯛꯇꯔ ꯇꯌꯥꯏ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ 602ꯁꯨꯕ ꯇꯥꯡꯀꯛ꯫ ꯉꯁꯤꯒꯤ ꯋꯥꯔꯤ ꯑꯁꯤ ꯋꯥꯈꯜꯅ ꯁꯥꯒꯠꯆꯕ, ꯃꯤꯌꯥꯝꯒꯤ ꯄꯣꯊꯥꯅꯅꯕꯒꯤꯗꯃꯛ ꯄꯨꯊꯣꯛꯆꯕ ꯋꯥꯔꯤ ꯑꯃꯅꯤ꯫ ꯑꯐꯕꯁꯤꯡ ꯂꯧꯁꯤꯟꯃꯤꯟꯅꯁꯤ, ꯐꯠꯇꯕꯅ ꯅꯥꯀꯟꯗ ꯊꯝꯁꯤ꯫ ꯐꯠꯇꯕꯒꯤ ꯃꯇꯧ ꯇꯝꯂꯕꯗꯤ ꯑꯗꯣꯝꯁꯨ ꯑꯋꯥꯕ ꯁꯣꯏꯗꯅ ꯐꯪꯒꯅꯤ꯫ ꯃꯨꯅꯨ, ꯗꯨꯂꯨ, ꯂꯥꯎ, ꯂꯥꯎ, ꯂꯥꯎ꯫ ꯅꯈꯣꯏ ꯁꯣꯛꯄ꯭ꯔꯥ? ꯅꯈꯣꯏ ꯑꯁꯣꯛꯄꯟ ꯌꯥꯎꯕ꯭ꯔꯣ? ꯁꯥꯔ, ꯑꯁꯣꯛꯄ ꯀꯩꯝꯇ ꯌꯥꯎꯗ꯭ꯔꯤ, ꯁꯥꯔ꯫ ꯑꯩꯈꯣꯏ ꯗꯨꯂꯨꯁꯨ ꯀꯩꯝꯇ ꯁꯣꯛꯇ꯭ꯔꯤ, ꯁꯥꯔ꯫ Thank you, ꯁꯥꯔ꯫ ꯁꯥꯔꯅ ꯃꯇꯝ ꯆꯥꯅ ꯂꯥꯛꯄꯤꯔꯒ ꯑꯩꯈꯣꯏ ꯄꯨꯟꯁꯤ ꯀꯟꯕꯤꯕꯒꯤꯗꯃꯛ ꯌꯥꯝ ꯊꯥꯒꯠꯆꯔꯤ, ꯁꯥꯔ꯫ ꯅꯈꯣꯏ ꯁꯣꯛꯇ꯭ꯔꯤꯁꯤ ꯌꯥꯝꯅ ꯐꯔꯕꯅꯤ꯫ ꯃꯇꯝ ꯆꯥꯅ ꯔꯥꯖꯨꯅ ꯄꯥꯎ ꯄꯤꯔꯛꯄꯗꯒꯤ ꯑꯩꯈꯣꯏ ꯃꯐꯝ ꯑꯁꯤꯗ ꯂꯥꯛꯄꯅꯤ꯫ ꯌꯦꯡꯕ ꯇꯥꯔꯦꯗꯅ, ꯑꯀꯟ ꯑꯊꯧꯁꯤꯡꯁꯤ ꯑꯃꯨꯛ ꯐꯥꯒꯠꯂꯒ ꯀꯅꯥ ꯀꯅꯥ ꯃꯔꯤ ꯂꯩꯅꯕꯁꯤꯡ ꯀꯔꯤ ꯂꯥꯛꯑꯦ ꯍꯥꯏꯕꯗꯨ ꯑꯃꯨꯛ ꯌꯦꯡꯕ ꯇꯥꯔꯦꯗꯅ꯫ ꯁꯥꯔ, ꯃꯈꯣꯏꯁꯤ ꯌꯥꯔꯒꯗꯤ ꯃꯄꯨꯟꯁꯤ ꯆꯨꯞꯄ ꯀꯩꯁꯨꯝꯁꯪꯗ ꯊꯝꯅꯅꯕ ꯑꯀꯟꯕ ꯆꯩꯔꯥꯛ ꯄꯤꯅꯕ ꯍꯣꯠꯅꯕꯤꯌꯨ꯫ ꯌꯥꯝꯅ ꯂꯨꯔꯤꯕꯁꯤ ꯃꯈꯣꯏꯗ ꯑꯀꯟꯕ ꯆꯩꯔꯥꯛ ꯄꯤꯕꯁꯤꯅꯤ꯫ ꯑꯗꯨꯕꯨ ꯇꯣꯉꯥꯟ ꯇꯣꯉꯥꯟꯕꯁꯤꯗ ꯂꯩꯔꯝꯃꯤꯕ ꯈꯨꯠꯁꯨ ꯈꯨꯠꯂꯥꯏ ꯃꯌꯥꯝ, ꯑꯗꯨꯒ ꯗ꯭ꯔꯒ ꯃꯌꯥꯝ, ꯃꯁꯤꯗ ꯀꯦꯁ ꯈꯔ ꯆꯥꯎꯅ ꯄꯥꯟꯖꯜꯂꯒ ꯃꯄꯨꯟꯁꯤ ꯆꯨꯞꯄ ꯖꯦꯜꯗ ꯂꯩꯅꯅꯕ ꯍꯣꯠꯅꯕ ꯇꯥꯔꯦꯗꯅ꯫ ꯂꯥꯛꯑꯣ, ꯂꯥꯛꯑꯣ, ꯆꯠꯅꯕ ꯇꯧꯁꯤ꯫ ꯂꯥꯛꯑꯣ, ꯂꯥꯛꯑꯣ꯫ ꯅꯈꯣꯏ ꯅꯆꯤꯟ ꯅꯅꯥꯎꯗꯤ ꯑꯁꯦꯡꯕ ꯊꯣꯛꯅ ꯅꯨꯡꯁꯤꯅꯈ꯭ꯔꯦ꯫ ꯒꯥꯡꯃꯩꯒꯤꯁꯨ ꯀꯔꯤꯅꯣ ꯑꯃ ꯂꯩꯔꯝꯃꯗꯤ ꯅꯨꯡꯉꯥꯏꯒꯗꯕꯅꯤ꯫ ꯑꯗꯨ ꯑꯣꯏꯔꯗꯤ ꯒꯥꯡꯃꯩ ꯑꯅꯤ ꯁꯨꯔꯗꯤ ꯅꯨꯡꯉꯥꯏꯔꯦꯗꯅꯀꯣ꯫ ꯅꯈꯣꯏ ꯗꯨꯂꯨꯒ ꯕꯨꯂꯨꯒꯁꯤꯗꯤ ꯀꯔꯤꯅꯣ? ꯑꯁ, ꯃꯁꯛꯁꯦ ꯑꯣꯟꯊꯣꯛꯅ ꯃꯥꯟꯅꯈ꯭ꯔꯦ꯫ ꯁꯩꯇ ꯅꯁꯥꯅ ꯅꯁꯥ ꯐꯖꯔꯤꯕ ꯀꯔꯤꯅꯣ, ꯅꯨꯄꯤꯅꯒꯁꯦ ꯌꯥꯝꯅ ꯉꯥꯎꯔꯝꯒꯅꯤꯀꯣ ꯅꯈꯣꯏꯁꯦ꯫ ꯍꯧꯖꯤꯛ ꯃꯇꯝꯒꯤ ꯍꯤꯔꯣ ꯍꯥꯏꯕꯗꯨ ꯅꯈꯣꯏꯁꯤꯅꯤꯅꯦ꯫ ꯑꯁ, ꯅꯨꯡꯉꯥꯏꯕꯅ, ꯅꯨꯡꯉꯥꯏꯕꯅ꯫ ꯅꯈꯣꯏꯕꯨ ꯀꯟꯕ ꯉꯝꯕꯁꯦ, ꯑꯁ, ꯅꯨꯡꯉꯥꯏ꯫ ꯑꯗꯨꯕꯨ ꯉꯁꯤ ꯒꯥꯡꯃꯩꯅ ꯅꯣꯡꯃꯩꯅ ꯀꯥꯞꯄꯒ ꯃꯤ ꯍꯥꯠꯍꯧꯗꯕꯁꯤꯗꯤ, ꯑꯁ, ꯆꯥꯛꯇꯤ ꯆꯥꯕ ꯌꯥꯒꯗꯕ ꯃꯥꯟꯗꯦ꯫ ꯑꯗꯨꯕꯨ ꯁꯤ ꯑꯩꯒꯤ ꯋꯥꯇꯤꯟꯗꯣ ꯑꯃꯨꯛ ꯃꯊꯧ ꯇꯧꯕ ꯇꯥꯔꯦ꯫ ꯀꯔꯤꯁꯨ ꯋꯥꯅꯤꯡꯉꯥꯏ ꯂꯩꯇꯦꯗ꯫ ꯂꯥꯛꯑꯣ, ꯂꯥꯛꯑꯣ, ꯒꯥꯡꯃꯩ, ꯒꯥꯔꯤ ꯊꯧꯔꯣ, ꯆꯠꯅꯕ ꯇꯧꯁꯤ꯫ ꯁꯥꯔ, ꯑꯩꯅ ꯍꯪꯅꯤꯡꯕ ꯑꯃꯗꯤ ꯂꯩ꯫ ꯀꯔꯤꯅꯣ ꯅꯪ ꯑꯃꯨꯛ ꯍꯪꯅꯤꯡꯉꯦꯕꯣ? ꯁꯥꯔ, ꯃꯈꯣꯏ ꯑꯅꯤꯗ, ꯀꯔꯤꯅꯣ ꯅꯈꯣꯏ ꯅꯆꯤꯟ ꯅꯅꯥꯎꯁꯤ ꯀꯔꯤꯅꯣ ꯌꯦꯡꯕꯗꯗꯤ ꯆꯞ ꯃꯥꯟꯅꯔꯦꯀꯣ? ꯑꯍꯟꯒ ꯑꯇꯣꯝꯕꯁꯤꯕꯨ ꯀꯔꯝꯕꯅꯣ? ꯑꯩꯕꯨ ꯌꯦꯡꯕꯗ ꯃꯦꯟ ꯃꯥꯟ ꯇꯥꯗ꯭ꯔꯦ꯫ ꯀꯔꯤꯅꯣ? ꯑꯍꯟꯁꯤꯅ ꯀꯔꯝꯕ ꯁꯣꯝꯒꯤꯁꯤ ꯑꯣꯏꯒꯗꯧꯔꯤꯕ꯭ꯔꯥ? ꯀꯔꯤ ꯁꯣꯝꯒꯤ ꯗꯨꯂꯨ ꯍꯥꯏꯕꯁꯤ ꯑꯣꯏꯒꯗꯧꯔꯤꯕ꯭ꯔꯥ? ꯀꯅꯥ ꯑꯣꯏꯒꯗꯧꯔꯤꯕꯅꯣ? ꯑꯍꯟꯕꯨꯗꯤ, ꯑꯩꯅꯕꯨꯗꯤ ꯑꯍꯟ ꯑꯣꯏꯕꯅꯦꯕ꯫ ꯑꯗ ꯃꯣꯏꯒꯤ ꯄꯣꯛꯄ ꯍꯥꯟꯅ ꯄꯣꯛꯄꯁꯦ, ꯁꯤꯅ ꯃꯅꯥꯎꯅꯨꯄꯥ ꯑꯣꯏ ꯍꯥꯏ꯫ ꯑꯗꯨꯅ ꯏꯕꯥꯅꯤ ꯃꯤꯡ ꯑꯗꯨꯝ ꯀꯧꯅꯔꯕ꯫ ꯑꯩꯈꯣꯏ ꯗꯨꯂꯨꯅ ꯑꯍꯟꯅꯤ, ꯑꯩꯅ ꯑꯇꯣꯝꯕꯅꯤ꯫ ꯑꯁꯦꯡꯕꯒꯤꯗꯤ ꯑꯩꯅ ꯍꯥꯟꯅ ꯄꯣꯛꯄꯖꯥꯠꯅꯤ꯫ ꯈꯪꯗꯦ, ꯁꯤꯁꯨ ꯃꯌꯥꯝꯅ ꯁꯨꯝ ꯍꯥꯏꯕꯅꯤꯀꯣ꯫ ꯍꯥꯟꯅ ꯄꯣꯛꯄꯁꯤꯅ ꯑꯇꯣꯝꯕ ꯑꯣꯏꯌꯦ, ꯑꯗꯨ ꯅꯠꯇ꯭ꯔꯗꯤ ꯄꯨꯟꯁꯤ ꯁꯥꯡꯗꯦꯅ ꯍꯥꯏꯕ꯫ ꯑꯗꯨꯒꯤꯅꯤꯗ꯫ ꯐꯔꯦ, ꯐꯔꯦ, ꯐꯔꯦ꯫ ꯃꯇꯝꯁꯦ ꯑꯥ ꯌꯧꯈ꯭ꯔꯦ꯫ ꯑꯩꯈꯣꯏ ꯆꯠꯅꯕ ꯇꯧꯁꯤ꯫ ꯐꯥꯔꯤꯕ ꯀꯥꯡꯕꯨꯁꯤ ꯑꯔꯥꯏꯕ ꯃꯤ ꯑꯃꯠꯇ ꯑꯣꯏꯔꯣꯏ꯫ ꯀꯔꯤꯅꯣ ꯀꯔꯤꯅꯣ ꯁꯣꯏꯗꯅꯃꯛꯀꯤ ꯀꯔꯤꯒꯨꯝꯕ ꯈꯔꯗꯤ ꯇꯧꯔꯝꯒꯅꯤ꯫ ꯑꯗꯨꯒ ꯅꯈꯣꯏꯁꯨ ꯌꯨꯝꯗ ꯈꯧꯔꯥꯡꯅ ꯉꯥꯏꯔꯝꯃꯅꯤ꯫ ꯆꯠꯅꯕ ꯇꯧꯁꯤ ꯂꯥꯛꯑꯣ꯫ ꯒꯥꯡꯃꯩ꯫ ꯁꯔ꯫ ꯒꯥꯔꯤ ꯊꯧꯅꯕ ꯇꯧꯔꯣꯗꯅ꯫ ꯐꯒꯅꯤ, ꯁꯔ꯫ ꯉꯁꯤꯁꯦ ꯄꯨꯔꯥ ꯀꯔꯤꯅꯣ ꯏꯁꯥꯁꯦ ꯆꯞ ꯃꯥꯟꯅꯕ ꯑꯅꯤ ꯂꯩꯁꯟꯕꯁꯤꯗ ꯀꯔꯤꯅꯣ ꯗꯕꯜ ꯔꯣꯜ ꯖꯦꯀꯤ ꯆꯥꯟꯒꯤ ꯐꯤꯂꯝ ꯆꯞ ꯃꯥꯟꯅꯕ ꯑꯅꯤ ꯀꯔꯤꯅꯣ, ꯃꯣꯏꯒꯤ ꯀꯔꯤꯅꯣ ꯕ꯭ꯔꯗꯔ ꯑꯅꯤ ꯂꯦꯞꯄꯗꯨ ꯃꯥꯜꯂꯦ ꯀꯔꯤꯅꯣ ꯁꯤꯗꯤ ꯍꯦꯂꯣ ꯕ꯭ꯔꯗꯔꯒꯤ ꯇꯥꯏꯞꯅꯤꯅꯦ ꯄꯨꯔꯥ꯫ ꯑꯗꯨꯗꯤ ꯁꯔ ꯒꯥꯔꯤ ꯊꯧꯖꯔꯒꯦ꯫ ꯑꯗꯨꯗꯤ ꯀꯔꯤꯅꯣ ꯕꯨꯂꯨ ꯗꯣꯂꯨ ꯅꯈꯣꯏꯁꯨ ꯂꯥꯛꯑꯗꯅ ꯀꯔꯤ ꯇꯧꯔꯤꯅꯣ? ꯂꯥꯛꯑꯒꯦ, ꯂꯥꯛꯑꯒꯦ꯫ ꯁꯔ ꯒꯥꯡꯃꯩ, ꯑꯩꯈꯣꯏ ꯂꯥꯛꯑꯒꯦ꯫ ꯀꯔꯤꯅꯣꯅꯦ ꯑꯩꯉꯣꯟꯗ ꯁꯔ ꯒꯥꯡꯃꯩ ꯀꯥꯏꯅꯦ? ꯂꯥꯛꯀꯦ, ꯂꯥꯛꯀꯦ, ꯂꯥꯛꯀꯦ꯫ ꯑꯁ, ꯀꯌꯥꯗ ꯅꯨꯡꯁꯤꯈ꯭ꯔꯕꯅꯣꯅꯦ꯫ ꯒꯥꯡꯃꯩ ꯊꯧꯔꯣꯅꯦ꯫ ꯐꯒꯅꯤ, ꯁꯔ꯫ ꯇꯥꯔꯥꯖꯥꯎ, ꯀꯔꯤꯒꯤꯅꯣ ꯃꯣꯏ ꯍꯧꯖꯤꯛ ꯐꯥꯎꯕ ꯂꯥꯛꯇ꯭ꯔꯤꯁꯤꯕꯣ? ꯃꯈꯣꯏꯕꯨ ꯌꯨꯝ ꯌꯧꯔꯛꯑꯅꯤ ꯍꯥꯏꯔꯗꯥꯏꯅꯦ? ꯌꯧꯔꯛꯑꯅꯤ, ꯌꯧꯔꯛꯑꯅꯤ꯫ ꯀꯔꯤꯝꯇ ꯋꯥꯔꯨꯅꯨ ꯀꯩꯅꯣ꯫ ꯄꯨꯝꯅꯃꯛ ꯍꯧꯖꯤꯛꯇꯤ ꯑꯐꯕ ꯌꯥꯏꯐꯕ ꯍꯥꯏꯕꯗꯨ ꯑꯣꯏꯔꯦ꯫ ꯁꯣꯏꯗꯅꯃꯛꯀꯤ ꯃꯆꯤꯟ ꯃꯅꯥꯎ ꯑꯅꯤ ꯌꯧꯔꯛꯑꯅꯤ꯫ ꯇꯨ, ꯇꯨ, ꯂꯥꯛꯑꯦ, ꯂꯥꯛꯑꯦ꯫ ꯕꯨꯂꯨ, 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 ꯀꯔꯤꯃꯠꯇ ꯁꯣꯛꯇꯕ꯭ꯔꯣ? ꯅꯪꯕꯨ ꯀꯔꯤꯒꯨꯝꯕ ꯑꯁꯣꯏ ꯑꯉꯥꯝ ꯀꯔꯤꯃꯠꯇ ꯌꯥꯎꯗꯕ꯭ꯔꯣ? ꯑꯩ ꯀꯔꯤꯝꯇ ꯌꯥꯎꯗꯦ ꯁꯤꯅꯤꯗ꯫ ꯀꯩꯅꯣ, ꯑꯩꯈꯣꯏꯗꯒ ꯂꯩꯔꯝꯃꯤꯁꯦ ꯀꯃꯥꯏꯅ ꯇꯧꯔꯤꯅꯣ? ꯑꯩꯈꯣꯏꯗꯒ ꯅꯪ ꯂꯩꯔꯝꯕꯁꯤꯗꯤ ꯑꯁ ꯌꯥꯝ ꯅꯨꯡꯉꯥꯏ꯫ ꯗꯨꯂꯣ, ꯁꯤꯗ ꯂꯩꯔꯝꯃꯤꯁꯤ ꯌꯦꯡꯉꯨꯅꯦ, ꯁꯨꯟꯇꯥꯁꯨ ꯑꯩꯈꯣꯏꯗ ꯂꯩꯔꯝꯃꯤ꯫ ꯑꯁ, ꯀꯩ ꯍꯥꯏꯗꯣꯏꯅꯣ ꯈꯪꯗꯦ꯫ ꯔꯥꯖꯨ, ꯌꯥꯝꯅ ꯅꯨꯡꯉꯥꯏꯖꯩ꯫ ꯅꯍꯥꯛꯅ ꯃꯇꯝ ꯆꯥꯅ ꯄꯨꯂꯤꯁꯇ ꯄꯥꯎ ꯄꯤꯕꯤꯕꯗꯒꯤ ꯃꯇꯝ ꯆꯥꯅ ꯄꯨꯂꯤꯁ ꯂꯥꯛꯈꯤ ꯑꯃꯗꯤ ꯏꯆꯤꯟ ꯏꯅꯥꯎꯒꯤ ꯄꯨꯟꯁꯤꯕꯨ ꯀꯟꯈꯤ꯫ ꯊꯥꯒꯠꯆꯔꯤ꯫ ꯅꯍꯥꯛꯀꯤ ꯇꯧꯕꯤꯃꯜ ꯄꯨꯟꯁꯤ ꯆꯨꯞꯄꯒꯤ ꯀꯥꯎꯔꯣꯏ꯫ ꯀꯩꯅꯣ ꯗꯨꯂꯣ? ꯃꯗꯨꯕꯨ ꯇꯧꯕꯤꯃꯜ ꯀꯧꯕ꯭ꯔꯅꯤ? ꯃꯗꯨ ꯑꯩꯒꯤ ꯇꯧꯐꯝ ꯊꯣꯛꯄꯅꯤ꯫ ꯑꯩꯒꯤ ꯏꯊꯧꯅꯤ꯫ ꯑꯩꯕꯨ ꯀꯅꯥꯅꯣ? ꯅꯈꯣꯏꯒꯤ ꯃꯔꯨꯞ ꯅꯠꯇ꯭ꯔꯣ? ꯑꯩ ꯅꯪꯒ ꯑꯍꯥꯟꯕꯗ ꯇꯤꯟꯅꯕꯅꯤ꯫ ꯅꯆꯤꯟ ꯅꯅꯥꯎ ꯅꯈꯣꯏ ꯑꯅꯤ ꯅꯣꯡꯃꯇꯗ ꯄꯣꯛꯄꯅꯤ꯫ ꯍꯣꯏ, ꯃꯤꯡꯒꯧꯅ ꯄꯪꯀꯧꯗ ꯀꯧꯅꯔꯁꯨ, ꯑꯩꯒꯤꯗꯤ ꯅꯈꯣꯏ ꯑꯅꯤꯃꯛ ꯆꯞ ꯃꯥꯟꯅꯩ꯫ ꯑꯩꯒꯤ ꯏꯃꯥꯟꯅꯕꯅꯤ, ꯑꯩꯒꯤ ꯃꯔꯨꯞꯅꯤ꯫ ꯑꯩꯅ ꯑꯋꯥꯕ ꯇꯥꯕ ꯃꯇꯝꯗꯁꯨ ꯅꯈꯣꯏꯅ ꯑꯩꯒꯤꯗꯃꯛ ꯂꯦꯞꯄꯤꯔꯣꯏꯗ꯭ꯔꯅꯤ? ꯔꯥꯖꯨ, ꯀꯔꯤꯅꯣ ꯅꯪ ꯍꯥꯏꯗꯨꯕꯨ? ꯅꯪꯒꯤ ꯑꯋꯥꯕ ꯇꯥꯕꯁꯨ ꯑꯩꯈꯣꯏꯗ ꯑꯋꯥꯕ ꯇꯥꯕꯒ ꯆꯞ ꯃꯥꯟꯅꯩ꯫ Anyway, thank you so much. Thank you. Sunita, ꯑꯩꯈꯣꯏꯗ ꯂꯥꯛꯄꯗꯤ ꯀꯩ ꯆꯥꯅꯤ? ꯅꯪ ꯉꯁꯤ ꯑꯩꯈꯣꯏꯗ ꯂꯥꯛꯄꯁꯦ ꯌꯥꯝ ꯅꯨꯡꯉꯥꯏ꯫ ꯑꯗꯣ ꯀꯩ ꯍꯥꯏꯗꯣꯏꯅꯣ ꯈꯪꯗꯦ꯫ ꯗꯨꯂꯣ, ꯀꯩ ꯍꯥꯏꯗꯣꯏꯅꯣ ꯑꯩꯕꯣ? ꯀꯩ ꯇꯧꯗꯣꯏꯅꯣ ꯑꯩ ꯒ꯭ꯌꯥꯟ ꯇꯥꯗ꯭ꯔꯦꯕ꯫ ꯀꯩꯝꯇ ꯈꯜꯂꯨꯅꯨ꯫ ꯉꯁꯤ ꯂꯥꯏꯔꯕ ꯅꯪ ꯑꯩꯒꯤ ꯈꯥꯡꯄꯣꯛꯁꯪꯁꯤꯗ ꯃꯍꯥꯛꯅ ꯂꯥꯛꯄꯤꯔꯤꯕꯁꯦ ꯅꯪꯒꯤ ꯊꯃꯣꯏꯕꯨ ꯃꯁꯛ ꯃꯨꯟꯅ ꯈꯪꯂꯕꯅꯤ꯫ ꯀꯔꯤꯅꯣ ꯍꯥꯏꯁꯤꯕꯣ? ꯑꯩꯒꯤ ꯊꯃꯣꯏ ꯃꯁꯛ ꯃꯨꯟꯅ ꯈꯪꯉꯦꯕ? ꯑꯩꯒꯤ ꯊꯃꯣꯏ ꯃꯁꯛ ꯃꯨꯟꯅ ꯈꯪꯕ ꯍꯥꯏꯗꯤ ꯀꯩꯅꯣꯕ? ꯑꯩꯗꯤ ꯏꯁꯩ ꯇꯧꯋꯦꯕ꯫ ꯌꯥꯝꯅ ꯍꯔꯥꯎꯕ ꯑꯃ ꯌꯥꯎꯁꯜꯂꯛꯑꯦ ꯏꯁꯩꯗ꯫ ꯆꯤꯟꯗꯗꯤ ꯍꯥꯏꯗꯤ ꯌꯥꯝ ꯍꯥꯏꯅꯤꯡꯕꯀꯣ꯫ ꯑꯗꯣ ꯍꯥꯏꯕꯗꯤ ꯀꯤꯗꯤ ꯀꯤꯖꯕ ꯍꯥꯏꯇꯥꯔꯦ꯫ ꯍꯥꯏꯌꯣ, ꯕꯨꯂꯨ꯫ ꯉꯁꯤꯗꯤ ꯍꯥꯏꯌꯣ꯫ ꯅꯪꯒꯤ ꯅꯆꯤꯟꯗ ꯐꯥꯎꯔꯛꯄ ꯄꯨꯝꯅꯃꯛ ꯍꯥꯏꯌꯣ꯫ ꯇꯜꯂꯦ, ꯏꯀꯥꯏꯖꯩ꯫ ꯁꯤꯗ ꯏꯌꯥꯝꯕ ꯂꯩꯔꯒ ꯑꯩ ꯀꯃꯥꯏ ꯍꯥꯏꯗꯣꯏꯅꯣ? ꯑꯁꯦꯡꯕ ꯌꯥꯝ ꯅꯨꯡꯉꯥꯏ꯫ ꯅꯪ ꯁꯤꯗ ꯂꯥꯛꯄꯤꯕꯁꯦ ꯌꯥꯝ ꯅꯨꯡꯉꯥꯏ꯫ ꯑꯩꯒꯤ ꯃꯑꯣꯡ, ꯊꯤꯀꯥꯡ ꯏꯆꯥꯎ ꯆꯥꯎꯕ, ꯏꯄꯪ ꯄꯪꯕ ꯑꯩꯒꯤ ꯃꯑꯣꯡꯁꯦ ꯁꯤ ꯈꯪꯅ ꯈꯪꯅ ꯅꯪꯅ ꯑꯩꯈꯣꯏꯗꯒ ꯂꯥꯛꯄꯤꯕꯁꯦ ꯌꯥꯝ ꯅꯨꯡꯉꯥꯏꯕ ꯋꯥꯅꯤꯗ꯫ ꯑꯁꯦꯡꯕ, ꯌꯥꯝꯅ ꯅꯨꯡꯉꯥꯏ ꯑꯁꯦꯡꯕ, ꯁꯨꯅꯤꯇꯥ꯫ ꯀꯩ ꯍꯥꯏꯗꯣꯏꯅꯣ ꯈꯪꯗꯦ ꯑꯩ꯫ ꯗꯨꯂꯣ, ꯑꯩ ꯀꯩ ꯍꯥꯏꯗꯣꯏꯅꯣ ꯈꯪꯗꯦ꯫ ꯔꯥꯖꯨ, ꯁꯤꯕꯨ ꯑꯩ ꯀꯩ ꯍꯥꯏꯗꯣꯏꯅꯣꯕ? ꯑꯗꯨꯒꯤ ꯁꯔꯨꯛ ꯑꯩꯈꯣꯏꯗ ꯂꯥꯛꯄꯁꯤ ꯆꯥꯛ ꯊꯣꯡꯉꯣꯅ ꯍꯥꯏꯌꯨꯗꯅ꯫ ꯀꯩꯅꯣꯗ, ꯑꯩꯈꯣꯏ ꯃꯥꯅ ꯑꯃꯨꯛ ꯉꯥꯡꯗꯅ ꯑꯃꯨꯛ, ꯃꯤꯁꯤꯗꯩꯗ ꯑꯩꯈꯣꯏ ꯁꯤꯗ ꯂꯥꯛꯑꯒ ꯃꯤ ꯃꯆꯥꯗꯨꯕꯨ ꯆꯥꯛ ꯊꯣꯡꯍꯜꯂꯣꯅ ꯍꯥꯏꯔꯗꯤ ꯀꯃꯥꯏꯅ ꯇꯧꯗꯣꯏꯅꯣꯃꯦ? ꯑꯁ, ꯅꯣꯏꯁꯨ ꯄꯨꯔꯥ ꯕꯦꯔꯥꯅꯤ꯫ ꯄꯨꯔꯥ ꯕꯦꯔꯥꯅꯤ ꯍꯥꯏꯁꯤꯅꯤ ꯅꯣꯏ꯫ ꯕꯨꯂꯨ, ꯑꯗꯨꯗꯤ ꯑꯩ ꯆꯥꯛ ꯊꯣꯡꯉꯨꯔꯒꯦ꯫ ꯏꯃꯥꯗꯨꯁꯨ ꯑꯩ ꯍꯥꯏꯅꯔꯨꯔꯒꯦ꯫ ꯑꯗꯨꯒ ꯃꯊꯛ ꯊꯣꯡꯕꯗꯁꯨ ꯑꯩ ꯍꯥꯏꯔꯒꯦ꯫ ꯏꯆꯝ ꯆꯝꯅ ꯆꯥꯛ ꯆꯔꯥ ꯑꯃ ꯊꯣꯡꯉꯝꯃꯒ ꯑꯩꯅ ꯆꯠꯈꯤꯕꯗꯗꯤ ꯀꯩꯁꯨ ꯀꯥꯏꯗꯦꯗꯅ꯫ ꯍꯣꯔꯦꯟ ꯍꯥꯎꯏ ꯍꯥꯎꯇꯦꯗꯤ, ꯃꯗꯨꯃꯗꯗꯤ ꯍꯥꯏꯅꯗꯕꯤ ꯑꯩ ꯆꯥꯛ ꯊꯣꯡꯉꯨꯔꯒꯦꯀꯣ꯫ ꯀꯩꯅꯣ ꯍꯥꯏꯁꯤꯕꯣ ꯑꯩꯕꯣ? ꯄꯨꯔꯥ ꯃꯪꯂꯥꯔ ꯈꯪꯗꯦꯅ꯫ ꯍꯟꯗꯛꯀꯤ ꯃꯇꯥꯡꯁꯤꯗꯤ, ꯑꯁ, ꯀꯔꯤꯅꯣ? ꯗꯨꯂꯣ, ꯅꯪꯒꯤ ꯍꯟꯗꯛꯀꯤ ꯕꯦꯠ ꯑꯆꯧꯕꯗꯤ ꯌꯥꯝ ꯐꯩꯌꯦ ꯑꯩꯉꯣꯟꯗꯗꯤ꯫ ꯌꯥꯝ ꯐꯩꯌꯦ꯫ ꯃꯥ ꯊꯦꯡꯅꯔꯝꯗꯗꯤ ꯁꯤ ꯍꯥꯏꯔꯛꯇꯧ ꯃꯥꯟꯗꯦ ꯑꯁꯦꯡꯕ꯫ ꯆꯥꯛ ꯊꯣꯡꯉꯒꯦꯅ ꯍꯥꯏꯔꯤꯌꯦ꯫ ꯑꯁ, ꯀꯃꯥꯏꯅ ꯇꯧꯗꯣꯏꯅꯣ ꯈꯪꯗꯦ ꯁꯤꯗ꯫ ꯆꯥꯅꯤꯡꯕꯅ ꯁꯤꯔꯦ ꯑꯁꯦꯡꯕ꯫ ꯆꯥꯅꯤꯡꯕꯅ ꯁꯤꯔꯦ ꯍꯥꯏꯁꯤꯅꯤ꯫ ꯔꯥꯖꯨ, ꯑꯩꯈꯣꯏ ꯕꯨꯂꯨꯁꯦ ꯑꯝꯇ ꯊꯦꯝꯖꯤꯜꯂꯨ꯫ ꯑꯩ ꯏꯀꯥꯏꯕ ꯑꯃ ꯌꯥꯎꯔꯦ꯫ ꯑꯇꯥꯕ ꯑꯩꯅ ꯏꯀꯥꯏꯔꯦ꯫ ꯃꯤꯒꯤ ꯃꯆꯥꯁꯤ ꯏꯀꯥꯏꯕ ꯇꯥꯔꯦ꯫ ꯑꯩ ꯑꯃꯨꯛꯇ ꯏꯔꯨꯖꯔꯨꯈꯤꯒꯦꯀꯣ꯫ ꯌꯥꯅꯤ, ꯌꯥꯅꯤ, ꯆꯪꯉꯣ, ꯆꯪꯉꯣ꯫ ꯁꯤꯗꯒꯤꯗꯤ ꯃꯇꯩꯅꯤꯅ ꯈꯤꯇꯪ ꯎꯁꯟꯅꯗ ꯈꯔ ꯇꯥꯁꯟꯅꯗ ꯈꯔ ꯂꯩꯕꯤꯔꯣ꯫ ꯑꯗꯨꯝ ꯐꯅꯕ ꯅꯅꯥꯏ ꯍꯣꯠꯅꯖꯔꯛꯀꯦ꯫ ꯑꯗꯨꯝ ꯅꯅꯥꯏ ꯐꯅꯕ ꯍꯣꯠꯅꯖꯔꯛꯀꯦ꯫ ꯀꯩꯅꯣ ꯍꯥꯏꯁꯤꯕꯣ? ꯃꯇꯩ ꯑꯗꯨ ꯐꯅꯕ ꯍꯣꯠꯅꯩ꯫ ꯀꯩꯅꯣ ꯍꯥꯏꯗꯨꯕꯣ? ꯀꯩꯅꯣ ꯅꯪ, ꯀꯩꯅꯣꯕ ꯅꯪ ꯍꯧꯖꯤꯛ ꯍꯥꯏꯗꯨꯕꯣ? ꯑꯣ, ꯏꯕꯨꯡꯉꯣ, ꯀꯩꯁꯨ ꯇꯧꯔꯣꯏ꯫ ꯅꯨꯄꯤ ꯆꯦꯟꯗꯧ ꯅꯠꯇꯦ꯫ ꯉꯁꯤ ꯂꯥꯛꯏꯉꯩꯁꯤꯗ ꯆꯥꯛ ꯏꯟꯁꯥꯡ ꯑꯃ ꯊꯣꯡꯉꯝꯃꯒ ꯃꯊꯦꯜ ꯑꯃꯗꯤ ꯃꯍꯥꯎ ꯌꯦꯡꯕꯗꯨꯗꯤ ꯌꯥꯏꯗꯅ, ꯍꯥ? ꯀꯅꯥꯅ ꯈꯪꯅꯤ? ꯍꯌꯦꯡ ꯅꯨꯄꯤ ꯊꯤꯔꯒꯗꯤ ꯑꯩꯈꯣꯏꯗ ꯅꯣꯡ ꯐꯥꯗꯣꯛ ꯆꯥꯛ ꯏꯟꯁꯥꯡ ꯆꯥꯁꯤ ꯈꯣꯠꯁꯦꯅ ꯍꯥꯏꯔꯛꯇꯧꯗꯤ ꯃꯥꯟꯗꯦ꯫ ꯈꯔ ꯍꯥꯎꯅ ꯊꯣꯡꯕꯤꯌꯨꯀꯣ꯫ ꯏꯅꯦ, ꯅꯉꯣꯟ ꯅꯨꯄꯤ ꯆꯪꯈ꯭ꯔꯕꯅꯤ꯫ ꯏꯟꯁꯥꯡ ꯍꯥꯎꯅꯕꯗꯨ ꯏꯅꯦ ꯍꯣꯠꯅꯕꯤꯔꯣ꯫ ꯁꯧꯒ꯭ꯔꯤ ꯑꯣꯏꯔꯒꯁꯨ ꯈꯨꯕꯤ ꯇꯠꯍꯟꯕꯤꯌꯨ꯫ ꯏꯔꯣꯝꯕ ꯑꯣꯏꯔꯒꯁꯨ ꯂꯩ ꯍꯦꯛꯇ ꯇꯠꯍꯟꯕꯤꯌꯨ꯫ ꯀꯩꯅꯣ ꯍꯥꯏꯁꯤꯕꯣ? ꯂꯩ ꯇꯠꯍꯟꯕꯤꯌꯨ ꯍꯥꯏꯁꯤꯕꯣ? ꯑꯩꯗꯤ ꯂꯩ ꯇꯠꯄꯗꯤ ꯉꯝꯃꯣꯏ, ꯁꯨꯅꯤꯇꯥ꯫ ꯈꯥꯝꯃꯣ, ꯈꯥꯝꯃꯣ꯫ ꯁꯥꯔ, ꯃꯈꯣꯏ ꯑꯁꯨꯛ ꯌꯥꯝꯕꯁꯤ ꯀꯗꯥꯏꯗ ꯂꯩꯒꯅꯤ, ꯁꯥꯔ? ꯂꯣꯏꯅꯃꯛ ꯂꯣꯀꯞꯇ ꯄꯨꯔꯛꯑꯣ꯫ ꯂꯣꯏꯅꯃꯛ ꯄꯨꯁꯜꯂꯣ꯫ ꯐꯒꯅꯤ, ꯁꯥꯔ꯫ ꯏꯟꯁꯄꯦꯛꯇꯔ, ꯀꯔꯤꯁꯨ ꯀꯥꯟꯅꯗꯕꯗ ꯃꯇꯝ ꯃꯥꯡꯍꯟꯅꯅꯕ ꯍꯣꯠꯅꯒꯅꯨ꯫ ꯅꯪꯅ ꯄꯥꯝꯕꯗꯨ ꯀꯌꯥꯅꯣ ꯍꯥꯏꯌꯨ꯫ ꯅꯪꯅ ꯄꯥꯝꯕꯗꯨ ꯂꯣꯏꯅ ꯄꯤꯔꯒ ꯂꯣꯏꯔꯕ ꯅꯠꯇ꯭ꯔꯣ? ꯅꯈꯣꯏ ꯄꯨꯂꯤꯁ ꯍꯥꯏꯁꯤꯗꯤ ꯄꯩꯁꯥ ꯅꯠꯇ꯭ꯔꯅꯦ? ꯍꯣꯏ, ꯄꯩꯁꯥ ꯀꯌꯥꯅꯣ? ꯉꯁꯥꯏ ꯃꯈꯩ ꯅꯪꯅ ꯇꯧꯕ ꯗ꯭ꯔꯃꯥꯗꯣ ꯑꯩ ꯂꯣꯏꯅ ꯈꯪꯉꯤ꯫ ꯃꯐꯝ ꯑꯁꯤ ꯌꯧꯔꯒ ꯔꯦꯠ ꯋꯥꯡꯈꯠꯅꯕ ꯅꯠꯇ꯭ꯔꯣ? ꯉꯥꯏꯍꯥꯛ ꯂꯩꯔꯕꯗꯤ ꯅꯪꯒꯤ ꯅꯊꯛꯇ ꯐꯣꯟ ꯇꯧꯔꯛꯀꯗꯕ ꯉꯥꯛꯇꯅꯤ꯫ ꯀꯔꯤꯁꯨ ꯀꯥꯟꯅꯔꯣꯏ, ꯃꯇꯝ ꯃꯥꯡꯅꯕꯅꯤ꯫ ꯂꯨꯄꯥ ꯀꯌꯥꯅꯣ ꯍꯥꯏꯌꯨ꯫ ꯍꯩ, ꯎꯁꯤꯠ ꯊꯑꯣꯏꯗꯕꯗꯤ ꯑꯩꯉꯣꯟꯗ ꯍꯥꯏꯔꯛꯀꯅꯨ꯫ ꯁꯦꯜ ꯈꯔꯅ ꯂꯩꯔꯒ ꯆꯠꯄ ꯌꯥꯕ ꯃꯤꯗꯣ ꯑꯩ ꯅꯠꯇꯦ꯫ ꯑꯩ ꯏꯟꯁꯄꯦꯛꯇꯔ ꯇꯌꯥꯏ꯫ ꯀꯔꯤ? ꯏꯟꯁꯄꯦꯛꯇꯔ ꯇꯌꯥꯏ? ꯇꯥꯔꯦ, ꯇꯥꯔꯦ, ꯇꯥꯔꯦ꯫ ꯅꯪꯒꯤ ꯅꯃꯤꯡ ꯌꯥꯝ ꯇꯥꯔꯦ꯫ ꯀꯔꯤꯅꯣ? ꯅꯨꯄꯤ ꯑꯉꯥꯡꯒꯤ ꯀꯦꯁ ꯈꯔꯗ, ꯃꯤꯍꯥꯠ ꯃꯤꯄꯨꯟ ꯈꯔꯗ ꯅꯪꯅ ꯈꯔ ꯐꯥꯔꯒ ꯖꯦꯜꯗ ꯈꯔ ꯊꯝꯕ, ꯃꯗꯨꯗꯤ ꯌꯥꯝꯅ ꯐꯩꯀꯣ꯫ ꯃꯗꯨꯗꯤ ꯌꯥꯝꯅ ꯐꯕ ꯋꯥ꯫ ꯑꯗꯨꯒꯅꯦ, ꯁꯤꯒꯨꯝꯕ ꯀꯦꯁ ꯑꯁꯤꯒꯤꯗꯤ ꯅꯪ ꯌꯥꯎꯗꯕ ꯐꯩ꯫ ꯃꯗꯨꯅ ꯅꯪꯒꯤ ꯇꯨꯡꯒꯤ ꯄꯨꯟꯁꯤꯗ ꯈ꯭ꯋꯥꯏꯗꯒꯤ ꯑꯐꯕ ꯑꯣꯏꯒꯅꯤ꯫ ꯅꯪꯅ ꯇꯧꯔꯤꯕꯁꯤꯡ ꯑꯗꯨꯗꯤ ꯀ꯭ꯔꯥꯏꯝ ꯃꯆꯥ ꯃꯆꯥ ꯇꯧꯕ ꯃꯤ ꯍꯥꯠꯄ ꯑꯃꯅꯤ꯫ ꯃꯈꯣꯏꯒꯤ ꯃꯅꯤꯡ ꯊꯨꯡꯗꯕ ꯈꯔꯒꯤ ꯃꯤ ꯍꯥꯠꯇꯣꯛ ꯍꯥꯠꯆꯤꯟ ꯇꯧꯕꯗ ꯃꯤ ꯈꯔ ꯐꯥꯗꯣꯛ ꯐꯥꯖꯤꯟ ꯇꯧꯕꯒꯤ ꯋꯥꯅꯤꯗꯅ꯫ ꯑꯩꯒꯤ ꯃꯤꯡ ꯑꯥꯔ.ꯀꯦ. ꯃꯥꯏꯄꯥꯛꯁꯟ꯫ ꯅꯪꯒꯨꯝꯕ ꯀꯔꯤꯁꯨ ꯂꯩꯇꯕ ꯄꯨꯂꯤꯁ ꯏꯟꯁꯄꯦꯛꯇꯔ ꯑꯃꯗꯤꯅꯦ, ꯀꯩꯁꯨ ꯅꯠꯇꯦ꯫ ꯅꯕꯨꯡꯉꯣ ꯑꯩꯅꯅꯦ, ꯂꯥꯟꯊꯣꯛꯑ ꯂꯥꯟꯊꯣꯛꯑ ꯂꯥꯛꯏꯁꯦ꯫ ꯑꯆꯧ ꯑꯆꯧꯕ, ꯑꯆꯧ ꯑꯆꯧꯕ ꯅꯪꯒꯤ ꯅꯊꯛꯇ ꯂꯩꯕ ꯀꯌꯥ꯫ ꯉꯥꯏꯍꯥꯛꯇ ꯉꯥꯏꯔꯦ꯫ ꯅꯪꯉꯣꯟꯗ ꯀꯣꯜ ꯇꯧꯔꯛꯄ ꯃꯇꯝꯗ ꯅꯪꯅ ꯀꯔꯤ ꯇꯧꯒꯗꯒꯦꯗꯣ ꯅꯃꯤꯠ ꯄꯤꯔ ꯌꯦꯡꯉꯨ꯫ ꯉꯃꯥꯏ, ꯁꯔ! ꯄꯨꯁꯜꯂꯣ꯫ ꯃꯄꯝ ꯊꯤꯠꯄ ꯃꯈꯩ ꯀꯗꯥꯏ ꯀꯗꯥꯏꯗ ꯄꯣꯠ ꯆꯩ ꯂꯩ ꯍꯥꯏꯗꯨꯅ ꯍꯪꯒꯗꯕ꯫ ꯐꯪꯅꯤ, ꯁꯔ꯫ ꯀꯔꯤꯅꯣ ꯎꯁꯤꯠ ꯊꯑꯣꯏꯗꯕ ꯀꯥꯏꯗꯤ ꯑꯩꯈꯣꯏ ꯁꯥꯔꯗꯗꯤ ꯇꯧꯕꯤꯒꯅꯨꯀꯣ꯫ ꯅꯪ ꯁꯤꯒꯤ ꯃꯐꯝꯁꯤꯗꯤ ꯀꯔꯤꯅꯣ ꯈꯪꯗ꯭ꯔꯤ꯫ ꯁꯤꯗꯩꯗ RK ꯃꯩꯄꯥꯛ ꯁꯅꯥꯒ ꯌꯥꯕꯖꯥꯠ ꯅꯠꯇꯦ꯫ ꯂꯥꯛꯑꯣ, ꯂꯥꯛꯑꯣ, welcome to the our new home. ꯂꯥꯛꯈꯤꯌꯨ, ꯂꯥꯛꯈꯤꯌꯨ꯫ ꯑꯣꯏ, ꯅꯔꯣꯟ ꯐꯥꯎꯕ ꯁꯦꯡꯅ ꯉꯥꯡꯗꯕ ꯅꯪꯅ, ꯅꯔꯣꯟ ꯐꯥꯎꯕ ꯁꯦꯡꯅ ꯉꯥꯡꯗꯕ ꯅꯪꯅ ꯑꯩꯒꯤ ꯊꯛꯇ꯫ ꯀꯔꯤꯅꯣꯅꯦ? ꯃꯥꯅ ꯁꯤꯗ ꯂꯥꯛꯑꯒ ꯑꯩꯈꯣꯏꯅ ꯄꯨꯂꯤꯁ ꯑꯣꯏꯔꯒ ꯃꯥꯅ ꯑꯐꯥꯎꯕ ꯑꯣꯏꯅ ꯁꯥꯖꯤꯜꯂꯤꯅꯦ, ꯀꯔꯤꯅꯣꯅꯦ? ꯅꯪꯒꯤꯁꯤꯕꯨ ꯀꯔꯤꯅꯣ? ꯅꯪꯅ ꯑꯣꯏꯅ ꯑꯩꯈꯣꯏꯗ ꯑꯣꯟꯈꯠꯂꯒ ꯋꯥꯍꯪ ꯄꯥꯎꯍꯪ ꯇꯧꯕꯤꯒꯗꯕ꯭ꯔꯣ? ꯈꯨꯔꯨꯝꯖꯒꯦ ꯄꯥꯕꯨꯡ, ꯌꯥꯝꯅ ꯅꯨꯡꯉꯥꯏꯖꯔꯦ ꯄꯥꯕꯨꯡ꯫ ꯅꯃꯥꯏꯗꯨ ꯀꯤꯟꯅ ꯊꯤꯟꯖꯤꯜꯂꯗꯤꯀꯣ, ꯌꯥ ꯑꯍꯨꯝ ꯃꯔꯤ ꯇꯦꯛꯀꯅꯤ꯫ ꯉꯝꯃꯩ, ꯁꯔ, ꯑꯩ ꯋꯥ ꯍꯪꯒꯦ꯫ ꯐꯒꯅꯤ, ꯁꯔ꯫ ꯁꯤ ꯌꯧꯔꯗꯤ, ꯁꯔ, ꯀꯔꯤꯅꯣ ꯁꯤꯕ ꯀꯤꯔꯛꯇ꯭ꯔꯦꯗ, ꯁꯔ꯫ ꯊꯕꯛ ꯇꯠꯀꯦ ꯇꯠꯁꯅꯨ, ꯁꯔ꯫ ꯁꯤꯕꯨ ꯑꯩꯈꯣꯏꯅ ꯍꯤꯡꯅ ꯄꯣꯛꯍꯟꯕꯁꯤ, ꯁꯔ, ꯈ꯭ꯋꯥꯏꯗꯒꯤ ꯂꯥꯟꯕꯅꯤꯗ, ꯁꯔ꯫ ꯑꯁꯤꯒꯨꯝꯕ ꯃꯤꯁꯤꯗꯤ ꯀꯣꯛ ꯆꯦꯜꯍꯜꯂꯒ ꯍꯥꯠꯇꯣꯛꯀꯗꯕꯅꯤꯗ, ꯁꯔ꯫ ꯑꯁꯨꯝꯅ ꯀꯔꯤꯅꯣ ꯃꯥꯅ ꯊꯃꯣꯏꯁꯤ ꯈꯣꯏꯗꯧ ꯁꯥꯎꯒꯠꯅꯅ ꯃꯥꯅ ꯉꯥꯡꯕ ꯁꯛꯄ ꯃꯌꯥꯝꯁꯤ ꯇꯥꯔꯒ, ꯁꯔ, ꯊꯃꯣꯏꯁꯤꯗ ꯂꯩꯕ ꯌꯥꯗꯦ, ꯁꯔ꯫ ꯑꯩ ꯊꯕꯛ ꯇꯠꯀꯦ ꯆꯠꯁꯅꯨ, ꯁꯔ꯫ ꯃꯁꯤ ꯑꯩꯅ ꯍꯥꯠꯇꯣꯛꯀꯅꯤꯀꯣ, ꯁꯔ꯫ ꯃꯁꯤ ꯑꯩꯅ ꯍꯥꯠꯀꯅꯤꯀꯣ ꯃꯁꯤ꯫ ꯑꯦ! ꯅꯪ ꯈꯪꯉꯤꯗꯅ ꯅꯪ꯫ ꯏꯁ, ꯀꯔꯤꯅꯣ ꯁꯥꯔ, ꯁꯤꯗꯕꯨ ꯑꯩꯈꯣꯏ ꯑꯗꯨꯝ ꯌꯦꯡꯗꯨꯅ ꯂꯩꯒꯗꯕ꯭ꯔꯥ, ꯁꯥꯔ? ꯒꯥꯡꯃꯩ, ꯉꯥꯏꯈꯣ꯫ RK ꯃꯩꯄꯥꯛꯁꯅꯥ, ꯅꯪꯅ ꯃꯐꯝ ꯑꯁꯤꯗ ꯒꯨꯟꯗꯥ ꯇꯧꯕꯗꯤ ꯌꯥꯔꯣꯏ꯫ ꯍꯥꯏꯌꯨ, ꯅꯪꯒꯤ ꯃꯤ ꯑꯇꯩ ꯀꯔꯥꯏ ꯀꯔꯥꯏ ꯂꯩ? ꯅꯪꯒ ꯀꯅꯥꯒ ꯃꯔꯤ ꯂꯩꯅꯩ ꯍꯥꯏꯌꯨ꯫ ꯑꯩꯒ ꯃꯤ ꯀꯅꯥꯒ ꯁꯪꯒ ꯂꯩ? ꯑꯩꯕꯨ ꯃꯨꯟꯅ ꯍꯪꯒꯠꯂꯛꯂꯤꯕꯁꯤ ꯅꯪ ꯑꯩꯕꯨ ꯀꯤꯔꯕ꯭ꯔꯣ? ꯍꯥ? ꯅꯪ ꯑꯩꯕꯨ ꯀꯤꯔꯕ꯭ꯔꯣ? ꯑꯦ, ꯏꯟꯁꯄꯦꯛꯇꯔ! ꯅꯪꯗꯤ ꯀꯩꯁꯨ ꯅꯠꯇꯦ꯫ ꯅꯪꯒꯨꯝꯕꯁꯤꯗꯤ ꯀꯔꯤꯁꯨ ꯅꯠꯇꯦ ꯍꯥꯏꯔꯤꯕꯁꯤꯅꯤ꯫ ꯑꯩ ꯀꯩꯁꯨ ꯅꯠꯇꯦꯕ꯫ ꯁꯥꯔ, ꯈꯔ ꯅꯦꯠꯄꯤꯌꯨ꯫ ꯁꯥꯔ, ꯀꯔꯤꯅꯣ? ꯃꯃꯥꯏ ꯃꯃꯤꯠꯇꯨ ꯈꯔ꯫ ꯑꯩ ꯑꯝꯇ ꯀꯥꯎꯈꯤꯗꯦ, ꯁꯥꯔ꯫ ꯁꯥꯔ, ꯉꯁꯤꯗꯤ ꯀꯔꯤꯅꯣ? ꯃꯥꯁꯤ ꯆꯦꯜꯍꯜꯂꯒ ꯍꯥꯠꯇꯣꯛꯑꯁꯤꯗ, ꯁꯥꯔ꯫ ꯁ꯭ꯋꯥꯏꯗ ꯍꯥꯠꯇꯣꯛꯄꯅ ꯐꯔꯅꯤꯗ, ꯁꯥꯔ꯫ ꯉꯥꯏꯈꯣ, ꯉꯥꯏꯈꯣ, ꯒꯥꯡꯃꯩ꯫ ꯍꯥꯏꯌꯨ꯫ ꯑꯁꯦꯡꯕ ꯍꯥꯏꯌꯨ꯫ ꯅꯪꯒꯤ ꯈꯨꯠꯁꯨ ꯈꯨꯠꯂꯥꯏ ꯀꯗꯥꯏꯗ ꯂꯩ? ꯅꯪꯒꯤ ꯃꯤ ꯀꯗꯥꯏ ꯂꯩ ꯍꯥꯏꯌꯨ꯫ ꯏꯟꯁꯄꯦꯛꯇꯔ, ꯅꯪ ꯑꯩꯉꯣꯟꯗ ꯐꯨꯔꯕꯁꯨ, ꯅꯪꯅ ꯑꯩꯉꯣꯟꯗ ꯐꯨꯔꯁꯨ ꯅꯪꯒꯤ ꯅꯊꯛꯇ ꯉꯁꯤ ꯀꯣꯜ ꯇꯧꯔꯅꯤ꯫ ꯑꯩꯒꯤ ꯏꯊꯛꯇ ꯀꯣꯜ ꯇꯧꯔꯅꯤ꯫ ꯅꯪꯒꯤꯗꯤ ꯉꯁꯤ ꯃꯐꯝ ꯑꯁꯤꯗ ꯑꯁꯨꯛ ꯎꯁꯤꯠꯇꯕ꯫ ꯁꯥꯔ, ꯈꯔꯗꯤ ꯈꯥꯛꯄꯤꯌꯨ, ꯁꯥꯔ꯫ ꯍꯣꯔꯦꯟ ꯑꯩꯒꯤ ꯂꯤꯆꯩꯗꯨꯅ ꯃꯥꯒꯤ ꯈꯨꯔꯥꯏꯗꯨꯗ, ꯁꯥꯔ, ꯀꯤꯀꯧ ꯀꯤꯀꯧ ꯑꯝꯇ ꯇꯥꯛꯆꯒꯦ, ꯁꯥꯔ, ꯑꯩꯒꯤ ꯋꯥꯇꯤꯟꯗꯨꯅ꯫ ꯀꯔꯤꯅꯣ, ꯁꯥꯔ? ꯁꯥꯔꯒꯤꯗꯣ ꯐꯣꯟ ꯂꯥꯛꯄ ꯃꯥꯜꯂꯤ, ꯁꯥꯔ꯫ ꯅꯪ ꯈꯪꯒꯅꯤꯅ꯫ ꯍꯜꯂꯣ꯫ ꯍꯜꯂꯣ꯫ ꯏꯟꯁꯄꯦꯛꯇꯔ ꯇꯌꯥꯏ꯫ ꯁꯥꯔ, ꯍꯥꯏꯕꯤꯌꯨ, ꯁꯥꯔ꯫ ꯀꯔꯤꯅꯣ? ꯑꯩꯅ ꯐꯣꯟ ꯇꯧꯕꯁꯤꯕꯨ ꯅꯪ ꯇꯥꯗꯕ꯭ꯔꯥ ꯅꯪꯕꯨ? ꯐꯅꯌꯥꯝ ꯌꯥꯝꯃꯦ ꯑꯩꯅ ꯅꯉꯣꯟꯗ ꯀꯣꯜ ꯇꯧꯔꯤꯕ꯫ ꯀꯔꯤꯒꯤꯅꯣ ꯅꯪꯅ ꯍꯧꯖꯤꯛ ꯈꯛꯇ ꯐꯣꯟ ꯄꯥꯏꯔꯤꯕꯁꯤ? ꯁꯥꯔ, ꯑꯩ ꯃꯤꯁꯟ ꯑꯃꯈꯛ ꯆꯠꯆꯕꯅꯤ꯫ ꯃꯔꯝ ꯑꯗꯨꯅ ꯑꯩꯒꯤ ꯐꯣꯟꯁꯦ ꯃꯐꯝ ꯑꯗꯨꯗ ꯑꯇꯣꯞꯄꯒꯤ ꯔꯤꯡ ꯂꯥꯛꯂꯕꯗꯤ ꯈꯨꯗꯣꯡ ꯆꯥꯔꯣꯏ ꯈꯟꯕꯗꯒꯤ ꯑꯩ ꯁꯥꯏꯂꯦꯟ ꯊꯝꯈꯤꯕꯅꯤ꯫ ꯑꯗꯨꯒ ꯁꯥꯔ, ꯑꯩ ꯉꯥꯏꯍꯥꯛꯀꯤ ꯃꯇꯨꯡꯗ ꯐꯣꯟ ꯑꯁꯤ ꯅꯣꯔꯃꯦꯜꯗ ꯑꯗꯨꯝ ꯊꯝꯖꯔꯦ, ꯁꯥꯔ꯫ ꯑꯩ ꯋꯥ ꯍꯥꯏꯒꯦ꯫ ꯍꯧꯖꯤꯛ ꯍꯧꯖꯤꯛ ꯅꯪꯅ ꯐꯥꯔꯤꯕ ꯃꯤꯗꯨ ꯊꯥꯗꯣꯛꯈꯤꯅꯕ ꯇꯧ꯫ ꯁꯥꯔ, ꯀꯩꯅꯣ ꯍꯥꯏꯁꯤꯕꯨ, ꯁꯥꯔ? ꯁꯥꯔꯁꯨ ꯌꯥꯎꯅ? ꯏꯟꯁꯄꯦꯛꯇꯔ ꯇꯌꯥꯏ, it's my order. ꯑꯗꯨꯒ ꯑꯩꯅ ꯍꯥꯏꯔꯤꯕꯁꯦ ꯑꯩꯒꯤ ꯏꯊꯛꯇ ꯑꯃꯨꯛ ꯑꯣꯔꯗꯔ ꯂꯥꯛꯄꯒꯤꯅꯤ꯫ ꯃꯁꯤ ꯄꯨꯝꯅꯃꯛꯁꯦ ꯅꯪ ꯈꯪꯉꯦꯗꯅ? ꯑꯩꯈꯣꯏꯅ ꯐꯅ ꯌꯥꯝ ꯑꯆꯨꯝꯕ ꯄꯥꯝꯃꯁꯨ, ꯑꯩꯈꯣꯏꯅ ꯐꯅ ꯌꯥꯝꯅ ꯑꯐꯕ ꯇꯧꯔꯕꯁꯨ, ꯑꯩꯈꯣꯏꯒꯤ ꯏꯊꯛꯇ ꯂꯩꯔꯤꯕꯁꯤꯡ ꯑꯁꯤꯒꯤ ꯌꯥꯊꯪ ꯑꯁꯤ ꯑꯩꯈꯣꯏꯅ ꯏꯟꯗꯕ ꯌꯥꯗꯦ ꯍꯥꯏꯕꯁꯤꯗꯤ ꯅꯪꯁꯨ ꯈꯪꯉꯝꯒꯅꯤꯗꯅ? ꯁꯥꯔ, ꯀꯔꯤꯅꯣ ꯍꯥꯏꯕꯤꯔꯤꯁꯤꯕꯨ, ꯁꯥꯔ? ꯂꯩꯕꯥꯛꯀꯤ ꯑꯃꯥꯡꯕ, ꯑꯗꯨꯒ ꯑꯩꯈꯣꯏꯒꯤ ꯈꯨꯟꯅꯥꯏꯁꯤꯒꯤ ꯑꯃꯥꯡꯕ ꯑꯣꯏꯕ ꯃꯤꯁꯤꯡꯕꯨ ꯑꯩꯈꯣꯏꯅ ꯑꯁꯨꯝꯅ ꯊꯥꯗꯣꯛꯈ꯭ꯔꯕꯗꯤ, ꯁꯥꯔ, ꯑꯩꯈꯣꯏꯅ ꯄꯨꯂꯤꯁ ꯑꯣꯏꯕꯒꯤ ꯀꯔꯤ ꯀꯥꯟꯅꯔꯤꯕꯒꯦ, ꯁꯥꯔ? ꯏꯟꯁꯄꯦꯛꯇꯔ ꯇꯌꯥꯏ, ꯅꯪꯅ ꯑꯩꯉꯣꯟꯗ ꯄꯨꯂꯤꯁꯀꯤ ꯔꯨꯜ ꯇꯥꯛꯀꯗꯕ ꯅꯠꯇꯦ꯫ ꯑꯩ ꯂꯣꯏꯅꯃꯛ ꯈꯪꯏ꯫ ꯑꯩꯅ ꯍꯥꯏꯔꯤꯕꯁꯤꯅꯤ, ꯑꯩꯒꯤ ꯏꯃꯣꯁꯟ ꯑꯃꯗꯤ ꯑꯩꯒꯤ ꯐꯤꯂꯤꯡꯁ ꯅꯪ ꯈꯪꯉꯨ꯫ ꯑꯊꯨꯕꯗ ꯊꯥꯗꯣꯛꯈꯤꯅꯕ ꯇꯧ꯫ ꯑꯗꯨꯒ ꯄꯨꯂꯤꯁꯀꯤ ꯒꯦꯠꯇ ꯊꯥꯗꯣꯛꯀꯅꯨ꯫ ꯃꯐꯝ ꯑꯃꯗ ꯄꯨꯔꯒ ꯃꯍꯥꯛꯄꯨ ꯏꯀꯥꯏ ꯈꯨꯝꯅꯅ ꯑꯣꯅꯔ ꯇꯧꯔꯒ ꯊꯥꯗꯣꯛꯈꯣ꯫ ꯁꯥꯔ, ꯀꯔꯤꯅꯣ ꯍꯥꯏꯕꯤꯔꯤꯕ ꯋꯥꯐꯝꯁꯤꯕꯨ? ꯑꯩꯕꯨ ꯃꯪꯒꯨꯝꯕ? ꯃꯪꯒꯨꯝꯕ ꯅꯠꯇꯦ, ꯇꯥꯏꯕꯪꯅꯦ ꯑꯩꯅ ꯍꯥꯏꯔꯤꯕꯁꯤ꯫ ꯑꯗꯨꯒ ꯅꯪꯅ ꯋꯥꯐꯝ ꯑꯁꯤ ꯏꯟꯗꯕ ꯇꯥꯔꯒꯗꯤ ꯑꯇꯣꯞꯄ ꯄꯨꯂꯤꯁ ꯐꯣꯔꯁ ꯂꯥꯛꯂꯒ ꯃꯐꯝ ꯑꯗꯨꯗꯒꯤ ꯃꯈꯣꯏꯕꯨ ꯅꯈꯣꯏꯅ ꯍꯦꯟ ꯑꯣꯚꯔ ꯇꯧꯍꯜꯂꯒ ꯑꯇꯣꯞꯄ ꯄꯨꯂꯤꯁ ꯁ꯭ꯇꯦꯁꯟꯒꯤ ꯅꯪꯒꯤ ꯅꯊꯛ ꯊꯣꯡꯕ ꯅꯠꯇ꯭ꯔꯒ ꯅꯪꯒ ꯃꯥꯟꯅꯕ ꯔꯦꯡꯛ ꯑꯃꯅ ꯃꯈꯣꯏꯕꯨ ꯊꯥꯗꯣꯛꯈ꯭ꯔꯕꯗꯤ ꯀꯌꯥ ꯐꯖꯔꯣꯏ꯫ ꯑꯩꯅ ꯍꯥꯏꯔꯤꯕꯁꯤ ꯅꯪ ꯊꯕꯛ ꯑꯣꯏꯅ ꯄꯥꯡꯊꯣꯛꯅꯕ ꯇꯧ꯫ ꯁꯥꯔ, ꯋꯥꯐꯝ ꯑꯗꯨ ꯑꯩꯕꯨ ꯏꯟꯁꯄꯦꯛꯇꯔ ꯇꯌꯥꯏ, ꯑꯩꯅ ꯅꯉꯣꯟꯗ ꯍꯥꯏꯔꯤꯕꯁꯤ, ꯅꯪ ꯁꯣꯏꯗꯅ ꯑꯩꯒꯤ ꯑꯣꯔꯗꯔ ꯏꯟꯒꯗꯕꯅꯤ꯫ ꯁꯔ, ꯑꯩꯅ ꯀꯔꯤꯒꯨꯝꯕ ꯑꯣꯔꯗꯔ ꯑꯁꯤ ꯏꯟꯗꯕ ꯇꯥꯔꯕꯗꯤ? ꯑꯗꯨ ꯑꯣꯏꯔꯕꯗꯤ ꯅꯪ ꯈꯜꯂꯣꯗꯅ, ꯅꯪ ꯁꯁꯄꯦꯟ꯫ ꯁꯔ, ꯑꯩ ꯁꯁꯄꯦꯟ ꯆꯠꯂꯕꯁꯨ ꯀꯔꯤꯁꯨ ꯀꯥꯏꯕ ꯂꯩꯇꯦ, ꯁꯔ꯫ ꯑꯗꯨꯕꯨ ꯑꯩꯗꯤ ꯑꯩꯒꯤ ꯗ꯭ꯌꯨꯇꯤ ꯊꯕꯛ ꯆꯨꯝꯅ ꯇꯧꯒꯅꯤ, ꯁꯔ꯫ ꯑꯗꯨꯒ ꯑꯩꯅ ꯑꯥꯏꯟꯕꯨ ꯈꯨꯠꯇ ꯀꯩꯗꯧꯉꯩꯗ ꯄꯥꯏꯁꯤꯜꯂꯣꯏ꯫ ꯑꯥꯏꯟꯒꯤ ꯇꯧꯐꯝ ꯊꯣꯛꯄ ꯊꯕꯛ ꯄꯨꯝꯅꯃꯛꯇꯤ ꯑꯩꯅ ꯇꯧꯒꯅꯤ꯫ ꯑꯗꯨꯒ ꯁꯔ, ꯑꯩꯅ ꯑꯥꯏꯟ ꯉꯥꯛꯅ ꯆꯠꯂꯤꯉꯩ ꯃꯇꯝꯗ ꯑꯩꯒꯤ ꯊꯋꯥꯏ ꯊꯥꯈ꯭ꯔꯕꯁꯨ ꯃꯗꯨꯗ ꯑꯩ ꯆꯤꯡꯅꯕ ꯂꯩꯇꯦ, ꯁꯔ꯫ ꯏꯟꯁꯄꯦꯛꯇꯔ ꯇꯌꯥꯏ, ꯑꯩꯅ ꯅꯉꯣꯟꯗ ꯍꯥꯏꯔꯤꯕ ꯋꯥꯐꯝꯁꯤ ꯅꯪ ꯍꯧꯖꯤꯛ ꯐꯥꯎꯕ ꯒ꯭ꯌꯥꯟ ꯇꯥꯗꯦ꯫ ꯃꯊꯛ ꯊꯣꯡꯕꯁꯤꯡꯅ ꯑꯩꯒꯤ ꯏꯊꯛꯇ ꯑꯣꯔꯗꯔ ꯇꯧꯔꯛꯄ꯫ ꯑꯥꯔ.ꯀꯦ. ꯃꯥꯏꯄꯥꯛꯁꯅꯥ ꯑꯔꯥꯏꯕ ꯃꯤ ꯅꯠꯇꯦ꯫ ꯃꯍꯥꯛꯄꯨ ꯄꯨꯡ 1ꯒꯤ ꯃꯅꯨꯡꯗ ꯅꯪꯅ ꯃꯍꯥꯛꯄꯨ ꯃꯐꯝ ꯆꯥꯕ ꯃꯐꯝ ꯑꯃꯗ ꯊꯥꯗꯣꯛꯈꯤꯒꯗꯕꯅꯤ꯫ ꯃꯍꯥꯛꯀ ꯐꯥꯔꯛꯄ ꯃꯤꯑꯣꯏꯁꯤꯡ ꯄꯨꯝꯅꯃꯛꯀ ꯂꯣꯏꯅꯅ ꯈꯨꯠꯂꯥꯏ ꯑꯇꯩ ꯄꯣꯠꯂꯝ ꯀꯌꯥꯒ ꯂꯣꯏꯅꯅ ꯊꯥꯗꯣꯛꯈꯤꯗꯕꯅꯤ꯫ ꯌꯦꯁ, ꯁꯔ! ꯀꯔꯤꯅꯣ, ꯁꯔ? ꯑꯩꯈꯣꯏꯅ ꯐꯥꯔꯤꯕ ꯃꯤ ꯑꯁꯤꯕꯨ ꯀꯔꯤꯅꯣ? ꯊꯥꯗꯣꯛꯈꯣ ꯍꯥꯏꯕꯒꯤ ꯑꯣꯔꯗꯔ ꯑꯃꯨꯛ ꯂꯥꯛꯑꯕ꯭ꯔꯥ, ꯁꯔ? ꯒꯥꯡꯃꯩ, ꯄꯨꯝꯅꯃꯛ ꯑꯔꯦꯝꯕꯅꯤ꯫ ꯑꯁꯤꯒꯨꯝꯕ ꯊꯕꯛ ꯊꯧꯔꯝꯁꯤꯡ ꯑꯁꯤꯒꯤꯗꯃꯛ ꯃꯈꯣꯏꯒꯤ ꯃꯇꯨꯡꯗ ꯌꯥꯝꯅ ꯈꯨꯀꯟ ꯄꯥꯡꯒꯜꯂꯕ ꯀꯌꯥ ꯂꯩ ꯍꯥꯏꯕꯁꯤꯗꯤ ꯑꯁꯦꯡꯕꯅꯤ꯫ ꯑꯗꯨꯅꯕꯨ ꯉꯝꯂꯤꯕ ꯅꯠꯇ꯭ꯔꯣ? ꯃꯐꯝ ꯑꯁꯤꯗ ꯈꯨꯀꯟ ꯄꯥꯡꯒꯜꯂꯕ ꯀꯌꯥꯅ ꯃꯈꯣꯏ ꯃꯁꯦꯜ ꯆꯞ ꯃꯥꯟꯅꯗꯨꯅ ꯂꯣꯁꯨ ꯃꯈꯣꯏꯅ ꯄꯥꯏꯁꯤꯟꯒꯅꯤ꯫ ꯄꯨꯝꯅꯃꯛ ꯁꯛꯇꯤ ꯄꯥꯡꯒꯜꯁꯨ ꯃꯈꯣꯏꯅ ꯄꯥꯏꯁꯤꯟꯒꯅꯤ꯫ ꯊꯕꯛ ꯈꯨꯗꯤꯡꯃꯛ ꯃꯈꯣꯏꯅ ꯄꯥꯏꯁꯤꯟꯒꯅꯤ꯫ ꯊꯕꯛ ꯑꯁꯤꯅ ꯃꯈꯣꯏꯅ ꯂꯩꯖꯗꯕ ꯚꯦꯟ ꯗ꯭ꯔꯥꯏꯚꯔ ꯅꯠꯇ꯭ꯔꯒ ꯅꯣꯡꯃꯒꯤ ꯁꯨꯔꯒ ꯆꯥꯕ ꯅꯠꯇ꯭ꯔꯒ ꯁꯦꯜ ꯈꯔ ꯗꯔꯀꯥꯔ ꯑꯣꯏꯕ ꯃꯤꯁꯤꯡ ꯊꯤꯗꯨꯅ ꯃꯈꯣꯏꯅ ꯁꯤꯖꯤꯟꯅꯒꯅꯤ꯫ ꯂꯨꯄꯥ in terms of crore crore ꯃꯈꯣꯏꯅ ꯄꯩꯁꯥ ꯊꯥꯗꯗꯨꯅ ꯃꯈꯣꯏꯅ ꯕꯤꯖꯤꯅꯦꯁ ꯇꯧꯒꯅꯤ, ꯀꯔꯕꯥꯔ ꯇꯧꯒꯅꯤ꯫ ꯑꯗꯨꯒ ꯐꯥꯔꯕ ꯃꯇꯝ ꯑꯁꯤꯗꯁꯨ ꯑꯩꯈꯣꯏꯒꯤ ꯈꯨꯠꯇꯒꯤ ꯃꯈꯣꯏꯅ ꯏꯔꯥꯏ ꯂꯥꯏꯅ ꯅꯥꯟꯊꯣꯛꯀꯅꯤ꯫ ꯍꯧꯖꯤꯛ ꯊꯥꯗꯣꯛꯇ꯭ꯔꯕꯗꯤ ꯀꯔꯤ ꯎꯄꯥꯏ? ꯑꯁ, ꯁꯔ, ꯀꯔꯤꯅꯣ, ꯁꯔ? ꯅꯥꯟꯊꯣꯛꯈ꯭ꯔꯦ ꯍꯥꯏꯔꯒ, ꯁꯔ, ꯅꯣꯡꯃꯩꯅ ꯀꯥꯞꯄ ꯍꯥꯠꯇꯣꯛꯄꯗꯤ ꯀꯔꯤ ꯀꯥꯏ, ꯁꯔ? ꯒꯥꯡꯃꯩ, ꯃꯊꯛ ꯊꯣꯡꯕꯒꯤ ꯑꯣꯔꯗꯔꯅꯤ꯫ ꯁꯔ, ꯃꯁꯤꯒꯤ ꯃꯇꯥꯡ ꯌꯧꯔꯗꯤ, ꯁꯔ, ꯊꯕꯥꯛꯇ ꯈꯦꯠꯇꯁꯅꯨꯗ, ꯁꯔ, ꯁꯤꯕ ꯀꯤꯔꯛꯇ꯭ꯔꯦꯗ, ꯁꯔ꯫ ꯒꯥꯡꯃꯩ, ꯑꯩ ꯃꯊꯛ ꯊꯣꯡꯕꯁꯤꯡꯒꯤ ꯑꯣꯔꯗꯔ ꯏꯟꯕ ꯇꯥꯕꯅꯤ꯫ ꯀꯔꯤꯅꯣ, ꯁꯔ, ꯃꯈꯣꯏ ꯑꯗꯨꯗꯤ ꯃꯐꯝ ꯑꯃꯗ ꯄꯨꯔꯒ ꯑꯩꯈꯣꯏꯅ ꯃꯈꯣꯏꯕꯨ ꯊꯥꯗꯣꯛꯀꯗ꯭ꯔꯥ, ꯁꯔ? ꯒꯥꯡꯃꯩ, ꯊꯥꯗꯣꯛꯄ ꯇꯥꯕꯅꯤ꯫ ꯃꯗꯨ ꯅꯠꯇꯅ ꯑꯩꯈꯣꯏꯒꯤ ꯂꯝꯕꯤ ꯑꯃꯠꯇ ꯂꯩꯇꯦ꯫ ꯁꯔ, ꯇꯣꯂꯣꯞ ꯈꯔꯒꯤꯗꯃꯛ ꯑꯩꯈꯣꯏ ꯊꯕꯛ ꯇꯧꯕꯗꯤ ꯄꯥꯝꯗꯦ, ꯁꯔ꯫ ꯄꯨꯂꯤꯁ ꯑꯣꯏꯔꯕꯗꯤ ꯄꯨꯂꯤꯁꯀꯤ ꯃꯊꯧ ꯇꯧꯐꯝ ꯊꯣꯛꯇꯕ꯭ꯔꯥ, ꯁꯥꯔ? ꯁꯥꯔꯅ ꯃꯇꯝ ꯄꯨꯝꯅꯃꯛꯇ ꯑꯩꯈꯣꯏꯗ ꯇꯝꯕꯤꯕꯗꯨ, ꯁꯥꯔ, ꯃꯗꯨꯒꯤꯗꯃꯛꯇꯔꯥ, ꯁꯥꯔ? ꯑꯔꯥꯟꯕ ꯃꯤꯕꯨ ꯐꯥꯔꯒ ꯑꯩꯈꯣꯏꯅ ꯀꯔꯤꯒꯤꯗꯃꯛꯇ ꯃꯈꯣꯏꯕꯨ ꯊꯥꯗꯣꯛꯀꯅꯤ, ꯁꯥꯔ? ꯄꯨꯝꯅꯃꯛ ꯈꯪꯉꯤ, ꯒꯥꯡꯃꯩ꯫ ꯄꯨꯝꯅꯃꯛ ꯑꯩ ꯂꯣꯏꯅꯃꯛ ꯈꯪꯉꯤ꯫ ꯑꯩꯅ ꯍꯥꯏꯕꯁꯦ ꯅꯈꯣꯏ ꯏꯜꯂꯨ꯫ ꯅꯈꯣꯏ ꯑꯩꯕꯨ ꯊꯥꯖꯕ ꯅꯠꯇ꯭ꯔꯥ? ꯍꯥꯏꯌꯨ, ꯅꯈꯣꯏ ꯑꯩꯕꯨ ꯊꯥꯖꯕ ꯅꯠꯇ꯭ꯔꯥ? ꯁꯟꯇꯣꯁ, ꯅꯈꯣꯏ ꯑꯩꯕꯨ ꯊꯥꯖꯕ ꯅꯠꯇ꯭ꯔꯥ? ꯍꯥꯏꯌꯨ, ꯔꯥꯍꯨꯜ꯫ ꯁꯥꯔ, ꯉꯁꯤ ꯐꯥꯎꯕꯗ ꯁꯥꯔꯒꯤ ꯃꯇꯨꯡ ꯏꯟꯗꯨꯅ ꯂꯥꯛꯆꯕꯅꯤ, ꯁꯥꯔ꯫ ꯉꯁꯤ ꯐꯥꯎꯕꯗ ꯁꯥꯔꯅ ꯑꯔꯥꯟꯕ ꯂꯝꯕꯤ ꯑꯃꯠꯇ ꯆꯠꯈꯤꯗ꯭ꯔꯤ, ꯁꯥꯔ꯫ ꯔꯥꯍꯨꯜ, ꯑꯗꯨ ꯑꯣꯏꯔꯕꯁꯨ ꯑꯩꯅ ꯍꯥꯏꯕꯗꯤ ꯅꯈꯣꯏ ꯏꯟꯕ ꯇꯥꯕꯅꯤ꯫ ꯃꯔꯝꯗꯤ ꯑꯩꯒꯤ ꯏꯊꯛꯇ ꯂꯩꯕꯁꯤꯡꯅ ꯑꯩꯒꯤ ꯃꯊꯛꯇ ꯑꯃꯨꯛ ꯑꯣꯔꯗꯔ ꯇꯧꯊꯔꯤ꯫ ꯅꯈꯣꯏꯗꯁꯨ ꯑꯩꯅ ꯑꯣꯔꯗꯔ ꯑꯃꯨꯛ ꯇꯧꯊꯔꯤ꯫ ꯃꯗꯨꯗꯤ ꯐꯠꯇ꯭ꯔꯕ ꯃꯈꯣꯏꯁꯤꯡ ꯑꯁꯦ ꯄꯨꯂꯞ ꯒꯥꯔꯤꯗ ꯍꯥꯞꯀꯠꯂꯨ꯫ ꯑꯗꯨꯒ ꯃꯈꯣꯏꯒꯤ ꯃꯄꯣꯠ ꯃꯆꯩ ꯑꯃꯗꯤ ꯐꯥꯔꯛꯈꯤꯕ ꯄꯣꯠ ꯄꯨꯝꯅꯃꯛ ꯌꯥꯎꯍꯜꯂꯨ꯫ ꯂꯦꯝꯅ ꯃꯈꯣꯏꯕꯨ ꯏꯀꯥꯏ ꯈꯨꯝꯅꯅ ꯃꯐꯝ ꯑꯃꯗ ꯊꯥꯗꯣꯛꯄ ꯇꯥꯕꯅꯤ꯫ ꯇꯌꯥꯏ! ꯇꯌꯥꯏ! ꯑꯣ ꯇꯌꯥꯏ! ꯑꯩꯅ ꯅꯉꯣꯟꯗ ꯍꯥꯏꯗ꯭ꯔꯣ? ꯀꯔꯤꯁꯨ ꯀꯥꯟꯅꯔꯣꯏꯅ ꯅꯉꯣꯟꯗ ꯍꯥꯏꯗ꯭ꯔꯥ? ꯀꯔꯤ ꯊꯣꯛꯑꯦ? ꯀꯔꯤ ꯊꯣꯛꯑꯒꯦ? ꯂꯨꯄꯥ ꯊꯣꯛꯄ꯭ꯔꯥ, ꯁꯅꯥ ꯊꯣꯛꯄ꯭ꯔꯥ? ꯅꯠꯇꯦ, ꯄꯩꯁꯥ ꯊꯣꯛꯄ꯭ꯔꯣ? ꯀꯔꯤ ꯊꯣꯛꯀꯦ? ꯑꯩꯅ ꯉꯁꯥꯏꯅ ꯅꯈꯣꯏꯗ ꯂꯨꯄꯥ ꯀꯌꯥꯅꯣꯅ ꯍꯥꯏꯕꯗꯨꯗ ꯅꯆꯤꯟꯅ ꯊꯣꯛꯅ ꯁꯠ ꯍꯥꯏꯕ ꯑꯣꯏꯔꯗꯤ ꯄꯩꯁꯥꯗꯨ ꯁꯠ ꯁꯠ ꯄꯤꯔꯒ ꯊꯥꯗꯣꯛꯂꯝꯂꯕꯗꯤ ꯅꯈꯣꯏꯁꯨ ꯀꯥꯟꯅꯖꯗꯧꯕ꯫ ꯑꯗꯨꯕꯨ ꯍꯧꯖꯤꯛꯇꯤ ꯅꯈꯣꯏꯅ ꯄꯩꯁꯥ ꯄꯤꯌꯨ ꯍꯥꯏꯔꯕꯁꯨ ꯑꯩꯅ ꯄꯤꯔꯔꯣꯏ꯫ ꯃꯔꯝꯗꯤ ꯅꯈꯣꯏꯒꯤ ꯅꯊꯛꯇ ꯑꯣꯔꯗꯔ ꯇꯥꯎꯊꯅꯕ, ꯅꯈꯣꯏꯒꯤ ꯅꯊꯛꯇ ꯑꯣꯔꯗꯔ ꯇꯥꯎꯊꯅꯕ ꯃꯤꯅ ꯑꯣꯔꯗꯔ ꯇꯥꯎꯊꯔꯛꯀꯅꯤ ꯅꯠꯇ꯭ꯔꯣ? ꯍꯧꯖꯤꯛꯇꯤ ꯅꯈꯣꯏ ꯏꯟꯗꯕ ꯌꯥꯔꯔꯣꯏ꯫ ꯑꯩꯅ ꯅꯈꯣꯏꯗ ꯍꯥꯏꯔꯝꯕ ꯃꯇꯝ ꯑꯗꯨꯗ ꯅꯈꯣꯏꯅ ꯌꯥꯔꯝꯕ ꯇꯥꯔꯕꯗꯤ ꯅꯈꯣꯏꯒꯤ ꯀꯥꯟꯅꯖꯕꯗꯨ ꯈꯔ ꯐꯪꯖꯒꯗꯕ ꯅꯠꯇ꯭ꯔꯥ? ꯅꯈꯣꯏꯗꯤ ꯂꯨꯄꯥ 10ꯒꯤꯗꯃꯛ ꯁꯤꯕ ꯉꯝꯃꯤ ꯍꯥꯏꯗꯥꯏꯅꯦ? ꯍꯥ? ꯃꯣꯔꯦ ꯒꯥꯔꯤ ꯂꯥꯛꯄꯗ ꯂꯨꯄꯥ 10 ꯄꯤꯔꯝꯗ꯭ꯔꯗꯤ ꯇꯥꯟꯅꯕꯗ ꯒꯥꯔꯤ ꯑꯦꯛꯁꯤꯗꯦꯟ ꯊꯣꯛꯑꯒ ꯁꯤ ꯍꯥꯏꯗꯥꯏꯅꯦ? ꯅꯈꯣꯏꯗꯤ ꯒꯥꯔꯤ ꯚꯦꯟ ꯎꯕꯗ ꯚꯦꯟ ꯑꯃꯠꯇ ꯂꯥꯛꯄ ꯌꯥꯗꯦ꯫ ꯂꯨꯍꯣꯡꯕꯒꯤ ꯚꯦꯟ ꯂꯥꯛꯑꯁꯨ ꯅꯈꯣꯏ ꯄꯨꯂꯤꯁꯇꯤ ꯈꯥꯝꯃꯦꯗꯥꯏꯅꯦ? ꯇꯔꯥ ꯆꯠꯄꯤ, ꯍꯣꯏ, ꯇꯔꯥ ꯆꯠꯄꯤ, ꯍꯣꯏ, ꯇꯔꯥ ꯆꯠꯄꯤ, ꯍꯣꯏ, ꯍꯣꯏ, ꯇꯔꯥ ꯆꯠꯄꯤ, ꯍꯣꯏ, ꯍꯣꯏ, ꯇꯔꯥ ꯆꯠꯄꯤ꯫ ꯅꯈꯣꯏ ꯄꯨꯂꯤꯁꯁꯤꯡ ꯑꯁꯤꯗꯤ ꯂꯨꯄꯥ 10 ꯆꯠꯄꯤ ꯉꯥꯛꯇꯅꯤꯅꯦ꯫ ꯑꯣꯏ, ꯂꯨꯄꯥ 10 ꯆꯠꯄꯤ? ꯂꯨꯄꯥ ꯀꯌꯥ ꯄꯥꯝꯃꯤ? 10 ꯆꯠꯄꯤ ꯀꯌꯥ ꯄꯥꯝꯃꯤ? ꯅꯈꯣꯏ ꯃꯌꯥꯝ ꯌꯦꯟꯅꯅꯕ ꯑꯩꯒꯤ ꯒꯥꯔꯤꯗ 10 ꯆꯠꯄꯤ ꯕꯟꯗꯟ, ꯕꯟꯗꯟ, ꯕꯟꯗꯟ ꯈꯔ ꯅꯈꯣꯏꯒꯨꯝꯕ ꯂꯝꯕꯤꯗ ꯚꯤꯈ꯭ꯌꯥ ꯅꯤꯕ ꯃꯤ ꯂꯥꯛꯄ ꯃꯇꯝꯗ ꯄꯤꯅꯅꯕꯒꯤꯗꯃꯛ ꯑꯩꯅ ꯁꯦꯝ ꯁꯥꯗꯨꯅ ꯄꯨꯔꯛꯄ ꯈꯔ ꯌꯥꯎꯔꯤꯅꯦ꯫ ꯃꯗꯨ ꯃꯌꯥꯝꯗꯨ ꯅꯈꯣꯏꯗ ꯄꯤꯔꯒ ꯅꯈꯣꯏ ꯄꯨꯂꯤꯁ ꯃꯌꯥꯝ ꯂꯨꯄꯥ 10, 10, 10, 10, 10, 10, 10 ꯅꯈꯣꯏ ꯌꯦꯟꯅꯒꯦꯔꯣ? ꯁꯥꯔ, ꯀꯔꯤꯅꯣ ꯑꯩꯈꯣꯏ ꯕꯣꯁꯁꯤꯕꯨ ꯀꯌꯥꯝ ꯀꯨꯏꯅ ꯇꯥ ꯂꯩꯈꯤꯒꯗꯕꯅꯣ, ꯁꯥꯔ? ꯑꯩꯒꯤ ꯈꯨꯠꯁꯦ, ꯁꯥꯔ, ꯊꯛ ꯊꯛꯅꯤꯡꯉꯦꯗ, ꯁꯥꯔ꯫ ꯁꯥꯔ, ꯅꯣꯡꯃꯩꯁꯤꯅ ꯀꯥꯞꯀꯅꯤꯀꯣ, ꯁꯥꯔ꯫ ꯉꯥꯏꯈꯣ, ꯒꯥꯡꯃꯩ꯫ ꯑꯩꯅ ꯅꯈꯣꯏꯗ ꯄꯔꯥ ꯀꯌꯥ ꯇꯝꯃꯤꯅꯣ ꯑꯩꯈꯣꯏ ꯀꯥꯎꯔꯕ꯭ꯔꯣ? ꯍꯥ? ꯅꯤꯡꯁꯤꯡꯉꯨ, ꯅꯤꯡꯁꯤꯡꯉꯨ꯫ ꯑꯩꯅ ꯅꯈꯣꯏꯗ ꯀꯔꯤ ꯍꯥꯏ? ꯃꯇꯝ ꯄꯨꯝꯅꯃꯛꯇ ꯐꯥꯊꯒꯗꯕꯅꯤ꯫ ꯄꯨꯂꯤꯁꯇꯤ ꯃꯤ ꯍꯥꯠꯀꯗꯕ ꯅꯠꯇꯦ꯫ ꯄꯨꯂꯤꯁꯇꯤ ꯃꯤ ꯀꯟꯕꯅꯤ, ꯃꯤꯕꯨ ꯌꯣꯛꯄꯅꯤ, ꯄ꯭ꯔꯖꯥ ꯃꯤꯌꯥꯝꯒꯤ ꯂꯟ ꯊꯨꯝ ꯉꯥꯛꯄꯅꯤ, ꯑꯥꯏꯟꯕꯨ ꯊꯨꯒꯥꯏꯕꯁꯤꯡ ꯈꯛꯇꯃꯛ ꯐꯥꯕ ꯄꯨꯟꯕꯅꯤ꯫ ꯉꯁꯤ ꯑꯩꯈꯣꯏꯅ ꯃꯈꯣꯏꯕꯨ ꯐꯥꯔꯛꯂꯤꯕꯁꯤ ꯑꯥꯏꯟ ꯊꯨꯒꯥꯏꯕ, ꯍꯥꯏꯕꯗꯤ ꯑꯥꯏꯟ ꯌꯥꯗꯕ ꯊꯕꯛ ꯈꯔ ꯇꯧꯕꯒꯤ ꯅꯠꯇ꯭ꯔꯣ? ꯃꯈꯣꯏꯒꯤ ꯃꯊꯛꯇ ꯀꯔꯤ ꯀꯔꯤ ꯐꯪꯉꯤ? ꯁꯥꯔ, ꯃꯈꯣꯏꯒꯤ ꯃꯊꯛꯇ ꯐꯪꯕꯁꯦ ꯅꯣꯡꯃꯩ, ꯑꯥꯏꯟꯅ ꯌꯥꯗꯕ ꯅꯣꯡꯃꯩ ꯀꯌꯥ ꯃꯔꯨꯝ ꯐꯪꯉꯤ, ꯁꯥꯔ꯫ ꯃꯔꯨ ꯀꯌꯥꯁꯨ ꯐꯪꯉꯤ, ꯁꯥꯔ꯫ ꯑꯗꯨꯒ ꯀꯔꯤꯅꯣ, ꯃꯈꯣꯏꯒꯤ ꯅꯝꯕꯔ 4ꯒꯤ ꯄꯦꯀꯦꯠ ꯄꯦꯀꯦꯠꯁꯨ ꯐꯪꯉꯤ, ꯁꯥꯔ꯫ ꯑꯗꯨ ꯑꯣꯏꯔꯕꯗꯤ ꯃꯈꯣꯏ ꯏꯟꯗꯤꯌꯥꯟ ꯄꯦꯅꯥꯜ ꯀꯣꯗꯀꯤ ꯃꯇꯨꯡ ꯏꯟꯅ, ꯑꯥꯔꯝꯁ ꯑꯦꯛꯀꯤ ꯃꯇꯨꯡ ꯏꯟꯅ ꯃꯈꯣꯏꯕꯨ ꯗꯤꯇꯦꯟ ꯇꯧꯕ ꯌꯥꯕ꯭ꯔꯥ? ꯁꯥꯔ, ꯃꯈꯣꯏꯅ ꯅꯣꯡꯃꯩꯁꯦ ꯄꯥꯏꯔꯝꯕꯅꯤꯅ, ꯁꯥꯔ, ꯃꯈꯣꯏ NSA ꯄꯥꯟꯕ ꯌꯥꯏ, ꯁꯥꯔ꯫ NSA ꯄꯥꯟꯕ ꯌꯥꯏ꯫ ꯑꯗꯨ ꯑꯣꯏꯔꯕꯗꯤ ꯃꯈꯣꯏꯗꯒꯤ ꯀꯔꯤ ꯀꯔꯤ ꯑꯇꯣꯞꯄ ꯐꯪꯉꯤ? ꯁꯥꯔ, ꯃꯈꯣꯏꯒꯤ ꯃꯊꯛꯇ ꯑꯇꯣꯞꯄ ꯅꯝꯕꯔ 4ꯅꯆꯤꯡꯕ ꯀꯌꯥ ꯃꯔꯨꯝ ꯐꯪꯉꯤ, ꯁꯥꯔ꯫ ꯅꯝꯕꯔ 4 ꯐꯪꯕꯒꯤꯗꯃꯛꯇꯗꯤ ꯃꯈꯣꯏꯗ IPCꯒꯤ ꯀꯔꯝꯕ ꯁꯦꯛꯁꯟꯗ ꯃꯈꯣꯏꯕꯨ ꯐꯥꯕ ꯌꯥꯏ? ꯁꯥꯔ, ꯃꯈꯣꯏꯅ ꯅꯤꯁꯥ ꯄꯥꯏꯔꯝꯕꯒꯤꯗꯃꯛꯇꯗꯤ ꯐꯥꯕ ꯌꯥꯏ, ꯑꯗꯨꯕꯨ ꯃꯈꯣꯏꯒꯤ ꯃꯊꯛꯇ, ꯁꯥꯔ, ꯂꯣꯒꯤ ꯃꯇꯨꯡ ꯏꯟꯅꯗꯤ ꯆꯍꯤ ꯀꯌꯥ ꯖꯦꯜꯗ ꯂꯩꯒꯗꯕ, ꯃꯈꯣꯏꯒꯤ ꯃꯊꯛꯇ ꯀꯔꯤ ꯀꯔꯤ, ꯃꯈꯣꯏꯒꯤ ꯃꯊꯛꯇ ꯑꯀꯟꯕ ꯆꯩꯔꯥꯛ ꯄꯤꯕꯒꯤꯗꯤ ꯑꯥꯏꯟꯅꯁꯨ ꯀꯔꯤꯁꯨ ꯄꯤꯗꯦ, ꯁꯥꯔ꯫ ꯑꯗꯨ ꯑꯣꯏꯔꯕꯗꯤ ꯃꯈꯣꯏꯗ ꯀꯔꯤ ꯇꯧꯕ ꯇꯥꯏ? ꯁꯥꯔ, ꯃꯈꯣꯏꯒꯤ ꯃꯊꯛꯇ ꯃꯈꯣꯏ ꯖꯦꯜꯗ ꯂꯩꯅꯅꯕꯒꯤ ꯇꯣꯉꯥꯟ ꯇꯣꯉꯥꯟꯕ ꯑꯥꯏꯟ ꯑꯀꯟꯕ ꯁꯦꯝꯕ ꯇꯥꯏ, ꯁꯥꯔ꯫ ꯑꯗꯨ ꯑꯣꯏꯔꯕꯗꯤ ꯍꯥꯏꯔꯤꯕ ꯆꯩꯔꯥꯛ ꯑꯗꯨ ꯃꯅꯤꯄꯨꯔꯗ ꯂꯩꯔꯕ꯭ꯔꯥ? ꯁꯥꯔ, ꯑꯗꯨꯒꯤꯗꯤ ꯍꯧꯖꯤꯛ ꯐꯥꯎꯕ ꯃꯅꯤꯄꯨꯔꯗ ꯀꯔꯤꯁꯨ ꯂꯩꯇꯦ, ꯁꯥꯔ꯫ ꯃꯅꯤꯄꯨꯔꯗ ꯂꯩꯔꯤꯕ ꯂꯦꯖꯤꯁꯂꯦꯇꯤꯚ ꯂꯩꯔꯤꯕ ꯃꯈꯣꯏ 60ꯅꯁꯨ ꯀꯔꯤꯒꯨꯝꯕ ꯑꯃꯠꯇ ꯇꯧꯗꯦ, ꯁꯥꯔ꯫ ꯐꯥꯔ ꯐꯥꯔꯒ ꯊꯥꯗꯣꯛꯈꯤꯕ ꯉꯥꯛꯇꯅꯤ꯫ ꯑꯦꯌꯥꯔꯄꯣꯔꯠꯀꯤ ꯀꯦꯁ, ꯄꯂꯦꯟꯒꯤ ꯀꯦꯁ, ꯑꯗꯨꯒ ꯇꯥꯡꯖꯦꯡꯗ ꯐꯥꯈꯤꯕ ꯀꯦꯁ, ꯃꯅꯤꯄꯨꯔꯒꯤ ꯃꯐꯝ ꯀꯌꯥꯗꯒꯤ ꯐꯥꯈꯤꯕ ꯗ꯭ꯔꯒ ꯀꯦꯁꯁꯤꯡ ꯑꯗꯨ ꯉꯁꯤ ꯐꯥꯎꯕ ꯂꯣꯏꯁꯤꯟꯕ ꯉꯝꯗꯅ ꯂꯩꯔꯤ, ꯁꯥꯔ꯫ ꯒꯥꯡꯃꯩ ꯌꯥꯎꯗꯣꯔꯕꯗꯤ ꯃꯅꯤꯄꯨꯔꯗꯒꯤ ꯂꯦꯖꯤꯁꯂꯦꯇꯤꯚ ꯃꯈꯣꯏ 60ꯅ ꯀꯔꯤ ꯃꯊꯧ ꯇꯧꯕ ꯇꯥꯏ? ꯁꯥꯔ, ꯃꯈꯣꯏꯗꯤ ꯑꯥꯏꯟ ꯁꯦꯝꯕꯅꯤ, ꯑꯥꯏꯟ ꯁꯦꯝꯕꯒꯤ ꯃꯊꯧ ꯇꯥꯏ, ꯁꯥꯔ꯫ ꯃꯈꯣꯏꯅ ꯑꯥꯏꯟ ꯁꯦꯝꯃꯒ ꯆꯍꯤ 15 ꯅꯠꯇ꯭ꯔꯒ ꯆꯍꯤ 20 ꯖꯦꯜꯗ ꯂꯩꯍꯟꯕ, ꯁꯥꯔ, ꯅꯠꯇ꯭ꯔꯒ ꯃꯈꯣꯏ ꯁꯤꯕꯒꯤ ꯆꯩꯔꯥꯛ ꯐꯥꯎꯕ ꯄꯤꯕ ꯌꯥꯕꯒꯤ ꯑꯥꯏꯟ ꯁꯦꯝꯍꯜꯂꯕꯗꯤ, ꯁꯥꯔ, ꯃꯈꯥ ꯇꯥꯅ ꯂꯝꯗꯝ ꯑꯁꯤꯗ ꯑꯁꯤꯒꯨꯝꯕ ꯗ꯭ꯔꯒꯁꯤꯡꯁꯦ ꯇꯧꯗꯕ ꯌꯥꯏ, ꯁꯥꯔ꯫ ꯑꯗꯨ ꯑꯣꯏꯔꯕꯗꯤ ꯒꯥꯡꯃꯩ, ꯃꯐꯝ ꯑꯁꯤꯗ ꯍꯤꯡꯅ ꯂꯩꯕ ꯀꯥꯟꯅꯔꯤꯕ꯭ꯔꯥ? ꯁꯥꯔ, ꯃꯈꯣꯏ ꯃꯐꯝ ꯑꯁꯤꯗ ꯍꯤꯡꯅ ꯂꯩꯕꯗꯤ ꯀꯔꯤꯁꯨ ꯀꯥꯟꯅꯗ꯭ꯔꯦ, ꯁꯥꯔ꯫ ꯑꯩꯈꯣꯏꯅ ꯖꯦꯜꯗ ꯊꯝꯃꯁꯨ, ꯁꯥꯔ, ꯃꯈꯣꯏ ꯊꯥ 3ꯒꯤ ꯃꯇꯨꯡꯗ ꯂꯣꯏꯅ ꯊꯥꯗꯣꯛꯈꯤꯅꯤ, ꯁꯥꯔ꯫ ꯃꯈꯣꯏꯕꯨ ꯌꯣꯛꯈꯠꯇꯨꯅ ꯊꯝꯕ ꯍꯥꯏꯕꯁꯤꯗꯤ, ꯁꯥꯔ, ꯀꯔꯤꯅꯣ, ꯃꯈꯣꯏ ꯉꯥꯏꯍꯥꯛꯇꯪꯒꯤ ꯑꯩꯈꯣꯏꯅ ꯇꯥꯠ ꯄꯥꯠ ꯇꯧꯔꯒ ꯐꯥꯕꯒ ꯆꯞ ꯃꯥꯟꯅꯒꯅꯤ, ꯁꯥꯔ꯫ ꯑꯁꯤꯒꯨꯝꯕ ꯀꯌꯥꯁꯤꯡ ꯑꯁꯤꯅ ꯃꯈꯣꯏꯒꯤ ꯃꯊꯛꯇ ꯀꯔꯤꯅꯣ ꯆꯩꯔꯥꯛ ꯄꯤꯗꯕꯁꯤꯅ ꯂꯝꯗꯝ ꯑꯁꯤꯒꯤ ꯃꯤꯌꯥꯝꯅ ꯄꯨꯂꯤꯁꯄꯨ ꯊꯥꯖꯗꯕꯒꯤ ꯃꯆꯥꯛ ꯑꯃ ꯑꯣꯏꯔꯤꯕꯅꯤ, ꯁꯥꯔ꯫ ꯃꯤꯌꯥꯝ ꯄꯨꯝꯅꯃꯛꯅ ꯑꯩꯈꯣꯏꯕꯨ ꯊꯥꯖꯗꯕꯒꯤ ꯃꯆꯥꯛ ꯑꯃ ꯑꯣꯏꯔꯤ꯫ ꯐꯥꯔꯤꯕ ꯄꯣꯠꯂꯝꯁꯤꯡ ꯈꯔꯒ ꯑꯩꯈꯣꯏꯅ ꯁꯦꯜ ꯈꯔ ꯂꯧꯔꯒ ꯃꯈꯣꯏꯕꯨ ꯊꯥꯗꯣꯛꯄꯒ ꯆꯞ ꯃꯥꯟꯅꯔꯤ꯫ ꯉꯁꯤꯁꯨ ꯇꯥꯎꯊꯔꯛꯂꯤ ꯑꯩꯒꯤ ꯏꯊꯛꯇ ꯌꯥꯊꯪ ꯀꯌꯥ, ꯃꯗꯨꯗꯤ ꯐꯥꯔꯤꯕ ꯃꯤꯑꯣꯏꯁꯤꯡ ꯑꯁꯤ ꯃꯈꯣꯏꯒꯤ ꯃꯄꯣꯠ ꯃꯆꯩꯒ ꯄꯨꯝꯅꯃꯛꯀ ꯂꯣꯏꯅꯅ ꯃꯈꯣꯏꯕꯨ ꯏꯀꯥꯏ ꯈꯨꯝꯅꯕꯒ ꯂꯣꯏꯅꯅ ꯃꯐꯝ ꯑꯃꯗ ꯊꯥꯗꯣꯛꯈꯣ ꯍꯥꯏꯅ ꯍꯥꯏꯔꯛꯂꯤ꯫ ꯑꯗꯨꯗꯤ ꯃꯈꯣꯏꯕꯨ ꯑꯩꯈꯣꯏꯅ ꯊꯥꯗꯣꯛꯄ ꯍꯥꯏꯕꯁꯤ ꯑꯣꯔꯗꯔꯒꯤ ꯃꯇꯨꯡ ꯏꯟꯅ ꯊꯥꯗꯣꯛꯄ ꯇꯥꯔꯦ꯫ ꯃꯁꯤ ꯅꯠꯇꯅ ꯑꯩꯈꯣꯏꯗ ꯎꯄꯥꯏ ꯑꯃꯗꯤ ꯂꯩꯇꯦ꯫ ꯁꯥꯔ, ꯀꯔꯤꯅꯣ ꯁꯥꯔ? ꯃꯈꯣꯏꯕꯨ ꯑꯗꯨꯝ ꯊꯥꯗꯣꯛꯄ ꯇꯥꯔꯕ꯭ꯔꯥ ꯁꯥꯔ? ꯒꯥꯡꯃꯩ, ꯒꯥꯔꯤ ꯊꯧꯗꯣꯛꯅꯕ ꯇꯧ꯫ ꯇꯣꯝꯕꯤꯁꯅꯥ, ꯃꯆꯥ ꯏꯕꯨꯡꯉꯣ, ꯃꯆꯥ ꯏꯕꯨꯡꯉꯣ, ꯑꯩꯅ ꯍꯥꯏꯗ꯭ꯔꯣ, ꯀꯌꯥꯝ ꯀꯨꯏꯅꯕꯨ ꯂꯩꯔꯨꯅꯤꯒꯦ? ꯄꯨꯡ 1 ꯐꯥꯎꯕ ꯐꯥꯔꯦ꯫ ꯂꯝꯕꯤꯗꯒꯤ ꯄꯨꯔꯛꯄꯗꯒꯤꯅ ꯃꯐꯝ ꯑꯁꯤ ꯌꯧꯔꯛꯄ ꯐꯥꯎꯕꯗ ꯀꯌꯥꯅꯣꯅꯦ ꯑꯩꯈꯣꯏꯅ ꯆꯪꯉꯝꯒꯗꯕ ꯃꯤꯅꯤꯠꯇꯣ? ꯃꯆꯥ ꯏꯕꯨꯡꯉꯣ, ꯉꯥꯏꯍꯥꯛꯇꯅꯤ, ꯉꯥꯏꯍꯥꯛꯇꯅꯤ꯫ ꯄꯪꯀꯨꯏ ꯀꯨꯏꯈꯤꯕ ꯅꯠꯇꯦ꯫ ꯑꯣꯟꯊꯣꯛꯅ ꯃꯇꯤꯛ ꯃꯒꯨꯟ ꯃꯌꯥꯏ ꯂꯩꯈ꯭ꯔꯕ ꯍꯥꯏꯕꯗꯨꯅꯤ꯫ ꯑꯩꯈꯣꯏꯒꯤ ꯌꯥꯝꯕꯨꯡꯅ ꯌꯥꯏꯐꯔꯦ꯫ ꯑꯩꯈꯣꯏꯒꯤ ꯌꯥꯝꯕꯨꯡꯅ ꯌꯥꯏꯐꯔꯦ꯫ ꯅꯈꯣꯏ ꯃꯌꯥꯝ ꯄꯨꯝꯅꯃꯛ ꯄꯨꯔꯛꯈꯤꯕ ꯄꯣꯠ ꯆꯩ ꯄꯨꯝꯅꯃꯛ ꯑꯃꯠꯇ ꯋꯥꯠꯇꯅ ꯄꯨꯂꯤꯁꯅ ꯑꯩꯈꯣꯏꯗ ꯁꯤꯟꯅꯔꯛꯂꯦ꯫ ꯑꯩꯈꯣꯏꯕꯨ ꯑꯣꯅꯔ ꯇꯧꯔꯒ ꯊꯥꯗꯣꯛꯀꯗꯕꯅꯤ꯫ ꯏꯟꯁꯄꯦꯛꯇꯔ, ꯑꯩꯈꯣꯏꯕꯨ ꯃꯐꯝ ꯑꯁꯤꯗ ꯃꯇꯝ ꯃꯥꯡꯍꯜꯂꯒꯅꯨ꯫ ꯑꯩꯈꯣꯏꯕꯨ ꯃꯐꯝ ꯑꯗꯨꯗ ꯅꯈꯣꯏꯅ ꯊꯤꯜꯂꯨ꯫ ꯑꯗꯨꯒ ꯅꯈꯣꯏꯅ ꯑꯩꯈꯣꯏꯕꯨ ꯃꯐꯝ ꯑꯁꯤꯗ ꯄꯨꯔꯛꯄꯒꯤ ꯀꯔꯤꯁꯨ ꯋꯥꯔꯣꯏ꯫ ꯅꯪꯒꯤ ꯁꯣꯏꯗꯅ ꯑꯩꯅ ꯄꯩꯁꯥ ꯈꯔꯗꯤ ꯌꯣꯜꯂꯛꯀꯅꯤꯀꯣ꯫ ꯌꯥꯝꯕ ꯌꯥꯝꯗꯕ ꯅꯈꯣꯏ ꯈꯔ ꯌꯦꯡꯉꯨ꯫ ꯑꯗꯨꯒ ꯃꯇꯨꯡ ꯃꯅꯥꯎ, ꯃꯇꯨꯡ ꯃꯅꯥꯎ ꯑꯃꯨꯛ ꯍꯟꯅ ꯑꯩꯒꯤ ꯂꯝꯕꯤꯗ ꯅꯪꯅ ꯌꯦꯠꯀꯦ ꯍꯥꯏꯅ ꯈꯜꯂꯕꯗꯤ, ꯅꯪꯒꯤ ꯑꯐꯕ ꯑꯣꯏꯔꯣꯏ ꯍꯥꯏꯕ ꯋꯥꯐꯝꯁꯤꯃꯗꯤ ꯅꯪ ꯀꯥꯎꯒꯅꯨꯀꯣ꯫ ꯁꯥꯔ, ꯃꯁꯤꯕꯨ ꯁꯥꯔ꯫ ꯀꯩꯗꯧꯔꯦ ꯁꯟꯇꯣꯁ? ꯀꯔꯤꯒꯤꯅꯣ ꯑꯗꯨꯛ ꯌꯥꯝꯅ ꯅꯤꯡꯍꯟꯅꯔꯤꯕ ꯀꯔꯤꯒꯤꯅꯣ? ꯁꯥꯔ, ꯉꯁꯤ ꯐꯥꯎꯕꯗ ꯄꯥꯏꯔꯛꯄ ꯀꯦꯁ ꯈꯨꯗꯤꯡꯃꯛꯇ ꯁꯥꯔ, ꯁꯥꯔꯅ ꯍꯥꯏꯕ ꯇꯥꯗꯨꯅ ꯂꯥꯛꯄ ꯉꯥꯛꯇꯅꯤ ꯁꯥꯔ꯫ ꯑꯗꯨꯕꯨ ꯁꯥꯔ, ꯃꯁꯤꯒꯤ ꯃꯑꯣꯡ ꯃꯇꯧ ꯑꯁꯤꯗꯤ ꯁꯥꯔ꯫ ꯁꯟꯇꯣꯁ, ꯆꯠꯂꯣ, ꯄꯨꯊꯣꯛ꯫ ꯐꯅꯤ ꯁꯥꯔ꯫ ꯆꯠꯂꯣ, ꯃꯈꯣꯏ ꯑꯇꯩꯁꯨ ꯂꯣꯏꯅ ꯄꯨꯊꯣꯛ꯫ ꯆꯠꯈꯤꯌꯨ, ꯆꯠꯈꯤꯌꯨ, ꯅꯈꯣꯏ ꯂꯣꯏꯅꯃꯛ ꯆꯠꯈꯤꯌꯨ꯫ ꯅꯈꯣꯏ ꯂꯣꯏꯅ ꯊꯥꯗꯣꯛꯑꯒꯅꯤꯀꯣ꯫ ꯁꯥꯔ, ꯃꯈꯣꯏꯁꯤꯕꯨ ꯁꯥꯔ ꯄꯨꯔꯥ ꯊꯥꯗꯣꯛꯑꯒꯗꯕ꯭ꯔꯥ ꯁꯥꯔ? ꯒꯥꯡꯃꯩ, ꯄꯨꯝꯅꯃꯛ ꯊꯥꯗꯣꯛꯑꯗꯕꯅꯤ꯫ ꯃꯈꯣꯏꯗꯒꯤ ꯐꯪꯉꯛꯈꯤꯕ ꯈꯨꯠꯁꯨ ꯈꯨꯠꯂꯥꯏ ꯄꯨꯝꯅꯃꯛ ꯑꯃꯠꯇ ꯋꯥꯠꯇꯅ ꯄꯣꯠꯂꯝ ꯀꯌꯥꯒ ꯂꯣꯏꯅꯅ ꯄꯨꯝꯅꯃꯛ ꯊꯥꯗꯣꯛꯀꯅꯤ꯫ ꯑꯗꯨꯒ ꯒꯥꯔꯤ ꯑꯅꯤ ꯑꯍꯨꯝ ꯀꯧꯊꯣꯔꯛꯎ꯫ ꯈꯣꯒꯦꯟ ꯑꯃꯗꯤ ꯐꯥꯔꯨꯛꯁꯨ ꯌꯥꯎꯍꯜꯂꯨ꯫ ꯑꯇꯣꯞꯄ ꯒꯥꯔꯤꯁꯤꯡꯁꯨ ꯌꯥꯎꯍꯜꯂꯨ꯫ ꯐꯅꯤ ꯁꯥꯔ꯫ ꯃꯇꯝ ꯑꯁꯤ ꯊꯦꯡꯈ꯭ꯔꯦ꯫ ꯆꯠꯅꯕ ꯇꯧꯁꯤ꯫ ꯁꯥꯔ, ꯋꯥꯐꯝ ꯑꯃꯠꯇ ꯁꯥꯔ꯫ ꯀꯔꯤꯅꯣ ꯔꯥꯍꯨꯜ? ꯅꯪꯅ ꯑꯃꯨꯛ ꯀꯔꯤ ꯍꯥꯏꯅꯤꯡꯉꯤꯅꯣ? ꯁꯥꯔ, ꯑꯩ ꯄꯨꯂꯤꯁ ꯗꯤꯄꯥꯔꯠꯃꯦꯟꯗ ꯊꯕꯛ ꯇꯧꯕ ꯄꯥꯝꯗ꯭ꯔꯦ ꯁꯥꯔ꯫ ꯀꯔꯤ? ꯄꯨꯂꯤꯁ ꯗꯤꯄꯥꯔꯠꯃꯦꯟꯗ ꯊꯕꯛ ꯇꯧꯕ ꯄꯥꯝꯗ꯭ꯔꯦ? ꯀꯔꯤꯒꯤꯅꯣ? ꯁꯥꯔ, ꯑꯩꯈꯣꯏꯅ ꯐꯠꯇ꯭ꯔꯕ ꯃꯤꯁꯤꯡꯁꯤꯕꯨ ꯑꯁꯨꯛ ꯌꯥꯝꯅ ꯋꯥꯅ ꯐꯥꯔꯒ ꯁꯥꯔ, ꯀꯔꯤꯒꯤꯅꯣ ꯁꯥꯔ, ꯃꯊꯛ ꯊꯣꯡꯕ ꯈꯔꯅ ꯑꯩꯈꯣꯏꯕꯨ ꯃꯈꯣꯏꯅ ꯁꯥꯟꯅꯄꯣꯠꯀꯨꯝ ꯈꯜꯂꯤꯁꯤꯕ ꯁꯥꯔ? ꯑꯩ ꯌꯥꯝꯅ ꯅꯨꯡꯉꯥꯏꯇꯦ ꯁꯥꯔ꯫ ꯑꯩ ꯄꯨꯂꯤꯁ ꯑꯣꯏꯕꯁꯤ ꯁꯥꯔ, ꯑꯁꯨꯝꯅ ꯇꯧꯒꯗꯕ ꯑꯣꯏꯔꯕꯗꯤ ꯁꯥꯔ, ꯑꯩ ꯄꯨꯂꯤꯁ ꯑꯣꯏꯕ ꯄꯥꯝꯗ꯭ꯔꯦ ꯁꯥꯔ꯫ ꯔꯥꯍꯨꯜ, ꯉꯁꯤ ꯐꯥꯎꯕꯗ ꯂꯩꯕꯥꯛ ꯑꯁꯤꯒꯤꯗꯃꯛ, ꯄꯨꯂꯤꯁ ꯗꯤꯄꯥꯔꯠꯃꯦꯟꯒꯤꯗꯃꯛ ꯑꯩꯈꯣꯏꯅ ꯉꯁꯤ ꯐꯥꯎꯕ ꯑꯐꯕ ꯊꯕꯛ ꯀꯌꯥ ꯇꯧꯗꯨꯅ ꯂꯩ꯫ ꯅꯈꯣꯏ ꯑꯩꯕꯨ ꯃꯁꯛ ꯃꯨꯟꯅ ꯈꯪꯕ ꯅꯠꯇ꯭ꯔꯣ? ꯁꯥꯔ, ꯑꯩ ꯃꯨꯟꯅ ꯈꯪꯖꯩ ꯁꯥꯔ꯫ ꯁꯥꯔꯗꯤ ꯃꯦꯗꯜꯒꯤꯗꯃꯛ, ꯁꯥꯔꯗꯤ ꯑꯦꯋꯥꯔꯗꯀꯤꯗꯃꯛ, ꯑꯗꯨꯒ ꯁꯥꯔꯗꯤ ꯄ꯭ꯔꯃꯣꯁꯟꯒꯤꯗꯃꯛ ꯊꯕꯛ ꯇꯧꯕ ꯅꯠꯇꯦ꯫ ꯁꯥꯔꯅ ꯑꯐꯕ ꯊꯕꯛ ꯀꯌꯥ ꯇꯧꯔꯕꯁꯨ ꯁꯥꯔꯒꯤ ꯃꯊꯛꯇ ꯑꯣꯟꯈꯠꯇꯨꯅ ꯏꯟꯀ꯭ꯋꯥꯏꯔꯤ ꯀꯌꯥ ꯇꯧꯗꯨꯅ ꯉꯁꯤꯁꯨ ꯄꯟꯗꯨꯅ ꯂꯩꯔꯤꯕꯅꯤ꯫ ꯑꯗꯨꯒꯨꯝꯕ ꯏꯟꯀ꯭ꯋꯥꯏꯔꯤꯁꯤꯡ ꯑꯗꯨꯅ ꯁꯥꯔꯕꯨ ꯉꯁꯤ ꯐꯥꯎꯕ ꯄ꯭ꯔꯃꯣꯁꯟ ꯑꯃꯠꯇ ꯀꯥꯗꯅ ꯄꯨꯂꯤꯁ ꯁ꯭ꯇꯦꯁꯟ ꯑꯃꯗꯒꯤ ꯍꯣꯡꯗꯣꯛꯇꯨꯅ ꯉꯁꯤꯒꯤ ꯃꯐꯝ ꯑꯁꯤꯗ ꯑꯗꯨꯃꯛ ꯂꯩꯔꯒ ꯇꯣꯉꯥꯟ ꯇꯣꯉꯥꯟꯕ ꯃꯈꯣꯏꯅ ꯉꯝꯗꯕ, ꯄꯨꯂꯤꯁ ꯗꯤꯄꯥꯔꯠꯃꯦꯟꯅ ꯉꯝꯗꯕ ꯀꯦꯁ ꯀꯌꯥꯁꯨ ꯁꯥꯔꯗ ꯄꯥꯏꯍꯟꯗꯨꯅ ꯁꯥꯔꯗ ꯁꯤꯟꯅꯗꯨꯅ ꯊꯝꯃꯤ꯫ ꯁꯤꯖꯤꯟꯅꯔꯝꯗꯥꯏꯗ ꯁꯥꯔꯕꯨ ꯁꯤꯖꯤꯟꯅꯕ, ꯑꯗꯨꯒ ꯁꯥꯔ, ꯁꯥꯔꯒꯤ ꯃꯅꯥ ꯐꯪꯉꯝꯗꯥꯏ, ꯁꯥꯔꯒꯤ ꯑꯦꯆꯤꯞꯃꯦꯟ ꯐꯪꯉꯝꯗꯥꯏꯗꯅ ꯁꯥꯔꯕꯨ ꯏꯀꯥꯏ ꯈꯨꯝꯅꯕ ꯎꯠꯇꯕ, ꯑꯗꯨꯒ ꯑꯣꯟꯁꯤꯟꯗꯨꯅ ꯁꯥꯔꯒꯤ ꯃꯊꯛꯇ ꯆꯩꯕ ꯊꯥꯡꯕ ꯉꯥꯡꯕ꯫ ꯁꯥꯔ, ꯑꯩꯈꯣꯏ ꯌꯥꯅꯤꯡꯗꯦ ꯁꯥꯔ꯫ ꯑꯩꯈꯣꯏꯅ ꯄꯥꯏꯔꯤꯕ ꯈꯨꯠꯂꯥꯏ ꯊꯥꯗꯣꯛꯄ ꯄꯥꯝꯃꯤ꯫ ꯉꯁꯤꯗꯒꯤ ꯄꯨꯂꯤꯁ ꯑꯣꯏꯕ ꯇꯣꯛꯄ ꯄꯥꯝꯃꯤ, ꯁꯥꯔ꯫ ꯔꯥꯍꯨꯜ! ꯁꯥꯔ, ꯋꯥꯐꯝ ꯑꯃꯇ꯫ ꯀꯔꯤꯅꯣ, ꯕꯤꯃꯣ? ꯁꯥꯔ, ꯑꯩꯈꯣꯏꯒꯤ ꯔꯥꯍꯨꯜꯅ ꯍꯥꯏꯔꯤꯕꯁꯤ ꯆꯨꯝꯃꯤ, ꯁꯥꯔ꯫ ꯃꯇꯝ ꯑꯁꯤ ꯊꯦꯡꯈ꯭ꯔꯦ꯫ ꯃꯈꯣꯏ ꯒꯥꯔꯤꯗ ꯂꯣꯏꯅ ꯀꯥꯈꯠꯇꯨꯅ ꯂꯩꯔꯕꯅꯤ꯫ ꯑꯗꯨꯒ ꯃꯈꯣꯏꯒꯤ ꯈꯨꯠꯁꯨ ꯈꯨꯠꯂꯥꯏ ꯄꯨꯝꯅꯃꯛꯇꯤ? ꯁꯥꯔ, ꯄꯨꯝꯅꯃꯛ ꯂꯣꯏꯅ ꯌꯥꯎꯔꯤ꯫ ꯑꯗꯨꯕꯨ ꯋꯥꯐꯝ ꯑꯃꯇꯪꯗꯤ, ꯁꯥꯔ꯫ ꯕꯤꯃꯣ, ꯑꯁꯨꯛ ꯀꯨꯏꯔꯕꯁꯤ ꯅꯤꯡꯊꯤ ꯅꯨꯡꯉꯥꯏꯅ ꯋꯥ ꯐꯥꯎꯕ ꯉꯥꯡꯗꯦ꯫ ꯋꯥ ꯉꯥꯡꯒꯟꯗꯕꯗ ꯕꯤꯃꯣ ꯍꯥꯏꯗꯅ꯫ ꯑꯗꯨꯒ ꯑꯩꯒꯤ ꯏꯊꯛꯇ ꯀꯔꯤ? ꯁꯥꯔ, ꯑꯁꯨꯝꯅ ꯄꯨꯂꯤꯁ ꯗꯤꯄꯥꯔꯠꯃꯦꯟꯗ ꯊꯕꯛ ꯇꯧꯒꯗꯕꯒꯤ ꯁꯔꯨꯛ ꯄꯨꯂꯤꯁ ꯑꯣꯏꯕ ꯇꯣꯛꯑꯒ, ꯁꯥꯔ, ꯊꯥꯡꯒꯩꯁꯦꯡꯅ ꯏꯃꯥ ꯂꯩꯕꯥꯛꯀꯤꯗꯃꯛ ꯊꯋꯥꯏ ꯊꯥꯈꯤꯕꯅ ꯐꯩ, ꯁꯥꯔ꯫ ꯑꯁꯤꯒꯨꯝꯕꯁꯤꯡ ꯑꯁꯤꯗꯤ ꯂꯩꯕꯥꯛꯀꯤ ꯌꯦꯛꯅꯕꯅꯤ, ꯁꯥꯔ꯫ ꯃꯈꯣꯏꯅ ꯑꯩꯈꯣꯏꯕꯨ ꯑꯁꯨꯛ ꯎꯁꯤꯠꯇꯅ, ꯑꯗꯨꯒ ꯂꯝꯕꯤꯗ ꯁꯦꯜ ꯈꯥꯏꯕ, ꯁꯦꯜ ꯅꯤꯕ ꯈꯔ ꯎꯔꯒ ꯑꯩꯈꯣꯏ ꯄꯨꯂꯤꯁ ꯄꯨꯝꯅꯃꯛꯄꯨ ꯍꯟꯊꯅ ꯈꯟꯕ ꯃꯥꯏ ꯄꯥꯛ ꯁꯅꯥꯅ ꯉꯥꯡꯈꯤꯕ ꯋꯥꯐꯝ ꯑꯗꯨ, ꯁꯥꯔ, ꯄꯨꯟꯁꯤꯗ ꯀꯥꯎꯔꯣꯏ, ꯁꯥꯔ꯫ ꯄꯨꯂꯤꯁ ꯑꯣꯏꯕ ꯇꯣꯛꯂꯒ ꯈꯨꯠꯇ ꯄꯥꯏꯔꯤꯕ ꯈꯨꯠꯂꯥꯏ ꯑꯁꯤꯅ, ꯁꯥꯔ, ꯃꯥꯒꯤ ꯃꯊ꯭ꯋꯥꯏ ꯂꯧꯔꯕꯁꯨ ꯄꯦꯜꯂꯣꯏ, ꯁꯥꯔ꯫ ꯕꯤꯃꯣ, ꯅꯈꯣꯏ ꯄꯨꯝꯅꯃꯛ ꯑꯩꯕꯨ ꯀꯔꯤꯁꯨ ꯂꯩꯇꯅ ꯈꯜꯂꯕ꯭ꯔꯥ? ꯍꯥꯏꯌꯨ, ꯅꯈꯣꯏ ꯄꯨꯝꯅꯃꯛ ꯑꯩꯕꯨ ꯀꯔꯤꯁꯨ ꯂꯩꯇꯅ ꯈꯜꯂꯕ꯭ꯔꯣ? ꯒꯥꯡꯃꯩ, ꯁꯟꯇꯣꯁ, ꯔꯥꯍꯨꯜ, ꯕꯤꯃꯣ! ꯁꯥꯔ, ꯁꯥꯔꯕꯨ ꯏꯀꯥꯏ ꯈꯨꯝꯅꯖꯩ, ꯁꯥꯔ꯫ ꯃꯗꯨꯃꯛꯅ, ꯁꯥꯔ, ꯑꯩꯅ ꯍꯥꯏꯔꯤꯕꯁꯤ ꯃꯨꯟꯅ ꯇꯥꯎ꯫ ꯑꯩꯉꯣꯟꯗ ꯇꯧꯊꯔꯛꯂꯤꯕ ꯑꯣꯔꯗꯔꯁꯤ ꯃꯊꯛ ꯊꯣꯡꯕꯒꯤ ꯑꯣꯔꯗꯔꯅꯤ꯫ ꯑꯩꯅ ꯏꯟꯗ꯭ꯔꯕꯗꯤ ꯃꯗꯨ ꯀꯔꯤ ꯑꯣꯏꯔꯛꯀꯅꯤ ꯅꯈꯣꯏ ꯈꯪꯕ꯭ꯔꯥ? ꯍꯥꯏꯌꯨ꯫ ꯑꯩꯒꯤ ꯏꯊꯛꯇ ꯀꯔꯤ ꯑꯣꯏꯔꯛꯀꯅꯤ ꯍꯥꯏꯕꯗꯨ ꯅꯈꯣꯏ ꯈꯪꯕ꯭ꯔꯥ? ꯃꯊꯛ ꯊꯣꯡꯕ, ꯏꯊꯛ ꯊꯣꯡꯕꯅꯅꯤ ꯇꯧꯔꯛꯂꯤꯕ ꯑꯣꯔꯗꯔ ꯑꯁꯤ꯫ ꯑꯗꯨꯒ ꯏꯊꯛ ꯊꯣꯡꯕ ꯑꯗꯨꯁꯨ ꯃꯥꯒꯤ ꯃꯊꯛꯇ ꯂꯩꯕꯅꯅꯤ ꯑꯣꯔꯗꯔ ꯇꯧꯔꯛꯂꯤꯕꯁꯤ꯫ ꯀꯔꯤꯒꯤ ꯅꯤꯡꯍꯟꯅꯔꯤ? ꯑꯩꯈꯣꯏ ꯃꯈꯣꯏ ꯈꯔꯁꯤ ꯊꯥꯗꯣꯛꯈ꯭ꯔꯒ ꯑꯩꯈꯣꯏꯒꯤ ꯏꯖꯠ ꯃꯥꯡꯅꯤꯡꯉꯥꯏ ꯀꯔꯤꯁꯨ ꯂꯩꯇꯦ꯫ ꯃꯈꯣꯏꯁꯤꯗꯤ ꯈꯨꯖꯣꯛ ꯈꯔ ꯈꯛꯇꯅꯤ꯫ ꯌꯥꯔꯦ, ꯃꯈꯥ ꯀꯣꯟꯅ ꯉꯥꯡꯅꯔꯁꯤ꯫ ꯂꯥꯎ, ꯆꯠꯅꯕ ꯇꯧꯁꯤ꯫ ꯈꯣꯒꯦꯟ ꯑꯃꯗꯤ ꯐꯔꯨꯛ ꯄꯥꯎ ꯄꯤꯈ꯭ꯔꯕ꯭ꯔꯥ? ꯁꯥꯔ, ꯃꯈꯣꯏꯁꯨ ꯁꯦꯝ ꯁꯥꯔꯦ, ꯁꯥꯔ꯫ ꯑꯗꯨꯗꯤ, ꯒꯥꯡꯃꯩ! ꯁꯥꯔ! ꯒꯥꯔꯤ ꯊꯧꯅꯕ ꯇꯧꯔꯣ꯫ ꯁꯥꯔ, ꯀꯗꯣꯝꯗ ꯊꯧꯒꯅꯤ, ꯁꯥꯔ? ꯃꯈꯣꯏꯕꯨ ꯐꯥꯔꯛꯄ ꯃꯐꯝ ꯑꯗꯨꯒꯤ ꯃꯅꯥꯛ ꯑꯗꯥꯏꯗ ꯃꯈꯣꯏ ꯄꯨꯂꯞ ꯊꯥꯗꯣꯛꯑꯁꯤ꯫ ꯐꯒꯅꯤ, ꯁꯥꯔ꯫ ꯒꯥꯔꯤ ꯊꯧꯔꯣ, ꯒꯥꯡꯃꯩ꯫ ꯌꯦꯁ, ꯁꯥꯔ꯫ ꯀꯔꯤꯅꯣꯅꯦ ꯅꯈꯣꯏꯕꯨ ꯁꯨꯝ ꯉꯥꯡꯗꯅ ꯂꯩꯔꯤꯁꯤꯕꯣ? ꯅꯈꯣꯏ ꯈꯟꯅ ꯅꯩꯅꯗꯅ ꯑꯗꯨꯃꯛ ꯂꯩꯔꯒꯦ ꯍꯥꯏꯕ꯭ꯔꯣ? ꯅꯠꯇ꯭ꯔꯒ ꯃꯊꯛ ꯊꯣꯡꯕꯗꯒꯤ ꯀꯣꯜ ꯑꯃꯨꯛ ꯂꯥꯛꯍꯜꯂꯣ ꯍꯥꯏꯕ꯭ꯔꯣ? ꯍꯥ? ꯃꯊꯛ ꯊꯣꯡꯕꯗꯒꯤ ꯀꯣꯜ ꯑꯃꯨꯛ ꯂꯥꯛꯄ ꯄꯥꯝꯕ꯭ꯔꯅꯦ ꯅꯈꯣꯏꯕꯣ? ꯄꯩꯁꯥ ꯅꯨꯡꯁꯥ ꯅꯈꯣꯏ ꯀꯔꯤꯃꯠꯇ ꯐꯪꯍꯧꯗ꯭ꯔꯦ ꯍꯥꯏꯗꯅ ꯅꯈꯣꯏ ꯃꯤꯇꯤꯡ ꯇꯧꯗꯨꯅ ꯑꯃꯨꯛ ꯂꯩꯔ ꯃꯥꯜꯂꯤꯅꯦ꯫ ꯑꯥ ꯌꯧꯔꯀꯥꯟꯗ ꯆꯥꯛ ꯆꯥꯛꯂꯦꯟ ꯑꯃ ꯄꯤꯖꯒꯅꯤꯗ꯫ ꯑꯉꯥꯡꯕ ꯈꯔ ꯄꯤꯊꯛꯑꯒ ꯁꯦꯜ ꯈꯔ ꯅꯈꯣꯏ ꯑꯗꯨꯝ ꯌꯦꯟꯅꯅꯕ ꯄꯤꯒꯅꯤꯗ꯫ ꯃꯗꯨ ꯅꯠꯇ꯭ꯔꯣ? ꯃꯗꯨ ꯅꯠꯇ꯭ꯔꯣ ꯅꯈꯣꯏꯅ ꯄꯥꯝꯂꯤꯕꯁꯦ? ꯄꯨꯂꯤꯁꯀꯤ ꯃꯥꯏꯈꯨꯝ ꯎꯞꯂꯒ ꯑꯐꯕ ꯁꯥꯔꯒ꯫ ꯒꯥꯡꯃꯩ, ꯒꯥꯔꯤ ꯊꯧꯔꯣ꯫ ꯐꯒꯅꯤ, ꯁꯥꯔ꯫ ꯌꯥꯕꯣꯡ! ꯌꯥꯕꯣꯡ! ꯑꯔꯦ ꯌꯥꯕꯣꯡ, ꯌꯥꯕꯣꯡ, ꯌꯥꯕꯣꯡ! ꯑꯩꯈꯣꯏ ꯌꯥꯕꯣꯡ, ꯌꯥꯕꯣꯡ! ꯑꯦ, ꯑꯩꯈꯣꯏ ꯌꯥꯕꯣꯡ! ꯑꯣꯏ, ꯑꯣꯏ, ꯑꯩꯈꯣꯏ ꯌꯥꯕꯣꯡ! ꯑꯁ, ꯀꯗꯥꯏ ꯆꯠꯈ꯭ꯔꯖꯥꯠꯅꯣꯅꯦ? ꯀꯩꯅꯣ, ꯉꯁꯤꯗꯤ ꯌꯦꯟ ꯃꯆꯤꯟꯖꯥꯛꯁꯨ ꯁꯦꯝꯃꯝꯗꯦ꯫ ꯀꯩꯅꯣ ꯇꯧꯔꯤꯁꯤꯕꯣ? ꯑꯦ, ꯌꯥꯕꯣꯡ! ꯀꯩꯅꯣ ꯇꯧꯔꯤꯗꯨꯕꯣ? ꯑꯁ, ꯐꯨꯔꯤꯠ ꯀꯥꯏꯁꯦ ꯁꯪꯇ꯭ꯔꯤꯛ ꯁꯪꯕꯒ ꯂꯤꯠꯂꯤꯁꯤꯕꯣ? ꯑꯁ, ꯀꯔꯤꯅꯣ ꯇꯧꯔꯤ? ꯄꯨꯔꯥ ꯑꯔꯣꯏꯕꯅꯤ ꯁꯩ ꯑꯋꯣꯏꯕ꯫ ꯑꯁ, ꯇꯦꯅꯋꯥꯕꯨ ꯃꯥꯜꯂꯤ ꯌꯦꯡꯕꯗ꯫ ꯑꯁ, ꯇꯦꯅꯋꯥ ꯃꯆꯨꯅꯤ ꯇꯧꯔꯤꯁꯤꯕꯣ꯫ ꯏꯃꯥ, ꯈꯣꯡꯒ꯭ꯔꯥꯎꯁꯤꯅ ꯋꯥꯎ, ꯕ꯭ꯂꯦꯛ ꯕ꯭ꯂꯨꯅꯤꯅꯦ꯫ ꯑꯁ, ꯀꯔꯤꯅꯣ? ꯀꯗꯥꯏ ꯆꯠꯇꯣꯏꯅꯣ ꯌꯥꯕꯣꯡ? ꯀꯔꯤꯅꯣ? ꯑꯩꯈꯣꯏꯗꯁꯨ ꯀꯔꯤꯝ ꯍꯥꯏꯗꯦ꯫ ꯀꯔꯤꯅꯣ? ꯀꯗꯥꯏ ꯆꯠꯇꯣꯏꯅꯣꯕ? ꯅꯪ ꯈꯪꯍꯟꯗꯅ ꯁ꯭ꯋꯥꯏꯕꯨꯛꯇ ꯀꯣꯏꯔꯨꯒꯦꯅ ꯇꯧꯁꯤ ꯌꯥꯔꯣꯏꯗꯧꯔꯤꯅꯤ꯫ ꯅꯠꯇꯦ, ꯑꯩ ꯊꯕꯛ ꯆꯠꯀꯗꯧꯔꯤ ꯍꯥꯏꯕꯁꯤꯕꯨ ꯅꯪꯉꯣꯟꯗ ꯀꯅꯥꯅ ꯍꯥꯏꯔꯛꯀꯦꯕ? ꯀꯥꯟꯗ ꯋꯥꯅꯤꯁꯦ꯫ ꯉꯁꯥꯏꯗꯅꯦ, ꯀꯨꯝꯍꯩ ꯉꯥꯏꯍꯥꯛ ꯌꯦꯡꯉꯨꯒꯦ꯫ ꯑꯁ, ꯀꯔꯤꯅꯣ ꯌꯥꯕꯣꯡ? ꯂꯥꯏꯅꯥꯅ ꯀꯔꯤꯅꯣ ꯃꯁꯤ? ꯃꯤ 700ꯅ ꯍꯦꯟꯅ ꯁꯨꯔꯀꯥꯟꯁꯤꯗ ꯀꯗꯥꯏꯗꯅꯣ ꯌꯥꯕꯣꯡꯅ ꯀꯣꯏꯔꯨꯒꯦ ꯍꯥꯏꯔꯤꯁꯤꯕꯣ? ꯅꯠꯇꯦ, ꯀꯗꯥꯏꯗꯅꯣꯕ? ꯃꯥꯛꯁꯇꯨ ꯐꯖꯅ ꯎꯞꯄꯒꯦ꯫ ꯍꯦꯟ ꯁꯦꯅꯤꯇꯥꯏꯖꯔꯒ ꯁꯤ ꯈꯨꯠꯇ ꯄꯥꯏꯔꯤꯁꯤ ꯎꯗ꯭ꯔꯣ ꯁꯦ? ꯍꯥ? ꯁꯤ ꯕꯣꯇꯜꯁꯤ ꯎꯗ꯭ꯔꯣ? ꯁꯤ ꯄꯥꯏꯔꯝꯅꯤ, ꯁꯤ ꯒ꯭ꯂꯣꯞ ꯀꯣꯠ ꯇꯧꯔꯦꯔꯒ ꯁꯤ ꯑꯗꯨꯝ ꯆꯠꯀꯗꯧꯅꯤ, ꯒꯥꯔꯤꯗꯒꯤ ꯀꯨꯝꯗꯧ ꯅꯠꯇꯦꯗ꯫ ꯀꯔꯤꯅꯣ ꯏꯆꯟ ꯇꯣꯝꯕꯤꯅ ꯀꯔꯤꯅꯣ ꯎꯁꯣꯏ ꯎꯇꯤ ꯇꯧꯏ ꯍꯥꯏꯕ꯭ꯔꯥ ꯀꯔꯤꯅꯣ ꯍꯥꯏ꯫ ꯀꯔꯤꯅꯣ ꯐꯣꯡ ꯐꯣꯡ ꯁꯥꯏ, ꯉꯥꯏꯍꯥꯛꯇ ꯂꯧꯕ ꯂꯥꯛꯑꯣꯅ ꯍꯥꯏꯔꯛꯄꯅꯤꯗ꯫ ꯉꯥꯏꯍꯥꯛ ꯃꯥꯒꯤ ꯃꯅꯥꯛ ꯆꯠꯂꯒ ꯂꯧꯔꯨꯁꯤꯔꯦ ꯑꯩꯅ ꯇꯧꯔꯝꯕꯅꯤ꯫ ꯄꯨꯔꯛꯑꯒꯕꯨꯗꯤ ꯅꯪꯒ ꯆꯥꯃꯤꯟꯅꯒꯦꯅ ꯈꯟꯕ, ꯑꯗꯨ ꯂꯧꯕ ꯆꯠꯄꯗꯨꯗꯤ ꯅꯪ ꯌꯥꯎꯍꯜꯂꯔꯣꯏꯒꯦꯅ ꯇꯧꯕꯅꯤꯗ꯫ ꯑꯁ, ꯀꯩꯅꯣꯅꯦ ꯌꯥꯝꯕꯨꯡ ꯍꯥꯏꯗꯣ, ꯅꯕꯨꯛ ꯌꯥꯝ ꯐꯠꯇ꯭ꯔꯤꯗꯨ ꯀꯩꯅꯣꯃꯤ? ꯆꯥꯕ ꯊꯛꯄ ꯍꯧꯔꯝꯗꯥꯏ ꯀꯔꯤꯗꯨꯅ ꯆꯠꯃꯤꯟꯅꯔꯝꯗꯥꯏꯗ ꯑꯩ ꯍꯧꯔꯣꯏꯁꯤꯕꯨ ꯀꯔꯤ ꯍꯥꯏꯅꯣ? ꯅꯠꯇꯦ, ꯀꯔꯤꯅꯣꯕ ꯌꯥꯝꯕꯨꯡꯅ ꯈꯜꯂꯤꯕ ꯋꯥꯈꯜꯗꯨꯕꯨ? ꯑꯁ, ꯄꯨꯔꯥ ꯀꯔꯤꯅꯣ ꯑꯔꯣꯏꯕꯤꯅꯦ ꯁꯩ ꯇꯧꯏꯕ꯫ ꯑꯁ, ꯀꯔꯤꯅꯣ ꯈꯪꯗꯦ, ꯁꯣꯝꯗꯅ ꯑꯃꯨꯛꯇꯣꯏꯕ ꯂꯧꯃꯤꯁꯤꯡꯅ ꯍꯥꯔ ꯐꯪꯗꯕꯒꯤ ꯃꯇꯝꯗ ꯂꯧ ꯂꯩꯀꯔꯛ ꯆꯠꯂꯦꯒ ꯑꯗꯨ ꯇꯧꯔꯦꯒꯅ ꯃꯌꯥꯝ ꯃꯊꯥ ꯁꯥꯟꯅꯔꯤꯉꯩꯗ ꯌꯥꯝꯕꯨꯡꯅ ꯀꯗꯥꯏꯗꯒꯤ ꯎꯁꯣꯏ ꯎꯇꯤ ꯆꯥꯔꯒ, ꯅꯠꯇꯦ, ꯀꯗꯥꯏꯗꯅꯣꯕ ꯀꯔꯤ ꯐꯦꯁꯇꯤꯚꯦꯜ ꯆꯩꯔꯥꯎꯗꯣꯔꯤꯕ꯭ꯔꯣ ꯀꯔꯤꯅꯣ? ꯅꯠꯇꯦ, ꯀꯔꯤ ꯐꯦꯁꯇꯤꯚꯦꯜ ꯂꯩꯒꯦꯕ? ꯑꯗꯨꯒꯤ ꯋꯥ ꯅꯠꯇꯦꯗ꯫ ꯅꯨꯡꯁꯤꯕꯤꯅ ꯏꯟꯁꯥꯡ ꯂꯣꯏꯔꯦ, ꯏꯟꯁꯥꯡ ꯂꯧꯔꯨ ꯂꯥꯎ ꯁꯤꯕꯨ ꯐꯦꯁꯇꯤꯚꯦꯜꯒ ꯃꯔꯤ ꯂꯩꯅꯕ꯭ꯔꯥ ꯍꯥꯏꯃꯤ? ꯅꯠꯇꯦ, ꯐꯦꯁꯇꯤꯚꯦꯜ ꯃꯔꯤ ꯂꯩꯅꯗ꯭ꯔꯁꯨ ꯂꯧꯔꯨꯕ ꯌꯥꯏ, ꯆꯥꯔꯨꯕ ꯌꯥꯏ, ꯊꯛꯎꯕ ꯌꯥꯏ꯫ ꯅꯠꯇꯦ, ꯅꯪꯕꯨ ꯉꯥꯎꯔꯕ꯭ꯔꯣ ꯀꯔꯤꯅꯣ? ꯅꯪ ꯂꯥꯛꯑꯒ ꯎꯔꯥꯎ ꯊꯔꯥꯎ ꯇꯧꯕꯁꯦ ꯑꯩ ꯒ꯭ꯌꯥꯟ ꯃꯦꯟ ꯑꯃ ꯇꯥꯗ꯭ꯔꯦꯅꯦ꯫ ꯅꯪꯅ ꯑꯗꯨꯃꯥꯏꯅ ꯇꯧꯗꯨꯅ ꯃꯤꯅ ꯏꯕꯥꯅꯤꯅ ꯋꯥ ꯉꯥꯡꯅꯕꯁꯤ ꯇꯥꯅꯤꯡꯗꯦꯅ ꯍꯦꯛ ꯍꯥꯏꯔꯤꯕ ꯑꯗꯨꯅ ꯑꯣꯏꯔꯝꯒꯅꯤ꯫ ꯑꯁ, ꯌꯥꯕꯨꯡ, ꯋꯥꯊꯤ ꯋꯥꯔꯦꯡꯒꯤ ꯋꯥꯅꯤ, ꯇꯥꯅꯤꯡꯗ ꯇꯥꯎ, ꯇꯥꯅꯤꯡꯗ ꯇꯣꯛꯑꯣ꯫ ꯑꯩꯈꯣꯏꯅ ꯉꯥꯡꯅꯔꯤꯕꯁꯤ ꯂꯩꯕꯥꯛꯀꯤ ꯑꯐꯕ ꯊꯕꯛꯅꯤ꯫ ꯃꯤ ꯄꯨꯝꯅꯃꯛ ꯏꯕꯥꯅꯤꯅ ꯉꯥꯡꯅꯕꯗꯒꯤꯁꯦ ꯊꯪꯅꯕ ꯅꯥꯀꯟꯒꯤ ꯇꯥ ꯇꯣꯂꯨꯕꯗꯣ ꯁꯤꯡꯕꯅ ꯂꯣꯏꯔꯦ, ꯁꯤꯡꯕꯅ ꯂꯣꯏꯔꯦ꯫ ꯅꯈꯣꯏ ꯑꯅꯤꯅ ꯅꯣꯡꯃꯒꯤ ꯂꯥꯛꯑ ꯂꯥꯛꯑ ꯉꯥꯡꯅꯔꯤ ꯋꯥꯗꯨ ꯇꯥꯕꯗ ꯐꯅ ꯅꯨꯡꯉꯥꯏ꯫ ꯍꯥꯟꯅ ꯈꯪꯗꯕ ꯃꯌꯥꯝ ꯈꯪꯉꯦꯅ ꯃꯥ ꯑꯩꯉꯣꯟꯗ ꯍꯥꯏꯔꯛꯏꯅꯤꯅꯦ꯫ ꯅꯥꯀꯟꯒꯤ ꯍꯦꯛ ꯊꯪꯅꯕ ꯇꯥ ꯇꯣꯂꯨ ꯑꯋꯥꯡ ꯊꯪꯕꯩꯗꯣ ꯃꯗꯨꯅ ꯍꯥꯏꯔꯛꯏꯅꯤꯅꯦ꯫ ꯃꯁꯛꯇꯨꯒ ꯑꯩꯈꯣꯏ ꯃꯇꯧ ꯇꯝꯗꯅ ꯆꯦꯡꯒꯨꯝ ꯊꯥꯔꯤꯅꯤ, ꯄꯣꯠ ꯆꯩ ꯊꯥꯔꯤꯅꯤ ꯀꯥꯏꯅ ꯃꯅꯤꯡ ꯃꯌꯥꯒꯗꯨ ꯄꯨꯝꯁꯪ ꯁꯪꯈ꯭ꯔꯦꯅꯦ꯫ ꯍꯥꯟꯅꯗꯤ ꯑꯝꯇꯣꯏꯕ ꯃꯁꯤꯗꯩꯗ ꯈꯨꯗꯩ ꯑꯃ ꯁꯦꯠꯂꯦꯔꯒ ꯃꯁꯤꯗ ꯄꯨꯈ꯭ꯔꯤ ꯃꯄꯥꯟꯗ ꯖꯨꯋꯥꯔ ꯁꯥꯟꯅ ꯑꯗꯨꯝ ꯂꯩ꯫ ꯍꯧꯖꯤꯛꯇꯤ ꯄꯣꯠ ꯆꯩ ꯊꯥꯗꯅ ꯃꯅꯥ ꯃꯁꯤꯡ ꯊꯥꯒꯠꯇꯅ ꯋꯥ ꯀꯜꯆꯔ ꯐꯒꯠꯈ꯭ꯔꯦꯅꯦ꯫ ꯑꯩꯈꯣꯏ ꯃꯇꯧ ꯇꯝꯗꯅ ꯐꯨꯁꯤꯔꯅ ꯈꯜꯂꯤꯕꯅꯤꯀꯣ ꯑꯩꯗꯤ꯫ ꯀꯔꯤꯅꯣꯅꯦ ꯅꯪ ꯍꯥꯏꯔꯤꯕꯗꯨꯕꯨ? ꯅꯠꯇꯦ, ꯑꯩꯈꯣꯏ ꯃꯇꯧ ꯂꯧꯔꯒ ꯃꯤꯅ ꯄꯣꯠ ꯆꯩ ꯊꯥꯕꯗ ꯁꯥꯎꯅꯤꯡꯉꯥꯏ ꯀꯔꯤ ꯂꯩꯒꯦꯕ? ꯑꯁ, ꯌꯥꯕꯨꯡ, ꯑꯩꯈꯣꯏ ꯃꯤꯒꯤ ꯃꯇꯧ ꯇꯝꯕꯁꯤ ꯈꯣꯏꯗꯧ ꯌꯥꯝ ꯁꯥꯎꯒꯜꯂꯤꯗ꯫ ꯀꯔꯤꯅꯣꯅꯦ ꯍꯥꯏꯔꯤꯁꯤꯕꯨ? ꯃꯥꯂꯦꯝꯁꯤꯗ ꯃꯅꯥ ꯃꯁꯤꯡ ꯊꯥꯕꯁꯤꯕꯨ ꯅꯪ ꯑꯩꯇꯅ ꯊꯥꯔꯒ ꯃꯌꯥꯝ ꯄꯨꯛ ꯊꯟꯗꯣꯔꯤꯕ꯭ꯔꯣ? ꯋꯥ ꯀꯜꯆꯔ ꯑꯗꯨꯗꯤ ꯄꯨꯝꯅꯃꯛꯇ ꯂꯣꯏꯅꯃꯛ ꯃꯇꯧ ꯇꯝꯃꯒ ꯑꯃꯒ ꯑꯃꯒ ꯃꯔꯤ ꯃꯔꯤꯗꯨ ꯆꯠꯅꯔꯀꯥꯟꯗ ꯐꯕꯩ ꯋꯥꯅꯤ꯫ ꯑꯁ, ꯌꯥꯝꯃꯣ, ꯆꯨꯝꯃꯦꯁꯦ, ꯌꯥꯔꯦꯁꯦ, ꯑꯩ ꯀꯔꯤꯝ ꯁꯥꯎꯖꯔꯣꯏꯁꯦ꯫ ꯌꯥꯝꯕꯨꯡꯅ ꯉꯁꯤ ꯇꯦꯅꯋꯥ ꯃꯆꯨ ꯃꯥꯜꯂ ꯊꯣꯛꯂꯛꯄꯁꯤꯗ, ꯌꯥꯝꯃꯣ, ꯅꯅꯥꯎꯗꯤ ꯀꯔꯤꯝꯇ ꯀꯦꯗꯦ, ꯍꯥꯄꯦꯟꯁꯤꯒ ꯇꯤ ꯁꯥꯔꯠ ꯑꯉꯥꯡꯕꯁꯤꯒ꯫ ꯅꯪꯕꯨꯗꯤ ꯌꯥꯔꯦꯗ, ꯑꯉꯥꯡꯕ ꯃꯆꯨꯗꯨꯒ ꯀ꯭ꯋꯥꯛꯇ ꯏ ꯊꯣꯛꯄ ꯍꯦꯛ ꯃꯥꯜꯂꯗꯅ ꯂꯥꯛꯑꯣ, ꯐꯅ ꯐꯖꯔꯦ꯫ ꯍꯥꯟꯅꯗꯒꯤ ꯅꯆꯤꯟ ꯈꯔꯒ ꯇꯨꯝꯕꯒ ꯈꯣꯡꯃꯨꯛ ꯇꯨꯝꯕꯅꯦ꯫ ꯂꯥꯛꯑꯣꯅꯦ, ꯂꯥꯛꯑꯣꯅꯦ, ꯌꯥꯅꯤꯁꯦ꯫ ꯒꯥꯔꯤꯗꯣ ꯑꯩ ꯊꯧꯒꯦ, ꯂꯥꯛꯑꯣ, ꯇꯨꯡꯗ ꯇꯣꯡꯉꯣ ꯂꯥꯛꯑꯣꯁꯦ꯫ ꯀꯔꯤꯅꯣ, ꯀ꯭ꯋꯥꯛ ꯑꯃ ꯇꯣꯡꯕ ꯃꯔꯩ ꯃꯥꯟꯖꯅꯤ꯫ ꯑꯁ, ꯌꯥꯝꯕꯣ, ꯌꯥꯝꯕꯨꯡꯅ ꯈꯜꯂꯤ ꯋꯥꯈꯜꯗꯨ ꯀꯔꯤꯅꯣ? ꯄꯨꯔꯥ ꯄꯊꯔꯒꯤ ꯗꯤꯟꯅꯦ ꯑꯩ ꯇꯧꯋꯦꯕ꯫ ꯌꯥꯝꯕꯣ, ꯑꯗꯨꯃꯥꯏꯅ ꯉꯥꯡꯕꯤꯅꯨꯗ ꯌꯥꯝꯕꯣ꯫ ꯐꯔꯁꯨ ꯐꯠꯇ꯭ꯔꯁꯨ ꯇꯤꯟꯅꯔꯒ ꯌꯥꯝꯕꯨꯡꯅ ꯈꯜꯂꯤ ꯋꯥꯈꯜꯗꯨꯕꯨ ꯀꯔꯤꯅꯣꯕ? ꯐꯥꯒꯤ ꯇꯧꯅꯤ, ꯀꯩꯗꯧꯔꯒꯦ? ꯂꯥꯛꯑꯣ, ꯂꯥꯛꯑꯣ, ꯐꯖꯩ, ꯐꯖꯩ, ꯂꯥꯛꯑꯣ꯫ ꯎꯇꯤꯟꯗ ꯏ ꯊꯣꯛꯄ ꯃꯥꯜꯂꯤ, ꯂꯥꯛꯑꯣ, ꯂꯥꯛꯑꯣ, ꯂꯥꯛꯑꯣ꯫ ꯑꯁ, ꯌꯥꯝꯕꯣ, ꯄꯨꯔꯥ ꯑꯔꯣꯏꯕꯤꯅꯤ ꯁꯩ ꯇꯧꯋꯦꯕ꯫ ꯑꯝꯇ ꯉꯥꯏꯈꯣ ꯌꯥꯝꯕꯨꯡ, ꯀꯩꯗꯧꯔꯒꯦ? ꯍꯧꯖꯤꯛ ꯇꯧꯔꯤꯕ ꯂꯧꯃꯤꯁꯤꯡꯅ ꯇꯉꯥꯏ ꯐꯗꯅ ꯁꯤꯖꯤꯟꯅꯗꯕ ꯌꯥꯗꯕ ꯍꯥꯔ ꯃꯈꯜ ꯑꯃ ꯑꯣꯏꯔꯤꯕ ꯍꯥꯔ ꯑꯁꯤꯕꯨ ꯐꯪꯗꯕꯒꯤ ꯋꯥꯐꯝ ꯑꯁꯤ ꯀꯔꯤꯅꯣꯕ ꯌꯥꯝꯕꯨꯡ ꯍꯧꯖꯤꯛ ꯇꯧꯔꯤꯁꯤꯕꯣ? ꯍꯥꯔ ꯑꯁꯤ ꯃꯅꯤꯄꯨꯔꯒꯤ ꯂꯧꯃꯤꯁꯤꯡꯅ ꯁꯤꯖꯤꯟꯅꯒꯦꯅ ꯈꯜꯂꯛꯄ ꯃꯇꯝꯗꯨꯗ ꯐꯪꯗꯕꯒꯤ ꯋꯥꯊꯣꯛ ꯂꯩꯔꯛꯄ ꯍꯥꯏꯁꯦ ꯍꯟꯗꯛ ꯈꯛꯇ ꯅꯠꯇꯦ꯫ ꯃꯃꯥꯡ ꯆꯍꯤꯁꯨ ꯑꯗꯨꯝ ꯐꯪꯗꯦ꯫ ꯑꯗꯨꯒꯤ ꯃꯃꯥꯡꯒꯤ ꯃꯃꯥꯡꯁꯨ ꯑꯗꯨꯝ ꯐꯪꯗꯦꯗꯅ꯫ ꯌꯨꯔꯤꯌꯥ ꯍꯥꯔ ꯑꯁꯤ ꯃꯔꯨ ꯑꯣꯏꯕꯗꯨ ꯒꯚꯔꯟꯃꯦꯟꯠꯅꯁꯨ ꯈꯪꯗꯅ ꯑꯗꯨꯃꯛ ꯂꯩꯔꯤꯕꯅꯦꯕ꯫ ꯍꯥꯔ ꯑꯁꯤ ꯒꯚꯔꯟꯃꯦꯟꯠꯅ ꯀꯟꯇ꯭ꯔꯣꯜ ꯇꯧꯔꯒ ꯌꯣꯟꯕꯒꯤ ꯊꯕꯛ ꯇꯧꯔꯛꯄꯁꯨ ꯀꯨꯏꯔꯛꯂꯤꯕꯅꯦꯕ꯫ ꯅꯠꯇꯦ, ꯒꯚꯔꯟꯃꯦꯟꯠꯅ ꯌꯣꯟꯕ ꯌꯥꯗꯕꯅ ꯃꯔꯝ ꯑꯣꯏꯔꯀꯥꯟꯗ ꯀꯩꯊꯦꯜꯗ ꯃꯔꯥꯡ ꯀꯥꯏꯅ ꯂꯧꯃꯤꯁꯤꯡꯅ ꯂꯩꯅꯤꯡꯕ ꯃꯇꯝꯗ ꯂꯩꯕ ꯐꯪꯗ꯭ꯔꯤꯕꯅꯦꯕ꯫ ꯀꯔꯤꯒꯨꯝꯕ ꯐꯪꯕ ꯇꯥꯔꯕꯁꯨ ꯃꯁꯥꯒꯤ ꯃꯃꯜ ꯒꯚꯔꯟꯃꯦꯟꯠꯅ ꯂꯦꯞꯄ ꯃꯃꯜꯗꯒꯤ ꯁꯔꯨꯛ ꯀꯥ ꯍꯦꯟꯅ ꯌꯣꯜꯂꯀꯥꯟꯗ ꯃꯃꯜꯗꯨ ꯇꯥꯡ ꯇꯥꯡ ꯐꯪꯕꯩ ꯋꯥꯅꯦꯕ꯫ ꯂꯧ ꯎꯕꯁꯤꯡꯅ ꯍꯥꯔ ꯑꯁꯤ ꯇꯉꯥꯏ ꯐꯗꯕ ꯈꯛ ꯅꯠꯇꯅ ꯃꯇꯝ ꯆꯥꯅ ꯁꯤꯖꯤꯟꯅꯕꯒꯤ ꯇꯉꯥꯏ ꯐꯗꯕꯁꯨ ꯂꯩꯔꯤꯕꯅꯦꯕ꯫ ꯃꯇꯥꯡ ꯃꯇꯝꯗ ꯇꯣꯉꯥꯟ ꯇꯣꯉꯥꯟꯕ ꯄꯥꯝꯕꯤꯁꯤꯡ ꯐꯪꯍꯟꯕ ꯍꯥꯏꯗꯨ ꯇꯉꯥꯏ ꯐꯗ꯭ꯔꯤꯕꯅꯤ꯫ ꯃꯇꯝ ꯆꯥꯗꯅ ꯍꯥꯔ ꯆꯥꯏꯔꯨꯕꯗꯤ ꯌꯥꯄꯣꯟꯇꯦ꯫ ꯃꯇꯝ ꯍꯦꯟꯗꯣꯛꯂꯒ ꯅꯠꯇ꯭ꯔ ꯋꯥꯠꯂꯤꯉꯩꯗ ꯐꯪꯍꯟꯕꯁꯨ ꯍꯦꯛꯇ ꯌꯥꯗꯕ ꯃꯈꯜ ꯑꯃꯁꯨ ꯑꯣꯏꯔꯤꯕꯅꯤ꯫ ꯃꯥꯡꯖꯧꯅꯅ ꯄꯩꯔ ꯊꯝꯃꯕꯁꯨ ꯂꯣꯏ ꯅꯨꯡ ꯑꯣꯟꯗꯣꯔꯤꯕꯅꯦꯕ꯫ ꯃꯇꯝ ꯆꯥꯅ ꯐꯪꯍꯟꯕ ꯍꯥꯏꯁꯤ ꯌꯥꯝ ꯇꯉꯥꯏ ꯐꯗꯕꯅꯤ꯫ ꯑꯃꯔꯣꯝꯗ ꯍꯧꯖꯤꯛ ꯂꯧꯃꯤꯁꯤꯡꯅ ꯃꯥꯌꯣꯛꯅꯔꯤꯕ ꯑꯋꯥꯕ ꯍꯥꯏꯁꯤꯒꯤ ꯑꯁꯤꯒꯨꯝꯕ ꯍꯤꯔꯝ ꯀꯌꯥꯗꯅꯦꯕ꯫ ꯍꯥꯔ ꯐꯪꯗꯕꯒꯤ ꯑꯋꯥꯕ ꯃꯥꯌꯣꯛꯅꯔꯤꯉꯩ ꯃꯐꯝ ꯑꯁꯤꯗ ꯀꯔꯤꯅꯣ ꯂꯧꯗ ꯑꯃꯨꯛ ꯂꯩꯀ꯭ꯔꯛ ꯆꯠꯂꯛꯂꯦꯅ ꯍꯥꯏꯔꯤꯁꯤꯗꯤ ꯀꯔꯤꯅꯣ, ꯂꯨ ꯀꯣꯛꯄꯗ ꯂꯦꯟ ꯇꯥꯕ ꯍꯥꯏꯗꯨꯅꯤ꯫ ꯑꯁ, ꯌꯥꯝꯕꯨꯡ, ꯀꯩꯅꯣ ꯑꯗꯨ ꯃꯤꯗꯤ ꯍꯪꯉꯣꯏ ꯂꯥꯕꯒ ꯑꯃꯣꯝꯒ ꯇꯧꯔꯒ ꯐꯥꯔ ꯐꯥꯔꯒ ꯂꯨꯍꯣꯡꯅꯗꯅ ꯃꯤꯒꯤ ꯂꯝꯗꯗꯤ ꯂꯣꯏ ꯂꯨꯍꯣꯡꯅꯈ꯭ꯔꯦ꯫ ꯑꯩꯈꯣꯏ ꯁ꯭ꯋꯥꯏꯗꯗꯤ ꯍꯪꯉꯣꯏ ꯑꯝꯇꯁꯨ ꯐꯥꯔꯒ ꯂꯨꯍꯣꯡꯕꯤꯗꯦ꯫ ꯅꯠꯇꯦ, ꯁ꯭ꯋꯥꯏꯗ ꯍꯪꯉꯣꯏ ꯄꯥꯈꯪ ꯑꯝꯇ ꯂꯩꯇ꯭ꯔꯕ꯭ꯔꯥ? ꯅꯠꯇ꯭ꯔ ꯍꯪꯉꯣꯏ ꯂꯩꯁꯥꯕꯤ ꯑꯝꯇ ꯂꯩꯇ꯭ꯔꯕ ꯈꯪꯗꯦꯕ꯫ ꯃꯤꯒꯤ ꯂꯝꯗꯗꯤ ꯂꯩ ꯄꯔꯦꯡ ꯄꯔꯦꯡ ꯍꯨꯛꯇꯅ ꯍꯪꯉꯣꯏ, ꯍꯪꯉꯣꯏ, ꯍꯪꯉꯣꯏꯒ, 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 ꯍꯪꯉꯣꯏ ꯄꯥꯈꯪꯒ ꯂꯩꯁꯥꯕꯤꯒ ꯐꯥꯔ ꯐꯥꯔꯒ ꯂꯣꯏꯅ ꯂꯨꯍꯣꯡꯅꯈ꯭ꯔꯦꯕ꯫ ꯑꯗꯨ ꯂꯨꯍꯣꯡꯉꯗꯤ ꯅꯣꯡ ꯇꯥꯏꯅ ꯍꯥꯏꯔꯤ꯫ ꯑꯩꯈꯣꯏ ꯁꯤꯗꯤ ꯀꯅꯥꯝꯇꯁꯨ ꯍꯪꯉꯣꯏ ꯑꯝꯇ ꯐꯥꯔꯒ ꯀꯅꯥꯝꯇꯁꯨ ꯂꯨꯍꯣꯡꯕꯤꯗꯦꯅꯦ, ꯌꯥꯝꯕꯨꯡ꯫ ꯑꯗ ꯇꯥꯏ꯫ ꯑꯁꯦꯡꯕꯅꯤ ꯌꯥꯝꯕꯨꯡ ꯍꯥꯏꯁꯦ꯫ ꯀꯔꯤꯅꯣ, ꯄꯨꯂꯤꯁ ꯀꯃꯥꯟꯗꯣ ꯈꯔꯒ ꯀꯩꯅꯣ, ꯄꯨꯂꯤꯁ ꯅꯨꯄꯤ ꯈꯔꯒ ꯇꯧꯔꯒ ꯂꯝꯄꯥꯛ ꯑꯃꯗ ꯒꯥꯔꯤꯗ ꯇꯧꯔꯒ ꯀꯩꯒꯤꯅꯣ ꯁꯥꯔꯝꯆꯠ ꯆꯠꯂꯝꯃꯦꯕ꯭ꯔꯥ ꯀꯩꯅꯣ, ꯑꯗꯨ ꯐꯥꯏꯌꯦ꯫ ꯅꯠꯇꯦ, ꯀꯃꯥꯟꯗꯣ ꯈꯔꯒ ꯅꯨꯄꯤ ꯈꯔꯒ ꯒꯥꯔꯤꯗ ꯀꯔꯤꯒꯤꯅꯣ ꯐꯠꯇꯕ ꯂꯝꯆꯠ ꯆꯠꯇꯅ ꯐꯥꯗꯅ ꯂꯩꯗꯣ ꯂꯩ ꯄꯔꯦꯡ ꯄꯔꯦꯡ ꯍꯨꯛꯆꯜꯂꯒ ꯄꯥꯈꯪ ꯂꯩꯁꯥꯕꯤꯅ ꯃꯈꯣꯏꯁꯨ ꯂꯨꯍꯣꯡꯉꯀꯥꯟꯗ ꯍꯪꯉꯣꯏ ꯁꯣꯝꯗ ꯂꯨꯍꯣꯡꯕ ꯑꯗꯨꯃꯥꯏꯅ ꯃꯈꯣꯏꯁꯨ ꯂꯨꯍꯣꯡꯕꯤꯕꯗꯤ ꯀꯔꯤ ꯀꯥꯏꯒꯦ ꯌꯥꯝꯕꯨꯡ? ꯑꯗ ꯇꯥꯏ꯫ ꯁꯣꯝꯗ ꯃꯤꯅ ꯍꯪꯉꯣꯏ ꯂꯨꯍꯣꯡꯕꯩ ꯋꯥꯅꯤ, ꯀꯃꯥꯟꯗꯣꯒ ꯅꯨꯄꯤ ꯑꯣꯛꯇꯕꯁꯤꯡꯒ ꯀꯥꯔꯟ ꯇꯥꯏꯅ ꯂꯩ ꯄꯔꯦꯡ ꯍꯣꯔꯤ ꯁꯣꯝꯗ ꯅꯣꯡ ꯇꯥꯗꯣꯔꯤꯕ꯭ꯔꯣ? ꯅꯠꯇꯦ, ꯅꯪꯁꯨ ꯑꯗꯅꯤꯅꯦ ꯑꯩꯅ ꯍꯥꯏꯔꯛꯇꯣꯔꯤꯁꯦ꯫ ꯅꯆꯤꯟꯗꯣ ꯏꯇꯨꯝ ꯇꯨꯝꯃꯗꯅ ꯁꯩꯇ ꯑꯣꯏꯕ, ꯇꯨꯝꯃꯤꯕ ꯅꯆꯤꯟꯗꯨꯗ ꯂꯪ ꯃꯆꯦꯠ ꯑꯃ ꯂꯦꯡꯖꯤꯜꯂꯗꯤ ꯐꯤꯕꯨ ꯐꯣꯠ ꯌꯥꯅꯤꯅꯦ꯫ ꯑꯁ, ꯌꯥꯝꯕꯨꯡ! ꯀꯔꯤꯅꯣ ꯍꯥꯏꯔꯤꯗꯨꯕꯨ, ꯌꯥꯝꯕꯨꯡ? ꯑꯩꯕꯨ ꯌꯣꯇꯨꯝꯒ ꯆꯞ ꯃꯥꯟꯅꯔꯕ꯭ꯔꯥ ꯍꯥꯏꯁꯤꯕꯨ, ꯌꯥꯝꯕꯨꯡ? ꯑꯗ ꯇꯥꯏ꯫ ꯃꯤꯅ ꯉꯥꯡꯉꯤꯁꯤ ꯏꯇꯥ ꯇꯥꯗꯕꯗꯨꯗ ꯍꯥꯏꯕ ꯋꯥꯅꯤ꯫ ꯇꯥꯎꯅꯦ ꯑꯩꯅ ꯍꯥꯏꯔꯤꯕꯁꯦ꯫ ꯂꯧꯐꯝꯁꯤꯡ ꯂꯩꯀ꯭ꯔꯛ ꯆꯠꯂꯛꯄ ꯃꯇꯝꯗ ꯃꯃꯥꯡꯒꯤ ꯆꯍꯤꯗꯒꯤ ꯀꯣꯠꯇ ꯂꯩꯔꯤꯕ ꯐꯧꯁꯤꯡ ꯑꯗꯨ ꯆꯥꯗꯕꯗꯒꯤ ꯑꯍꯦꯟꯕ ꯐꯧ ꯇꯥꯏꯕ ꯌꯣꯟꯕ ꯁꯤꯠꯇꯕꯒꯤ ꯁꯦꯜ ꯊꯨꯝꯒꯤ ꯑꯋꯥꯕꯁꯤꯁꯨ ꯑꯗꯨꯝ ꯂꯧꯃꯤꯁꯤꯡꯗ ꯂꯣꯏ ꯂꯩꯔꯤꯕ ꯉꯥꯛꯇꯅꯦꯕ꯫ ꯍꯟꯗꯛꯀꯤ ꯆꯍꯤ ꯑꯁꯤꯗ ꯂꯧꯃꯤꯁꯤꯡꯅ ꯍꯥꯔ ꯃꯇꯝ ꯆꯥꯅ ꯁꯤꯖꯤꯟꯅꯕ ꯉꯝꯍꯧꯗ꯭ꯔꯕꯗꯤ ꯐꯧꯊꯣꯛ ꯍꯟꯊꯕ ꯍꯥꯏꯁꯤ ꯃꯁꯥꯅ ꯇꯥꯕꯅꯤ꯫ ꯐꯧꯊꯣꯛ ꯍꯟꯊꯔꯕꯗꯤ ꯆꯥꯅꯕꯒꯤꯗꯃꯛꯇ ꯃꯃꯥꯡꯒꯤ ꯆꯍꯤꯒꯤ ꯇꯥꯏꯕ ꯁꯤꯠꯇꯅ ꯂꯩꯕ ꯐꯧꯗꯨ ꯆꯥꯕ ꯇꯥꯕꯅꯤ꯫ ꯐꯧ ꯇꯥꯏꯕ ꯁꯤꯠꯇꯕꯒꯤ ꯈꯣꯏꯗꯧ ꯁꯥꯎꯒꯠꯅꯗꯨꯅ ꯑꯗꯨꯃꯛ ꯂꯩꯕ ꯇꯥꯕꯅꯤ꯫ ꯑꯃꯔꯣꯝꯗ ꯃꯅꯤꯄꯨꯔ ꯒꯚꯔꯟꯃꯦꯟꯠꯅ ꯅꯞꯁꯥꯒꯤ ꯅꯦꯁꯅꯦꯜ ꯐꯨꯗ ꯁꯦꯀ꯭ꯌꯨꯔꯤꯇꯤ ꯑꯦꯛꯠꯀꯤ ꯃꯈꯥꯗ ꯆꯦꯡ ꯀꯦꯖꯤ 1ꯗ ꯂꯨꯄꯥ 3ꯗ ꯌꯣꯟꯒꯗꯕ ꯆꯦꯡ ꯑꯗꯨ ꯃꯤꯔꯝꯗꯒꯤ ꯄꯨꯁꯤꯜꯂꯛꯇꯕ ꯌꯥꯗꯕꯒꯤ ꯄꯨꯁꯤꯜꯂꯛꯂꯒꯅꯤ꯫ ꯑꯁꯤꯒꯨꯝꯕ ꯐꯤꯕꯝ ꯑꯁꯤꯗ ꯃꯅꯤꯄꯨꯔꯒꯤ ꯂꯧꯃꯤꯁꯤꯡꯗ ꯍꯥꯔ ꯃꯇꯝ ꯆꯥꯅ ꯐꯪꯗꯕꯗꯨ ꯐꯪꯍꯜꯂꯣꯏ ꯈꯟꯅ ꯐꯪꯍꯟꯗ꯭ꯔꯤꯕ꯭ꯔꯥ ꯑꯩꯁꯨ ꯈꯪꯗ꯭ꯔꯦꯕ꯫ ꯃꯁꯤ ꯍꯪꯅꯔꯤꯕ ꯋꯥꯐꯝ ꯑꯃꯅꯤꯀꯣ꯫ ꯐꯧ ꯌꯥꯝ ꯊꯣꯛꯇ꯭ꯔꯗꯤ ꯂꯧꯃꯤꯁꯤꯡꯁꯨ ꯐꯧ ꯇꯥꯏꯒꯦ ꯍꯥꯏꯔꯛꯂꯔꯣꯏ꯫ ꯆꯥꯕ ꯀꯣꯟꯅꯅꯕ ꯈꯔ ꯑꯊꯣꯛꯄ ꯈꯔ ꯆꯥꯔꯁꯅꯨ, ꯄꯪꯂꯩ ꯂꯩꯕꯒꯤ ꯃꯑꯣꯡꯗ ꯂꯩꯔꯕ꯭ꯔꯥ ꯍꯥꯏꯅ ꯋꯥꯍꯪꯁꯤꯃꯛ ꯃꯌꯥꯝ ꯍꯪꯅꯔꯛꯂꯤꯕꯅꯤ꯫ ꯆꯨꯝꯃꯝꯕꯁꯨ ꯌꯥꯏ, ꯂꯥꯜꯂꯝꯕꯁꯨ ꯌꯥꯏ, ꯑꯗꯨꯕꯨ ꯍꯥꯏꯅꯔꯛꯂꯤꯕ ꯋꯥꯐꯝ ꯑꯁꯤ, ꯋꯥꯈꯜꯂꯣꯟꯁꯤ ꯑꯔꯥꯟꯕꯗꯤ ꯅꯠꯇꯦ, ꯑꯗꯨ ꯑꯗꯨꯝ ꯈꯟꯅꯕꯁꯨ ꯌꯥꯔꯤ ꯄꯣꯠꯅꯦꯕ꯫ ꯍꯪꯅꯔꯤꯕ ꯋꯥꯍꯪ ꯑꯁꯤ ꯂꯥꯛꯇꯅꯅꯕ ꯒꯚꯔꯟꯃꯦꯟꯠꯅ ꯃꯇꯝ ꯆꯥꯅ ꯂꯧꯃꯤꯁꯤꯡꯗ ꯍꯥꯔ ꯐꯪꯍꯟꯕ ꯍꯥꯏꯁꯤꯗꯤ ꯁꯣꯏꯗꯅ ꯇꯧꯗꯕ ꯌꯥꯗꯕ ꯑꯃꯗꯤ ꯑꯣꯏꯔꯛꯂꯤꯗꯅ꯫ ꯑꯁ, ꯌꯥꯝꯕꯨꯡ, ꯐꯪꯗꯧ ꯃꯥꯟꯗ꯭ꯔꯦꯗ, ꯀꯩꯁꯨ ꯑꯣꯏꯗꯧ ꯃꯥꯟꯗ꯭ꯔꯦꯗ꯫ ꯍꯧꯖꯤꯛꯇ ꯐꯪꯗ꯭ꯔꯕ ꯍꯥꯏꯗꯨ ꯀꯔꯥꯏ ꯐꯪꯗꯣꯔꯤꯅꯣꯗ? ꯀꯔꯤꯅꯣ ꯌꯦꯜꯂꯦ ꯌꯦꯜꯂꯦꯅ ꯃꯌꯥꯝ ꯄꯪꯍꯥꯏ ꯍꯥꯏꯅꯗꯅ ꯑꯗꯨꯝ ꯍꯥꯏ꯫ ꯁꯣꯝꯗ ꯐꯪꯗꯦ ꯍꯥꯏ, ꯁꯣꯝꯗꯗꯤ ꯁꯣꯁꯤꯌꯦꯜ ꯃꯦꯗꯤꯌꯥꯗꯗꯤ ꯄꯤꯛ ꯊꯟꯅ ꯍꯦꯛꯇ ꯀꯩꯗ ꯂꯩꯕꯗꯨ ꯍꯦꯛꯇ ꯎꯠꯂꯩ꯫ ꯅꯠꯇꯦ, ꯎꯠꯂꯤꯕꯗꯨꯔ ꯌꯦꯟꯕꯗꯨ ꯎꯠꯂꯛꯂꯕꯗꯤ ꯐꯩꯗꯅ꯫ ꯄꯩꯔ ꯂꯩꯕ ꯑꯗꯨꯒ ꯊꯨꯡꯉꯦ ꯑꯗꯨꯗꯤ ꯀꯥꯟꯅꯗꯦꯕ꯫ ꯇꯣꯉꯥꯟ ꯇꯣꯉꯥꯟꯅ ꯃꯁꯤꯗ ꯃꯤꯆꯪ ꯃꯤꯈꯥꯏ ꯅꯥꯏꯒ ꯅꯥꯏꯗꯦꯒ ꯉꯥꯡꯅꯔꯛꯂꯤꯕ ꯋꯥꯐꯝꯁꯤꯡꯁꯤ ꯈꯔꯗꯤ ꯕꯦꯔꯥ ꯀꯥꯗꯅ ꯊꯣꯛꯂꯤꯕꯅꯦꯕ꯫ ꯑꯃꯗ ꯅꯠꯇ꯭ꯔꯁꯨ ꯃꯐꯝ ꯑꯃꯗꯗꯤ ꯈꯔ ꯕꯦꯔꯥ ꯀꯥꯟꯅꯗꯅ ꯇꯧꯔꯤꯕꯅꯦꯕ꯫ ꯑꯁ, ꯌꯥꯝꯕꯨꯡ, ꯑꯃꯅ ꯍꯥꯏ, ꯑꯃꯅ ꯍꯥꯏ, ꯃꯁꯤ ꯀꯅꯥꯅ ꯆꯨꯝꯃꯤꯅꯣ, ꯀꯅꯥꯅ ꯂꯥꯜꯂꯤꯅꯣ ꯑꯝꯇ ꯈꯪꯗꯦꯗ, ꯌꯥꯝꯕꯨꯡ꯫ ꯑꯃꯅ ꯍꯥꯏ, ꯃꯣꯏꯅ ꯑꯗꯨꯝ ꯄꯤ, ꯃꯣꯏꯅ ꯂꯧꯕ ꯂꯥꯛꯇꯕꯅꯤ ꯍꯥꯏ꯫ ꯑꯃꯅ ꯍꯥꯏ, ꯃꯣꯏꯅ ꯗꯣꯂꯥ ꯗꯣꯂꯤ ꯅꯥꯏ ꯍꯥꯏ, ꯑꯗꯨ ꯇꯧꯏ ꯍꯥꯏ꯫ ꯑꯗꯨꯒꯤ ꯋꯥꯕꯨꯗꯤ ꯍꯧꯖꯤꯛ ꯀꯥꯔꯤꯕꯁꯤꯡꯗꯨꯅ ꯃꯈꯣꯏꯅ ꯌꯦꯜꯂꯤꯕ ꯃꯈꯣꯏꯅ ꯆꯥꯎ ꯉꯥꯡ ꯇꯥꯕꯅꯤ꯫ ꯅꯠꯇꯦ, ꯀꯥꯗ꯭ꯔꯤꯕꯁꯤꯡꯗꯨꯗ ꯄꯤꯔ ꯃꯈꯣꯏꯗ ꯌꯦꯜꯍꯜꯂꯗꯤ ꯀꯥꯔꯤꯁꯤꯡꯗꯨ ꯂꯧ ꯉꯝꯗ꯭ꯔꯣ? ꯅꯠꯇꯦ, ꯃꯁꯤꯁꯨ ꯍꯪ ꯌꯥꯕ ꯋꯥꯐꯝꯅꯦꯕ꯫ ꯑꯣꯟꯊꯣꯛ ꯑꯣꯟꯁꯤꯟ ꯇꯧꯔꯕꯗꯤ ꯀꯔꯤꯅꯣ ꯌꯥꯅꯗꯕ ꯍꯥꯏꯗꯨꯗꯤ ꯑꯗꯨꯝ ꯌꯥꯅꯔꯔꯣꯏꯗꯧꯅꯤ꯫ ꯐꯅꯌꯥꯝ ꯄꯤꯔꯁꯨ ꯄꯤꯗꯦ ꯑꯗꯨꯝ ꯍꯥꯏꯔꯛꯑꯅꯤ, ꯄꯤꯗ꯭ꯔꯁꯨ ꯑꯗꯨꯝ ꯄꯤꯗꯦ ꯍꯥꯏꯔꯛꯑꯅꯤ꯫ ꯄꯤꯕꯨ ꯄꯤꯔꯤꯕ꯭ꯔꯥ, ꯄꯤꯕꯨ ꯄꯤꯗ꯭ꯔꯤꯕ꯭ꯔꯥ ꯍꯥꯏꯗꯨꯗꯤ ꯌꯦꯡꯕ ꯇꯥꯔꯤꯕꯅꯦꯕ꯫ ꯑꯁ, ꯌꯥꯝꯕꯨꯡ, ꯒ꯭ꯌꯥꯟ ꯃꯦꯟ ꯇꯥꯗ꯭ꯔꯦꯗ ꯇꯧꯔꯤ ꯊꯕꯛꯁꯦ, ꯌꯥꯝꯕꯨꯡ꯫ ꯑꯁ, ꯇꯁꯦꯡꯅ ꯍꯥꯏꯔꯕꯗ, ꯑꯁ, ꯃꯁꯤ ꯇꯣꯛꯑꯁꯤꯗꯤ, ꯌꯥꯝꯕꯨꯡ꯫ ꯌꯥꯝꯕꯨꯡ, ꯑꯗꯨꯗꯤ ꯎꯇꯤ ꯎꯁꯣꯏ ꯂꯧꯕꯗꯨ ꯅꯅꯥꯎꯁꯨ ꯒꯥꯔꯤ ꯃꯅꯤꯡꯗ ꯏꯟꯖꯔꯛꯑꯒꯦ꯫ ꯌꯥꯔꯦꯀꯣ, ꯌꯥꯝꯕꯨꯡ? ꯑꯗꯨꯗꯤ ꯉꯁꯥꯏꯅ ꯑꯩꯅ ꯍꯥꯏꯈ꯭ꯔꯦꯅ꯫ ꯂꯥꯛꯑꯣ, ꯂꯥꯛꯑꯣ, ꯐꯨꯔꯤꯠ ꯑꯉꯥꯡꯕꯗꯨꯒ ꯀꯩꯅꯣꯗꯨ ꯃꯥꯜꯂꯦꯅ꯫ ꯌꯥꯝꯕꯨꯡ, ꯑꯗꯨ ꯍꯥꯏꯔꯛꯀꯅꯣꯕ, ꯌꯥꯝꯕꯨꯡ, ꯅꯪꯕꯣ, ꯑꯗꯨ ꯍꯥꯏꯔꯛꯀꯅꯣꯕ, ꯌꯥꯝꯕꯨꯡ꯫ ꯑꯗꯨ ꯌꯥꯔꯦꯗ, ꯅꯆꯤꯟꯕꯨꯗꯤ ꯇꯨꯝꯕ ꯅꯠꯇꯦꯗ꯫ ꯐꯛꯂꯥꯡꯗꯒ ꯌꯩꯁꯤꯜꯂꯗꯤ ꯐꯛꯂꯥꯡ ꯍꯨꯠꯄꯩ ꯋꯥꯅꯤ꯫ ꯑꯁ, ꯌꯥꯝꯕꯨꯡ, ꯀꯔꯤꯅꯣꯃꯤ ꯇꯧꯔꯤꯗꯨꯕꯨ, ꯌꯥꯝꯕꯨꯡꯅ ꯍꯥꯏꯕꯤꯔꯤꯗꯨꯕꯨ ꯀꯔꯤꯅꯣ? ꯑꯗꯨꯛ ꯌꯥꯝꯅ ꯍꯥꯠꯂꯤꯁꯤꯕꯨ ꯀꯔꯤꯒꯤꯅꯣꯕ, ꯌꯥꯝꯕꯨꯡ? ꯐꯥꯒꯤ ꯇꯧꯅꯤꯗ, ꯏꯅꯥꯎꯗꯤ ꯅꯨꯡꯁꯤꯈ꯭ꯔ ꯄꯣꯠꯅꯤ꯫ ꯆꯤꯟ ꯇꯨꯝꯕꯗꯤ ꯀꯩꯁꯨ ꯇꯨꯝꯗꯦꯗ꯫ ꯂꯥꯛꯑꯣ, ꯂꯥꯛꯑꯣ, ꯂꯥꯛꯑꯣ꯫ ꯌꯥꯅ ꯇꯨꯝꯕ ꯑꯣꯏꯔꯤꯅꯤ, ꯂꯥꯛꯑꯣ, ꯂꯥꯛꯑꯣ꯫ ꯑꯁ, ꯌꯥꯝꯕꯨꯡ, ꯄꯨꯔꯥ ꯑꯔꯣꯏꯕꯤꯅꯤ꯫ ꯒꯥꯡꯃꯩ, ꯑꯁꯤꯒꯤ ꯃꯐꯝꯁꯤꯗ ꯈꯥꯝ꯫ ꯐꯒꯅꯤ, ꯁꯥꯔ꯫ ꯀꯨꯝꯃꯣ, ꯀꯨꯝꯃꯣ꯫ ꯂꯥꯎ, ꯃꯈꯣꯏ ꯂꯣꯏꯅ ꯄꯨꯊꯔꯣ꯫ ꯐꯒꯅꯤ, ꯁꯥꯔ꯫ ꯑꯩꯒꯤ ꯃꯐꯝ ꯑꯁꯤ ꯌꯧꯔꯦꯗꯅ꯫ ꯅꯈꯣꯏ ꯁꯤꯗꯒꯤꯗꯤ ꯍꯟꯈꯤꯕ ꯌꯥꯔꯦ꯫ ꯅꯠꯇ꯭ꯔꯒ ꯅꯈꯣꯏꯕꯨ ꯆꯥꯛ ꯆꯔꯥ ꯑꯃꯇꯪ ꯆꯥꯈꯤꯒꯦ ꯍꯥꯏꯕ꯭ꯔꯣ? ꯅꯠꯇ꯭ꯔꯒ ꯃꯅꯨꯡꯗ ꯀꯦꯁ, ꯀꯦꯁ, ꯀꯦꯁ ꯌꯥꯝꯅ ꯂꯩꯔꯤꯅꯦ꯫ ꯅꯈꯣꯏꯅ ꯈꯪꯗꯕ ꯃꯐꯝ ꯀꯌꯥꯗꯁꯨ ꯄꯣꯠ ꯆꯩ ꯀꯌꯥ ꯊꯝꯃꯤꯅꯤ꯫ ꯑꯩꯈꯣꯏꯅ ꯀꯥꯔꯄꯦꯠ ꯀꯨꯞꯂꯤꯕ ꯃꯐꯝꯁꯤꯡ ꯑꯗꯨ ꯃꯈꯥ ꯍꯥꯏꯗꯣꯛꯂꯕꯗꯤ ꯎꯄꯨꯒꯤ ꯎꯄꯨ ꯉꯥꯛꯇ꯫ ꯃꯈꯥꯗ ꯊꯝꯂꯤꯕ ꯃꯥꯜ ꯆꯥꯡ ꯑꯗꯨꯗꯤ ꯅꯈꯣꯏꯅ ꯐꯥꯕ ꯉꯝꯕ ꯅꯠꯇꯦ꯫ ꯑꯉꯥꯡꯕ ꯀꯦꯁ ꯀꯌꯥ, ꯈꯨꯠꯁꯨ ꯈꯨꯠꯂꯥꯏ ꯀꯌꯥ, ꯑꯗꯨꯒ ꯄꯣꯠꯂꯝ ꯀꯌꯥ ꯂꯩꯔꯤꯕꯅꯤ꯫ ꯍꯧꯖꯤꯛꯇꯤ ꯅꯈꯣꯏꯗ ꯍꯥꯏꯗꯣꯛꯄꯗ ꯀꯔꯤꯁꯨ ꯀꯥꯏꯗꯦ꯫ ꯏꯟꯁꯄꯦꯛꯇꯔ ꯇꯌꯥꯏ, ꯇꯌꯥꯏ꯫ ꯃꯇꯨꯡ ꯃꯅꯥꯎꯗꯤ ꯑꯩꯉꯣꯟꯗ ꯁꯤꯡꯅꯔꯒꯅꯨ꯫ ꯑꯩꯒꯤ ꯂꯝꯕꯤꯗ ꯁ꯭ꯋꯥꯏ ꯌꯦꯠꯄ ꯄꯤꯔꯛꯀꯅꯨ꯫ ꯑꯗꯨꯒ ꯅꯈꯣꯏꯅ ꯀꯔꯤ ꯀꯔꯤ ꯈꯣꯔꯁꯥ ꯄꯨꯔꯁꯥ ꯋꯥꯠꯂꯕꯗꯤ ꯃꯐꯝ ꯑꯁꯤꯗ ꯍꯦꯛ ꯂꯥꯛꯄ ꯌꯥꯏ꯫ ꯅꯈꯣꯏ ꯌꯥꯝ ꯇꯧꯗꯥꯏꯅꯦ? ꯅꯈꯣꯏꯅ ꯐꯥꯕ, ꯌꯣꯟꯕ, ꯇꯣꯉꯥꯟ ꯇꯣꯉꯥꯟꯕ ꯃꯐꯝꯗ ꯄꯩꯁꯥ ꯈꯥꯏꯕ ꯍꯦꯛ ꯍꯦꯛ ꯆꯠꯂꯤ ꯍꯥꯏꯗꯥꯏꯅꯦ? ꯅꯈꯣꯏꯒꯤ ꯖꯤꯞꯁꯤꯒ ꯇꯣꯡꯉꯒ꯫ ꯒꯥꯡꯃꯩ, ꯄꯣꯠꯂꯝ ꯀꯌꯥ ꯂꯩꯔꯤꯕꯅꯤ꯫ ꯍꯧꯖꯤꯛꯇꯤ ꯅꯈꯣꯏ, ꯇꯣꯝꯕꯤꯁꯅꯥ, ꯃꯆꯥ ꯏꯕꯨꯡꯉꯣ, ꯃꯆꯥ ꯏꯕꯨꯡꯉꯣ, ꯑꯩꯈꯣꯏꯒꯤ ꯈꯨꯠꯁꯨ ꯈꯨꯠꯂꯥꯏꯗꯨ ꯁꯨꯔꯕ꯭ꯔꯥ? ꯑꯩꯈꯣꯏꯒꯤ ꯃꯤ ꯄꯨꯝꯅꯃꯛ ꯀꯨꯝꯃꯕ꯭ꯔꯥ? ꯃꯆꯥ ꯏꯕꯨꯡꯉꯣ, ꯂꯣꯏꯅ ꯀꯨꯝꯃꯦ꯫ ꯂꯣꯏꯅꯃꯛ ꯈꯨꯠꯁꯨ ꯈꯨꯠꯂꯥꯏ ꯂꯣꯏꯅ ꯄꯥꯏꯔꯦ꯫ ꯈꯨꯠꯁꯨ ꯈꯨꯠꯂꯥꯏ ꯂꯣꯏꯅ ꯄꯥꯏꯔꯦ꯫ ꯐꯔꯦ, ꯐꯔꯦ꯫ ꯀꯗꯥꯏ? ꯑꯩꯒꯤ ꯄꯤꯁꯇꯣꯜꯗꯨꯗꯤ ꯀꯗꯥꯏꯅꯣ? ꯃꯆꯥ ꯏꯕꯨꯡꯉꯣ, ꯁꯤꯗ ꯂꯩꯔꯦ, ꯁꯤꯗ ꯂꯩꯔꯦ꯫ ꯏꯟꯁꯄꯦꯛꯇꯔ ꯇꯌꯥꯏ, ꯑꯩꯅ ꯄꯥꯏꯔꯤꯕ ꯅꯣꯡꯃꯩ ꯑꯁꯤꯒꯨꯝꯕ ꯅꯈꯣꯏꯗ ꯁꯔꯀꯥꯔꯅ ꯄꯤꯔꯤꯕꯗꯨꯕꯨ ꯑꯩꯒꯤ ꯑꯁꯤꯒꯨꯝꯕꯒ ꯃꯥꯟꯅꯕ꯭ꯔꯅꯦ? ꯍꯥ? ꯑꯩꯒꯤ ꯑꯁꯤꯒꯨꯝꯕꯒ ꯃꯥꯟꯅꯕ꯭ꯔꯣ? ꯃꯐꯝ ꯑꯁꯤꯗ ꯂꯥꯛꯄꯗꯤ ꯀꯔꯤꯅ ꯊꯧꯒꯜ ꯇꯧꯒꯅꯤ? ꯅꯪꯅ ꯑꯩꯕꯨ ꯅꯪꯒꯤ ꯀꯁꯇꯗꯤꯗ ꯐꯨꯈꯤꯕ, ꯈꯨꯠ ꯊꯥꯈꯤꯕꯗꯨ, ꯃꯗꯨ ꯐꯥꯎꯕꯗꯤ ꯅꯨꯡꯉꯥꯏꯇꯦ꯫ ꯑꯗꯨꯕꯨ ꯑꯩ ꯅꯪꯕꯨꯗꯤ ꯂꯦꯝꯅ ꯊꯥꯔꯒꯦ꯫ ꯐꯔꯦ, ꯅꯈꯣꯏ ꯆꯠꯅꯅꯕ ꯇꯧꯔꯣꯅꯦꯀꯣ꯫ ꯄꯩꯁꯥ ꯄꯥꯝꯃꯤꯕ꯭ꯔꯣ? ꯑꯉꯥꯡꯕ ꯄꯥꯝꯃꯤꯕ꯭ꯔꯣ? ꯁꯥꯔ, ꯀꯔꯤꯅꯣ ꯁꯥꯔ? ꯑꯗꯨꯝ ꯇꯥꯗꯅ ꯂꯩꯒꯗ꯭ꯔꯥ ꯁꯥꯔ? ꯒꯥꯡꯃꯩ, ꯇꯨꯃꯤꯟꯅ ꯂꯩ꯫ ꯆꯠꯅꯕ ꯇꯧꯁꯤ꯫ ꯁꯥꯔ, ꯌꯥꯝꯅ ꯆꯥꯈ꯭ꯔꯦꯗꯀꯣ ꯁꯥꯔ꯫ ꯒꯥꯡꯃꯩ꯫ ꯁꯥꯔ, ꯁꯤ ꯑꯣꯏꯔꯕꯗꯤ ꯁꯥꯔ꯫ ꯑꯩ, ꯃꯔꯣꯟ ꯁꯨꯗꯕ꯫ ꯅꯈꯣꯏ ꯑꯩꯒꯤ ꯈꯨꯠꯇ꯫ ꯆꯠꯂꯣ, ꯆꯠꯂꯣ, ꯆꯠꯂꯣ꯫ ꯐꯔꯦ, ꯐꯔꯦ, ꯐꯔꯦ꯫ ꯁꯤꯗꯒꯤꯗꯤ ꯅꯈꯣꯏ ꯌꯧꯔꯣꯀꯣ꯫ ꯁꯥꯔ, ꯁꯥꯔ꯫ ꯒꯥꯡꯃꯩ, ꯁꯦꯝ ꯁꯥꯔꯣ ꯅꯈꯣꯏ꯫ ꯍꯩ, ꯅꯣꯡꯃꯩ ꯀꯥꯞꯄꯦ! ꯅꯣꯡꯃꯩ ꯀꯥꯞꯄꯦ! ꯍꯩ, ꯑꯩꯉꯣꯟꯗ, ꯑꯩꯈꯣꯏꯗꯒ ꯅꯣꯡꯃꯩ ꯀꯥꯞꯄꯦ! ꯅꯈꯣꯏ ꯀꯥꯞꯄꯣ! ꯐꯥꯌꯔ! ꯀꯥꯞꯄꯣ! ꯀꯥꯞꯊꯣꯛꯑꯣ! ꯎꯁꯤꯠ ꯊꯑꯣꯏꯗꯕ! ꯑꯃꯠꯇ ꯂꯦꯝꯅ ꯊꯥꯔꯣ! ꯂꯣꯏꯅ ꯍꯥꯠꯂꯣ! ꯇꯨꯝꯅꯕ ꯍꯥꯠꯀꯗꯕꯅꯤ! ꯅꯈꯣꯏ ꯅꯈꯨꯠ ꯄꯦꯟꯅ ꯀꯥꯞꯄꯣ! ꯉꯁꯤꯗꯤ ꯑꯩꯅ ꯅꯈꯣꯏꯗ ꯑꯊꯤꯡꯕ ꯑꯃꯠꯇ ꯄꯤꯔꯣꯏ! Thank you, sir! Fire! ꯀꯝꯗꯧꯔꯦ ꯉꯁꯤꯗꯤ? ꯈꯨꯠꯁꯤꯗ ꯄꯦꯟꯅ ꯀꯥꯞꯄꯦ, ꯅꯨꯡꯉꯥꯏꯔꯦꯗꯀꯣ? ꯁꯥꯔ, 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 ꯃꯥꯏꯄꯥꯛ ꯁꯅꯥꯗꯤ ꯑꯁꯣꯝ ꯅꯥꯀꯟꯗ ꯆꯦꯟꯈ꯭ꯔꯦ꯫ ꯌꯥꯅꯤ, ꯑꯩ ꯇꯧꯒꯦ꯫ ꯀꯝꯗꯧꯏ ꯃꯥꯏꯄꯥꯛ ꯁꯅꯥ? Cease fire! Cease fire! ꯀꯝꯗꯧꯏ? ꯅꯪꯅ ꯑꯩꯒꯤ ꯈꯨꯠꯇꯒꯤ ꯅꯥꯟꯊꯣꯛꯑꯒ, ꯑꯩꯒꯤ ꯈꯨꯠꯇꯒꯤ ꯅꯥꯟꯊꯣꯛꯑꯒ ꯃꯐꯝ ꯑꯁꯤꯗ ꯂꯩꯍꯧꯒꯅꯤ ꯍꯥꯏꯕꯗꯨꯗꯤ ꯅꯃꯪꯗ ꯐꯥꯎꯕ ꯃꯪꯒꯅꯨ꯫ ꯑꯩꯁꯦ ꯏꯟꯁꯄꯦꯛꯇꯔ ꯇꯌꯥꯏ꯫ ꯏꯟꯁꯄꯦꯛꯇꯔ, ꯏꯟꯁꯄꯦꯛꯇꯔ꯫ ꯁꯥꯔ, ꯃꯈꯣꯏ ꯂꯣꯏꯅ ꯁꯤꯔꯦ, ꯁꯥꯔ꯫ ꯀꯔꯤꯅꯣ? ꯁꯥꯔ, ꯀꯔꯤ ꯇꯧꯒꯅꯤ ꯁꯤꯗꯒꯤꯗꯤ, ꯁꯥꯔ? ꯀꯔꯤꯁꯨ ꯈꯜꯂꯨꯅꯨ꯫ ꯀꯥꯔꯄꯦꯠ ꯃꯈꯥꯁꯤꯡꯗꯣ ꯂꯣꯏꯅ ꯍꯣꯒꯠꯂꯨ꯫ ꯃꯐꯝ ꯑꯗꯨꯗ ꯄꯣꯠ ꯆꯩ ꯀꯌꯥ ꯂꯩ ꯍꯥꯏꯕꯗꯣ ꯑꯅꯧꯕꯗ ꯃꯐꯝ ꯑꯗꯨꯗꯒꯤ ꯑꯃꯨꯛ ꯐꯥꯅꯕ ꯍꯣꯠꯅꯧ꯫ ꯚꯤꯗꯤꯑꯣ ꯐꯨꯇꯦꯖꯁꯤꯡ ꯅꯝꯃꯨ꯫ ꯔꯥꯍꯨꯜ꯫ ꯁꯥꯔ꯫ ꯀꯦꯃꯦꯔꯥ꯫ ꯁꯥꯔ, ꯂꯣꯏꯅꯃꯛ ꯔꯦꯗꯤ ꯂꯩꯔꯦ, ꯁꯥꯔ꯫ ꯃꯐꯝ ꯑꯗꯨꯗ ꯆꯪꯉꯨ꯫ ꯄꯨꯝꯅꯃꯛ ꯅꯝꯃꯨ꯫ ꯑꯗꯨꯒ ꯋꯤꯠꯅꯦꯁ ꯑꯃꯠꯇ ꯃꯥꯡꯍꯟꯕ ꯌꯥꯗꯕꯅꯤ꯫ ꯐꯒꯅꯤ, ꯁꯥꯔ꯫ ꯁꯥꯔ, ꯐꯣꯟ ꯂꯥꯛꯈ꯭ꯔꯦ, ꯁꯥꯔ꯫ ꯌꯥꯔꯦ꯫ ꯍꯜꯂꯣ, ꯏꯟꯁꯄꯦꯛꯇꯔ ꯇꯌꯥꯏ꯫ ꯁꯥꯔ꯫ ꯃꯈꯣꯏ ꯊꯥꯗꯣꯛꯂꯕ꯭ꯔꯥ? ꯁꯥꯔ, ꯃꯈꯣꯏ ꯑꯩꯈꯣꯏꯅ ꯂꯣꯏꯅ ꯊꯥꯗꯣꯛꯆꯔꯦ, ꯁꯥꯔ꯫ ꯑꯗꯨꯕꯨ, ꯁꯥꯔ, ꯃꯈꯣꯏ ꯃꯅꯨꯡꯗ ꯆꯪꯈ꯭ꯔꯀꯥꯟꯗ, ꯁꯥꯔ, ꯏꯅꯧ ꯅꯧꯕ ꯑꯩꯈꯣꯏꯅ ꯐꯥꯔꯤꯕ ꯄꯣꯠꯂꯝꯁꯤꯡꯗꯨ ꯅꯠꯇꯕ, ꯃꯈꯣꯏꯒꯤ ꯏꯃꯨꯡ ꯑꯗꯨꯗ, ꯁꯥꯔ, ꯀꯥꯔꯄꯦꯠ ꯍꯥꯏꯒꯠꯂꯒ ꯃꯐꯝ ꯑꯗꯨꯗꯒꯤ AK-47 ꯑꯗꯨꯒ ꯑꯇꯣꯞꯄ ꯈꯨꯠꯂꯥꯏꯁꯤꯡ ꯁꯤꯖꯤꯟꯅꯔꯒ ꯑꯩꯈꯣꯏꯒꯤ ꯏꯊꯛꯇ, ꯁꯥꯔ, ꯃꯈꯣꯏꯅ ꯅꯣꯡꯃꯩꯅ ꯀꯥꯞꯄꯦ, ꯁꯥꯔ꯫ ꯑꯗꯨꯕꯨ ꯑꯩꯈꯣꯏꯅ ꯇꯧꯒꯅꯨ ꯇꯧꯒꯅꯨ ꯍꯥꯏꯕꯗꯤ ꯌꯥꯗꯕꯗꯒꯤ, ꯁꯥꯔ, ꯑꯩꯈꯣꯏꯅ ꯈꯨꯠ ꯍꯟꯕꯗꯒꯤ ꯃꯈꯣꯏ ꯂꯣꯏꯅꯃꯛ ꯁꯤꯔꯦ, ꯁꯥꯔ꯫ ꯀꯔꯤ, ꯏꯟꯁꯄꯦꯛꯇꯔ ꯇꯌꯥꯏ? ꯁꯣꯔꯤ, ꯁꯥꯔ꯫ ꯃꯈꯣꯏꯅ ꯈꯨꯠ ꯊꯥꯔꯛꯂꯕꯅꯤꯅ ꯑꯩꯈꯣꯏꯗꯤ ꯈꯨꯠ ꯍꯟꯗꯕ ꯌꯥꯗꯕꯅꯤ, ꯁꯥꯔ꯫ ꯃꯔꯝ ꯑꯁꯤꯅ ꯃꯈꯣꯏ ꯄꯨꯝꯅꯃꯛ ꯂꯣꯏꯅ ꯁꯤꯔꯦ, ꯁꯥꯔ꯫ ꯑꯗꯨꯕꯨ, ꯁꯥꯔ, ꯏꯅꯧ ꯅꯧꯕ ꯈꯨꯠꯁꯨ ꯈꯨꯠꯂꯥꯏ ꯀꯌꯥ ꯑꯃꯗꯤ ꯄꯣꯠꯂꯝ ꯀꯌꯥ ꯃꯔꯨꯝ ꯃꯈꯣꯏ ꯐꯥꯒꯠꯂꯦ꯫ ꯃꯈꯣꯏꯒꯤ ꯃꯊꯛꯇ ꯆꯞ ꯆꯥꯕ ꯏꯚꯤꯗꯦꯟꯁ ꯂꯩꯔꯦ, ꯁꯥꯔ꯫ ꯏꯟꯁꯄꯦꯛꯇꯔ ꯇꯌꯥꯏ, ꯄꯨꯝꯅꯃꯛ ꯑꯩ ꯈꯪꯏ꯫ ꯅꯪ ꯑꯩꯅ ꯃꯨꯟꯅ ꯈꯪꯕ꯫ ꯃꯗꯨꯃꯛ ꯇꯧꯒꯅꯤ ꯍꯥꯏꯕꯁꯨ ꯑꯩꯅ ꯈꯪꯏ꯫ ꯑꯗꯨꯒ ꯅꯪꯅ ꯇꯧꯔꯤꯕ ꯊꯕꯛ ꯑꯗꯨꯒꯤꯗꯃꯛꯇꯗꯤ ꯑꯩ ꯅꯪꯕꯨ ꯊꯥꯒꯠꯂꯤ꯫ Thank you, sir. ꯑꯗꯨꯒ ꯈꯔꯗꯤ ꯆꯦꯛꯁꯤꯜꯂꯨ꯫ ꯑꯣꯔꯗꯔꯁꯤ ꯃꯟꯇ꯭ꯔꯤ ꯑꯣꯏꯕ ꯀꯥꯡꯕꯨ ꯈꯔꯗꯒꯤ ꯈꯔꯗꯤ ꯆꯦꯛꯁꯤꯟꯕ ꯐꯩ꯫ ꯅꯪꯒꯤ ꯅꯊꯛꯇ ꯏꯟꯀ꯭ꯋꯥꯏꯔꯤ ꯑꯃ ꯆꯠꯊꯅꯅꯕ ꯁꯦꯝ ꯁꯥꯔꯛꯀꯦ꯫ ꯀꯔꯤꯁꯨ ꯆꯤꯡꯅꯒꯅꯨ꯫ ꯅꯪꯉꯣꯟꯗ ꯀꯔꯤꯁꯨ ꯁꯣꯛꯍꯜꯂꯣꯏ꯫ Thank you, sir. ꯁꯥꯔ, ꯌꯥꯝ ꯅꯨꯡꯉꯥꯏꯖꯩ, ꯁꯥꯔ꯫ ꯁꯥꯔ, ꯉꯁꯤꯗꯤ ꯌꯥꯝꯅ ꯅꯨꯡꯉꯥꯏꯕ ꯅꯨꯃꯤꯠꯅꯤ, ꯁꯥꯔ꯫ ꯁꯥꯔ, ꯁꯥꯔꯕꯨ ꯑꯩꯈꯣꯏ ꯃꯌꯥꯝ ꯄꯨꯝꯅꯃꯛꯅ, ꯁꯥꯔ, ꯁꯥꯔꯕꯨ ꯁꯦꯂꯨꯠ ꯇꯧꯖꯔꯤ, ꯁꯥꯔ꯫ Thank you. Thank you so much, boys. Thank you, sir. ꯂꯥꯛꯂꯦ, ꯂꯥꯛꯂꯦ, ꯏꯟꯁꯄꯦꯛꯇꯔ ꯏꯟꯁꯄꯦꯛꯇꯔ ꯇꯌꯥꯏ, ꯇꯌꯥꯏ, ꯇꯌꯥꯏ ꯍꯨꯠꯊꯅꯕ꯫ ꯀꯟꯕꯤꯅꯕ꯫ Thank you, sir. Welcome. ꯍꯨꯠꯊꯅꯕ, ꯀꯟꯕꯤꯅꯕ, ꯏꯟꯁꯄꯦꯛꯇꯔ꯫ ꯍꯟꯅ ꯍꯟꯅ ꯊꯥꯒꯠꯆꯔꯤ ꯂꯥꯟꯊꯣꯛꯆꯔꯤꯕ ꯏꯟꯁꯄꯦꯛꯇꯔ ꯇꯌꯥꯏ ꯍꯟꯖꯤꯟꯕ ꯇꯥꯡꯀꯛ ꯇꯥꯕꯤꯔꯤꯕ ꯃꯌꯥꯝꯅ ꯄꯤꯕꯤꯔꯛꯄ ꯐꯤꯗꯕꯦꯛ ꯑꯃꯗꯤ ꯀꯣꯃꯦꯟꯠ ꯇꯦꯟꯇꯛꯅ ꯄꯥꯖꯔꯤ꯫ ꯃꯅꯤꯇꯣꯝꯕꯤ ꯌꯨꯝꯅꯥꯝ ꯊꯥꯒꯠꯆꯔꯤ꯫ ꯏꯃꯥ ꯕꯤꯃꯣꯂꯥ ꯀꯣꯟꯁꯝ ꯀꯣꯔꯧ ꯅꯤꯡꯊꯧꯖꯥ ꯊꯥꯒꯠꯆꯔꯤ ꯊꯧꯔꯝ ꯁꯔꯨꯛ ꯌꯥꯕꯤꯔꯛꯄ꯫ ꯕ꯭ꯔꯖꯦꯁꯣꯔꯤ ꯇꯥꯡꯈꯦꯜ ꯁꯪꯕꯝ ꯊꯥꯒꯠꯆꯔꯤ꯫ ꯑꯌꯤꯡꯕꯤ ꯌꯨꯝꯅꯥꯝ ꯊꯥꯒꯠꯆꯔꯤ ꯊꯧꯔꯝ ꯁꯔꯨꯛ ꯌꯥꯕꯤꯔꯛꯄ꯫ ꯎꯁꯝ ꯁꯨꯁꯤꯂꯥ ꯊꯥꯒꯠꯆꯔꯤ꯫ ꯂꯣꯂꯤ ꯃꯥꯏꯕꯝ, ꯗꯣꯔꯦꯟ ꯃꯣꯏꯔꯥꯡꯊꯦꯝ ꯊꯥꯒꯠꯆꯔꯤ꯫ ꯄ꯭ꯔꯃꯦꯁꯣꯔꯤ ꯋꯥꯍꯦꯡꯕꯝ, ꯁꯔ ꯇꯌꯥꯏ ꯋꯥꯔꯤ ꯌꯥꯝꯅ ꯐꯖꯩꯅ ꯇꯥꯛꯄꯤꯔꯛꯄ ꯊꯥꯒꯠꯆꯔꯤ꯫ ꯄꯥꯕꯨꯡ ꯖꯌꯟꯇ ꯀꯨꯃꯥꯔ, ꯋꯥꯔꯤ ꯑꯁꯤ ꯌꯥꯝꯅ ꯐꯖꯈꯤ꯫ ꯉꯁꯤꯒꯤ ꯏꯟꯁꯄꯦꯛꯇꯔ ꯇꯌꯥꯏ 602ꯒꯤ ꯇꯌꯥꯏꯒꯤ ꯑꯔꯣꯏꯕ ꯊꯧꯗꯥꯡ ꯌꯥꯝꯅ ꯐꯖꯈꯤꯅ ꯇꯥꯛꯄꯤꯔꯛꯄ ꯊꯥꯒꯠꯆꯔꯤ꯫ ꯏꯃꯥ ꯏꯕꯦꯝꯍꯜ ꯊꯥꯒꯠꯆꯔꯤ ꯊꯧꯔꯝ ꯁꯔꯨꯛ ꯌꯥꯕꯤꯔꯛꯄ꯫ ꯀꯃꯂꯥ ꯗꯦꯕꯤ ꯁꯅꯥꯁꯝ ꯊꯥꯒꯠꯆꯔꯤ꯫ ꯋꯥꯏꯈꯣꯝ ꯊꯣꯏꯕꯤ ꯏꯟꯗꯣꯝꯆꯥ ꯊꯥꯒꯠꯆꯔꯤ꯫ ꯅꯣꯡꯃꯥꯏꯊꯦꯝ ꯃꯝꯇꯥ, ꯁꯔ ꯋꯥꯔꯤ ꯌꯥꯝꯅ ꯅꯨꯡꯉꯥꯏꯔꯦꯅ ꯇꯥꯛꯄꯤꯔꯛꯏ꯫ ꯅꯦꯅꯦ ꯔꯨꯅꯤ ꯑꯀꯣꯏꯖꯝ ꯊꯥꯒꯠꯆꯔꯤ꯫ ꯉꯝꯈꯩ ꯂꯩꯇꯅ ꯅꯨꯡꯉꯥꯏꯖꯩꯅ ꯇꯥꯛꯄꯤꯔꯛꯄ꯫ ꯕꯤꯖꯌꯥ ꯍꯋꯥꯏꯕꯝ, ꯋꯥꯔꯤ ꯌꯥꯝꯅ ꯐꯖꯩ ꯇꯥꯛꯄꯤꯔꯛꯏ꯫ ꯄꯗꯃꯥ ꯇꯣꯡꯕ꯭ꯔꯝ ꯊꯥꯒꯠꯆꯔꯤ ꯊꯧꯔꯝ ꯁꯔꯨꯛ ꯌꯥꯕꯤꯔꯛꯄ꯫ ꯉꯁꯤꯒꯤ ꯋꯥꯔꯤꯁꯤꯗꯤ ꯄꯦꯜꯂꯦꯍꯦ, ꯁꯥꯔꯒꯤ ꯃꯒꯨꯟꯁꯤꯗꯤꯅ ꯇꯥꯛꯄꯤꯔꯛꯏ ꯄꯗꯃꯥ ꯇꯣꯡꯕ꯭ꯔꯝꯅ ꯊꯥꯒꯠꯆꯔꯤ꯫ ꯑꯕꯦ ꯋꯥꯍꯦꯡꯕꯝ ꯊꯥꯒꯠꯆꯔꯤ ꯊꯧꯔꯝ ꯁꯔꯨꯛ ꯌꯥꯕꯤꯔꯛꯄ꯫ ꯅꯪꯗꯤ ꯅꯨꯡꯒꯤ ꯃꯨꯔꯇꯤꯅꯤ ꯍꯥꯏꯅ ꯁꯩꯍꯧꯔꯤꯕ ꯏꯁꯩ, ꯏꯁꯩ ꯑꯁꯤꯕꯨ ꯁꯛꯂꯤꯕ ꯖꯦꯝꯁ ꯍꯩꯒ꯭ꯔꯨꯖꯝ ꯈꯨꯗꯣꯜ ꯇꯝꯖꯔꯤ꯫ ꯃꯌꯥꯝ ꯄꯨꯟꯅ ꯑꯃꯨꯛ ꯇꯥꯃꯤꯟꯅꯁꯤ꯫ ꯇꯥꯔꯒꯗꯔꯥ? ꯅꯪꯗꯤ ꯅꯨꯡꯒꯤ ꯃꯨꯔꯇꯤꯅꯤ, ꯅꯨꯡꯒꯤ ꯊꯃꯣꯏ ꯄꯥꯟꯕꯤꯅꯤ꯫ ꯉꯥꯏꯍꯥꯛꯅ ꯊꯃꯣꯏ ꯄꯥꯟꯕꯤ ꯑꯣꯏꯔꯝꯂꯕ, ꯃꯤꯅꯨꯡꯁꯤ ꯈꯪꯕꯤ ꯑꯃ ꯑꯣꯏꯔꯝꯂꯕ꯫ ꯅꯍꯥꯛꯅ ꯊꯃꯣꯏ ꯄꯥꯟꯕꯤ ꯑꯣꯏꯔꯝꯂꯕ, ꯃꯤꯅꯨꯡꯁꯤ ꯈꯪꯕꯤ ꯑꯃ ꯑꯣꯏꯔꯝꯂꯕ, ꯑꯁꯨꯛ ꯋꯥꯖꯔꯝꯂꯣꯏ ꯑꯩꯒꯤ ꯄꯨꯟꯁꯤ, ꯑꯁꯨꯛ ꯋꯥꯖꯔꯝꯂꯣꯏ ꯑꯩꯒꯤ ꯄꯨꯟꯁꯤ꯫ ꯃꯤꯀꯨꯞ ꯑꯃꯠꯇꯁꯨ ꯅꯣꯛꯆꯔꯝꯒꯅꯤ, ꯃꯤꯀꯨꯞ ꯑꯃꯠꯇꯁꯨ ꯅꯣꯛꯆꯔꯝꯒꯅꯤ, ꯅꯨꯡꯁꯤꯕꯩꯗꯃꯛ ꯋꯥꯖꯔꯝꯂꯣꯏ, ꯅꯨꯡꯁꯤꯕꯩꯗꯃꯛ ꯀꯞꯆꯔꯝꯂꯣꯏ꯫ ꯅꯪꯗꯤ ꯅꯨꯡꯒꯤ ꯃꯨꯔꯇꯤꯅꯤ, ꯅꯨꯡꯒꯤ ꯊꯃꯣꯏ ꯄꯥꯟꯕꯤꯅꯤ꯫ ꯑꯗꯨꯛ ꯂꯨꯅ ꯅꯪ ꯑꯩ ꯍꯥꯏꯅꯈꯤꯕ ꯄꯨꯟꯁꯤꯒꯤ ꯂꯨꯔꯕ ꯋꯥꯐꯝꯗꯨꯕꯨ꯫ ꯑꯗꯨꯛ ꯂꯨꯅ ꯅꯪ ꯑꯩ ꯍꯥꯏꯅꯈꯤꯕ ꯄꯨꯟꯁꯤꯒꯤ ꯂꯨꯔꯕ ꯋꯥꯐꯝꯗꯨꯕꯨ ꯀꯔꯤꯒꯤꯅꯣ ꯅꯪꯅ ꯀꯥꯏꯍꯜꯂꯤꯕ? ꯀꯔꯤꯒꯤꯅꯣ ꯅꯪꯅ ꯀꯥꯏꯍꯜꯂꯤꯕ? ꯊꯃꯣꯏ ꯄꯥꯟꯗꯦꯕꯨ ꯇꯥꯛꯂꯝꯂꯤꯕꯔꯥ? ꯊꯃꯣꯏ ꯄꯥꯟꯗꯦꯕꯨ ꯇꯥꯛꯂꯝꯂꯤꯕꯔꯥ? ꯃꯁꯤꯕꯨ ꯅꯨꯡꯁꯤꯕꯒꯤ ꯍꯧꯅꯁꯥꯔꯥ? ꯃꯁꯤꯕꯨ ꯅꯨꯡꯁꯤꯕꯒꯤ ꯍꯧꯅꯁꯥꯔꯥ? ꯅꯪꯗꯤ ꯅꯨꯡꯒꯤ ꯃꯨꯔꯇꯤꯅꯤ, ꯅꯨꯡꯒꯤ ꯊꯃꯣꯏ ꯄꯥꯟꯕꯤꯅꯤ, ꯅꯨꯡꯒꯤ ꯃꯨꯔꯇꯤꯅꯕꯨ ꯅꯨꯡꯁꯤ ꯈꯪꯕ ꯍꯧꯅꯕꯔꯥ? ꯅꯨꯡꯒꯤ ꯊꯃꯣꯏꯗꯕꯨ ꯃꯤꯅꯨꯡꯁꯤꯒꯤ ꯏꯗꯤ ꯌꯥꯎꯔꯝꯒꯗꯔꯥ? ꯅꯪꯗꯤ ꯅꯨꯡꯒꯤ ꯃꯨꯔꯇꯤꯅꯤ, ꯅꯨꯡꯒꯤ ꯊꯃꯣꯏ ꯄꯥꯟꯕꯤꯅꯤ꯫ ꯀꯣꯏꯔꯥꯎꯅꯔꯕꯤ ꯃꯤꯠꯅ ꯊꯥꯖꯕ ꯉꯝꯖꯕꯤ ꯃꯥꯏꯊꯣꯡ꯫ ꯀꯣꯏꯔꯥꯎꯅꯔꯕꯤ ꯃꯤꯠꯅ ꯊꯥꯖꯕ ꯊꯥꯖꯕꯨ ꯉꯝꯖꯕꯤ ꯃꯥꯏꯊꯣꯡ ꯀꯌꯥꯗ ꯅꯤꯡꯊꯤꯖꯔꯤꯕ, ꯀꯌꯥꯗ ꯅꯤꯡꯊꯤꯖꯔꯤꯕ꯫ ꯀꯣꯏꯔꯥꯎꯅꯔꯕꯤ ꯃꯤꯠꯁꯅꯥ, ꯊꯥꯖꯕꯨ ꯉꯝꯖꯕꯤ ꯃꯥꯏꯊꯣꯡ꯫ ꯀꯣꯏꯔꯥꯎꯅꯔꯕꯤ ꯃꯤꯠꯁꯅꯥ, ꯊꯥꯖꯕꯨ ꯉꯝꯖꯕꯤ ꯃꯥꯏꯊꯣꯡ ꯀꯌꯥꯗ ꯅꯤꯡꯊꯤꯖꯔꯤꯕ, ꯀꯌꯥꯗ ꯅꯤꯡꯊꯤꯖꯔꯤꯕ꯫ ꯂꯥꯛꯂꯣꯅꯦ ꯅꯪꯕꯨ ꯑꯩꯒꯤ ꯏꯅꯥꯛꯁꯤꯗ, ꯂꯥꯛꯂꯣꯅꯦ ꯅꯪꯕꯨ ꯑꯩꯒꯤ ꯏꯅꯥꯛꯁꯤꯗ, ꯃꯣꯃꯣꯟ ꯅꯣꯛꯂꯣ꯫ ꯀꯌꯥꯗ ꯅꯤꯡꯊꯤꯖꯔꯤꯕ, ꯀꯌꯥꯗ ꯅꯤꯡꯊꯤꯖꯔꯤꯕ꯫ ꯂꯩꯔꯥꯡ ꯊꯝꯕꯥꯜꯒꯨꯝ ꯅꯤꯡꯊꯤꯖꯕꯤ ꯃꯥꯏꯊꯣꯡ, ꯑꯉꯥꯡꯕ ꯂꯩꯔꯥꯡꯒꯨꯝ ꯇꯉꯥꯡꯂ ꯆꯤꯟꯕꯥꯟ꯫ ꯂꯩꯔꯥꯡ ꯊꯝꯕꯥꯜꯒꯨꯝ ꯅꯤꯡꯊꯤꯖꯕꯤ ꯃꯥꯏꯊꯣꯡ, ꯑꯉꯥꯡꯕ ꯂꯩꯔꯥꯡꯒꯨꯝ ꯇꯉꯥꯡꯂ ꯆꯤꯟꯕꯥꯟ꯫ ꯃꯥꯂꯪꯒꯤ ꯁꯥꯍꯨꯝꯗ ꯅꯪꯒꯤ ꯁꯝꯂꯥꯡꯅ ꯍꯥꯏꯅ ꯍꯨꯝꯅ ꯆꯠꯄꯗꯣ ꯏꯄꯣꯝ ꯅꯥꯏꯅ꯫ ꯃꯥꯂꯪꯒꯤ ꯁꯥꯍꯨꯝꯗ ꯅꯪꯒꯤ ꯁꯝꯂꯥꯡꯅ ꯍꯥꯏꯅ ꯍꯨꯝꯅ ꯆꯠꯄꯗꯣ ꯏꯄꯣꯝ ꯅꯥꯏꯅ꯫ ꯌꯦꯡꯕꯒꯤ ꯄꯦꯟꯗꯦ ꯅꯤꯡꯊꯤꯕꯤ ꯁꯛꯇꯝ, ꯅꯪꯒꯤ ꯅꯇꯧ ꯎꯔꯨꯕ ꯊꯃꯣꯏꯁꯤꯅ꯫ ꯀꯣꯏꯔꯥꯎꯅꯕꯤ ꯃꯤꯠꯁꯅꯥ, ꯊꯥ ꯊꯥꯖꯕꯨ ꯉꯝꯖꯕꯤ ꯃꯥꯏꯊꯣꯡ꯫ ꯀꯣꯏꯔꯥꯎꯅꯕꯤ ꯃꯤꯠꯁꯅꯥ, ꯊꯥꯖꯕꯨ ꯉꯝꯖꯕꯤ ꯃꯥꯏꯊꯣꯡ, ꯀꯌꯥꯗ ꯅꯤꯡꯊꯤꯖꯔꯤꯕ, ꯀꯌꯥꯗ ꯅꯤꯡꯊꯤꯖꯔꯤꯕ꯫ ꯍꯥꯏꯖꯕꯁꯦ ꯌꯥꯕꯤꯔꯗꯤ ꯑꯩꯒꯤ ꯄꯨꯟꯁꯤꯁꯦ ꯀꯠꯊꯣꯛꯆꯒꯦ ꯅꯐꯝꯗ ꯄꯨꯟꯁꯤ ꯆꯨꯞꯄ꯫ ꯍꯥꯏꯖꯕꯁꯦ ꯌꯥꯕꯤꯔꯗꯤ ꯑꯩꯒꯤ ꯄꯨꯟꯁꯤꯁꯦ ꯀꯠꯊꯣꯛꯆꯒꯦ ꯅꯉꯣꯟꯗ ꯄꯨꯟꯁꯤ ꯆꯨꯞꯄ꯫ ꯃꯪꯂꯥꯟꯗꯁꯨ ꯇꯣꯏꯅ ꯇꯣꯏꯅ ꯅꯪꯅ ꯂꯥꯛꯇꯨꯅ ꯋꯥꯔꯤ ꯀꯌꯥ ꯁꯥꯔꯝꯃꯤ ꯏꯅꯥꯛꯇ ꯅꯪꯅ꯫ ꯃꯪꯂꯥꯟꯗꯁꯨ ꯇꯣꯏꯅ ꯇꯣꯏꯅ ꯅꯪꯅ ꯂꯥꯛꯇꯨꯅ ꯋꯥꯔꯤ ꯀꯌꯥ ꯁꯥꯔꯝꯃꯤ ꯏꯅꯥꯛꯇ ꯅꯪꯅ꯫ ꯃꯄꯣꯛ ꯈꯨꯗꯤꯡꯒꯤ ꯂꯦꯞꯆꯔꯒꯦ, ꯅꯪꯁꯨ ꯑꯩꯒꯤꯗꯃꯛꯇ ꯂꯦꯞꯄꯤꯌꯨꯀꯣ꯫ ꯀꯣꯏꯔꯥꯎꯅꯕꯤ ꯃꯤꯠꯁꯅꯥ, ꯊꯥꯖꯕꯨ ꯉꯝꯖꯕꯤ ꯃꯥꯏꯊꯣꯡ꯫ ꯀꯣꯏꯔꯥꯎꯅꯕꯤ ꯃꯤꯠꯁꯅꯥ, ꯊꯥꯖꯕꯨ ꯉꯝꯖꯕꯤ ꯃꯥꯏꯊꯣꯡ, ꯀꯌꯥꯗ ꯅꯤꯡꯊꯤꯖꯔꯤꯕ, ꯀꯌꯥꯗ ꯅꯤꯡꯊꯤꯖꯔꯤꯕ, ꯑꯩꯒꯤꯗ ꯅꯪꯁꯦ ꯑꯣꯏꯖꯒꯦ, ꯑꯩꯒꯤꯗ ꯅꯪꯁꯦ ꯑꯣꯏꯖꯒꯦ꯫ ꯍꯟꯅ ꯍꯟꯅ ꯊꯥꯒꯠꯆꯔꯤ ꯂꯥꯟꯊꯣꯛꯆꯔꯤꯕ ꯏꯟꯁꯄꯦꯛꯇꯔ ꯇꯌꯥꯏ ꯍꯟꯖꯤꯟꯕ ꯇꯥꯡꯀꯛ 602ꯁꯨꯕ ꯇꯥꯕꯤꯔꯤꯕ ꯄꯨꯝꯅꯃꯛꯄꯨ ꯊꯥꯒꯠꯆꯔꯤ꯫ ꯍꯧꯖꯤꯛꯀꯤ ꯑꯣꯏꯅꯗꯤ ꯃꯤꯀꯨꯞ ꯈꯔꯗꯪ ꯃꯌꯥꯝꯗꯒꯤ ꯂꯥꯞꯊꯣꯛꯆꯒꯦ꯫ ꯊꯧꯔꯝ ꯑꯁꯤꯒꯤ ꯃꯈꯥ ꯇꯥꯔꯛꯄꯗ ꯏꯟꯇꯔꯇꯦꯟꯃꯦꯟ ꯄ꯭ꯔꯣꯒ꯭ꯔꯥꯝ 7005 707808 ꯍꯥꯏꯔꯤꯕ ꯅꯝꯕꯔ ꯑꯁꯤꯗ ꯀꯣꯜ ꯇꯧꯕꯤꯔꯛꯇꯨꯅ ꯂꯥꯟꯊꯣꯛꯆꯒꯗꯧꯔꯤꯕ ꯏꯟꯇꯔꯇꯦꯟꯃꯦꯟ ꯄ꯭ꯔꯣꯒ꯭ꯔꯥꯝ ꯊꯧꯔꯝ ꯁꯔꯨꯛ ꯌꯥꯕꯤꯌꯨ꯫ ꯄꯨꯝꯅꯃꯛꯄꯨ ꯈꯨꯔꯨꯝꯖꯔꯤ꯫ ꯁꯣꯔꯥꯠ ꯌꯩꯊꯣꯛꯆꯔꯦ ꯑꯃꯗꯤ ꯅꯧꯅ ꯃꯇꯝ ꯂꯦꯞꯆꯔꯦ꯫ ꯁ꯭ꯔꯤꯃꯇꯤ ꯊꯣꯛꯆꯣꯝ ꯑꯣꯡꯕꯤ ꯒꯝꯚꯤꯅꯤ ꯗꯦꯕꯤꯅ ꯃꯍꯥꯛꯀꯤ ꯅꯨꯡꯁꯤꯖꯔꯕ ꯏꯃꯨꯡ ꯃꯅꯨꯡ, ꯁꯥꯒꯩ ꯅꯥꯇꯩ ꯑꯃꯗꯤ ꯃꯔꯨꯞ ꯃꯄꯥꯡ ꯈ꯭ꯋꯥꯏ ꯄꯨꯝꯅꯃꯛꯄꯨ ꯊꯥꯗꯣꯛꯄꯤꯔꯝꯂꯒ ꯍꯧꯈꯤꯕ ꯇꯥꯡ 1 ꯊꯥ 3 ꯏꯪ 2025 ꯂꯝꯇꯥꯒꯤ ꯅꯤꯅꯤ ꯄꯥꯟꯕ ꯊꯥꯡꯖ ꯅꯨꯃꯤꯠꯇ ꯕ꯭ꯔꯤꯟꯗꯥꯕꯟ ꯄ꯭ꯔꯥꯞꯇꯤ ꯑꯣꯏꯈ꯭ꯔꯦ꯫ ꯍꯧꯈꯤꯕ ꯃꯥꯔꯆꯀꯤ ꯇꯥꯡ 13 ꯏꯪ 2025 ꯂꯝꯇꯥꯒꯤ 14ꯅꯤ ꯄꯥꯟꯕ ꯁꯒꯣꯜꯁꯦꯟ ꯅꯨꯃꯤꯠꯇ ꯁꯣꯔꯗꯥꯗꯤꯟ ꯊꯣꯛꯂꯝꯕ ꯑꯗꯨ ꯁꯥꯒꯩꯒꯤ ꯌꯨꯝ ꯃꯥꯡꯕ ꯑꯃ ꯌꯥꯎꯕꯗꯒꯤ ꯂꯥꯛꯂꯤꯕ ꯃꯥꯔꯆꯀꯤ ꯇꯥꯡ 19 ꯏꯪ 2025 ꯂꯝꯇꯥꯒꯤ 20ꯅꯤ ꯄꯥꯟꯕ ꯌꯨꯝꯁꯀꯩꯁ ꯅꯨꯃꯤꯠꯇ ꯁꯣꯔꯗꯥꯗꯤꯟ ꯄꯥꯡꯊꯣꯛꯆꯔꯒꯅꯤ꯫ ꯅꯨꯃꯤꯠ ꯑꯁꯤꯗ ꯂꯩꯈꯤꯗ꯭ꯔꯕꯒꯤ ꯑꯥꯇꯃꯥ ꯁꯥꯟꯇꯤꯒꯤꯗꯃꯛ